ꯀꯥꯡꯄꯣꯛꯄꯤꯗ 1972ꯗ 193 ꯚꯤꯂꯦꯖ ꯂꯩꯔꯝꯕꯁꯦ 2023ꯗ 713 ꯚꯤꯂꯦꯖ ꯂꯩꯔꯦ꯫ ꯏꯟꯀ꯭ꯔꯤꯁ ꯇꯧꯔꯤꯕ ꯅꯝꯕꯔ ꯑꯣꯐ ꯚꯤꯂꯦꯖꯁꯦ 520꯫ ꯑꯗꯨ ꯑꯣꯏꯇꯥꯔꯒꯗꯤ 269.43% ꯏꯟꯀ꯭ꯔꯤꯁ ꯇꯧꯔꯦ꯫ ꯆꯨꯔꯆꯥꯟꯄꯨꯔꯗ ꯁꯨꯞꯅꯒꯤ 339 ꯁꯦꯗꯨꯜ ꯐꯪꯕ ꯃꯇꯝ ꯂꯩꯔꯝꯕꯗꯣ 2022ꯒꯤ ꯏꯔꯥꯡ ꯍꯧꯔꯛꯄ ꯃꯇꯝ ꯁ꯭ꯋꯥꯏꯗ ꯌꯦꯡꯕ ꯃꯇꯝꯗ 874 ꯚꯤꯂꯦꯖ ꯂꯩꯔꯦ꯫ ꯑꯗꯨ 535 ꯚꯤꯂꯦꯖ ꯍꯦꯜꯂꯦ꯫ ꯑꯗꯨꯗꯤ 157.82 ꯍꯦꯟꯒꯠꯂꯦ ꯍꯥꯏꯔꯦ꯫ ꯁꯦꯅꯥꯄꯇꯤꯗ 129 ꯂꯩꯔꯝꯕꯗꯨꯅ 166 ꯂꯩꯔꯦ, 37 ꯚꯤꯂꯦꯖ ꯍꯦꯟꯒꯠꯂꯦ꯫ ꯎꯈ꯭ꯔꯨꯜꯗ 93 ꯂꯩꯕꯗꯨꯅ 112 ꯂꯩꯔꯦ, 19 ꯚꯤꯂꯦꯖ ꯍꯦꯟꯒꯠꯂꯦ꯫ ꯑꯗꯨꯅ ꯁꯤꯒꯤ ꯆꯨꯔꯆꯥꯟꯄꯨꯔꯒꯤ ꯃꯥꯒꯤ ꯑꯦꯗ ꯇꯧꯔꯛꯏꯕꯁꯦ 27 times as many as village of Ukhrul ꯑꯣꯏꯔꯦ꯫ Then ꯆꯨꯔꯆꯥꯟꯄꯨꯔꯗꯅ 15 times as many as Churachandpur, Senapati ꯑꯣꯏꯔꯦ꯫ ꯁꯤꯒꯤ ꯄꯣꯠ ꯃꯌꯥꯝꯁꯤ ꯂꯥꯛꯏꯁꯤꯗ ꯉꯁꯥꯏ ꯄꯥꯎꯂꯩꯂꯥꯅ ꯄꯤꯔꯤꯕ ꯁ꯭ꯇꯦꯠꯃꯦꯟꯗꯨꯗ ꯑꯩꯅ ꯍꯥꯏꯕꯅ, ꯑꯣꯐꯤꯁꯤꯌꯦꯜꯂꯤ ꯃꯗꯨꯒꯤ ꯄꯣꯠ ꯊꯣꯛꯈꯤꯕ ꯂꯩꯕ꯭ꯔꯥ ꯅꯠꯇ꯭ꯔꯒ ꯂꯩꯇꯕ꯭ꯔꯥ ꯑꯩꯈꯣꯏꯅ ꯍꯪꯉꯤꯕ ꯄꯣꯠꯇꯨꯗ, ꯀꯥꯡꯄꯣꯛꯄꯤꯒ ꯍꯧꯖꯤꯛ ꯍꯦꯟꯒꯠꯂꯛꯏꯕ ꯚꯤꯂꯦꯖ ꯏꯟꯀ꯭ꯔꯤꯁ ꯇꯧꯔꯛꯄ ꯃꯇꯝꯗꯨꯗ 1951ꯒꯤ ꯁꯦꯟꯁꯁ, ꯑꯗꯒꯤ ꯑꯩꯈꯣꯏꯅ Manipur State Hill People Administration Regulation 1947, ꯑꯗꯨꯒ the Manipur Village Authority of Hill Area Act 1956 ꯑꯃꯗꯤ the MLR NLR Act 1960sꯅ ꯃꯥꯒꯤ ꯁꯦꯛꯁꯟ 2Jꯗ ꯄꯤꯔꯤꯕ officially recorded and verified village along with their respective chiefs and ꯈꯨꯂꯥꯛꯄ ꯍꯥꯏꯔꯤꯕ ꯄꯣꯠꯇꯣ, ꯑꯗꯨꯗ ꯁꯦꯛꯁꯟ 2Jꯗ ꯃꯗꯨ MLR LR 1960ꯗ ꯄꯤꯔꯤꯕ ꯃꯗꯨ ꯗꯤꯐꯥꯏꯟ ꯇꯧꯔꯤꯕ ꯍꯤꯜ ꯑꯦꯔꯤꯌꯥꯗ ꯌꯥꯎꯔꯤꯕ ꯄꯣꯠꯁꯦ ꯄꯥꯎꯂꯩꯂꯥ ꯍꯥꯞꯈꯤ ꯚꯥꯞ ꯇꯥꯗꯕ꯭ꯔꯥ ꯍꯥꯏꯕꯅꯦꯕ ꯑꯩꯅ ꯍꯪꯅꯤꯡꯉꯤꯅ꯫ ꯑꯗꯨꯗ ꯍꯥꯎꯏ ꯀꯩꯅꯣ? As a specific region within the hills tract of Manipur, the administrator officially disclose the hill area through a notification of the official gazette ꯍꯥꯏꯅ ꯄꯤꯔꯤꯑꯕ꯫ ꯁꯤꯒꯤ ꯄꯣꯠꯇꯣ ꯒꯦꯖꯦꯠꯇ ꯑꯣꯐꯤꯁꯤꯌꯦꯜ ꯅꯣꯇꯤꯐꯤꯀꯦꯁꯟ, ꯑꯣꯐꯤꯁꯤꯌꯦꯜ ꯒꯦꯖꯦꯠ ꯊꯣꯛꯈꯤꯕ 1100 ꯚꯤꯂꯦꯖꯇꯣ ꯀꯥꯏ ꯂꯩꯒꯦꯅ ꯑꯩ ꯀꯣꯏꯁꯟ ꯍꯪꯅꯤꯡꯉꯦꯕ꯫ ꯑꯗꯣ out of that 1100 village, ꯀꯥꯡꯄꯣꯛꯄꯤꯅ ꯆꯨꯔꯆꯥꯟꯄꯨꯔꯅ ꯑꯅꯤꯗꯨ ꯄꯨꯟꯁꯤꯜꯂꯀꯥꯟꯗ together accounted for 1055 village ꯑꯣꯏꯌꯦꯕ, out of 1111꯫ ꯑꯗꯨꯗꯤ nearly 95% of the total increaseꯁꯦ ꯆꯨꯔꯆꯥꯟꯄꯨꯔ ꯑꯃꯗꯤ ꯀꯥꯡꯄꯣꯛꯄꯤꯅꯦꯕ꯫ ꯑꯗꯨꯗꯤ ꯉꯁꯤꯒꯤ ꯁ꯭ꯇꯦꯠꯃꯦꯟ ꯄꯤꯔꯛꯏꯕ increase of the Kuki village due to genocide by NSCN-IM ꯄꯤꯔꯛ ꯄꯥꯎꯂꯩꯂꯥ ꯍꯥꯎꯀꯤꯞ, then ꯑꯩꯈꯣꯏꯒꯤ ꯗꯤꯄꯨꯇꯤ CM ꯍꯧꯖꯤꯛꯅ KNF, KNO, UPFꯀꯤ ꯂꯤꯗꯔ ꯑꯣꯏꯔꯤꯕ ꯃꯥꯒꯤ ꯅꯨꯄꯥꯅ ꯄꯨꯔꯤꯕ ꯗꯤꯄꯨꯇꯤ CMꯒꯤ ꯖꯒꯥ ꯀꯥꯡꯄꯣꯛꯄꯤꯒꯤ ꯑꯅꯤꯁꯦ, ꯁꯤꯅ 95% of the total increase village out of this 1111ꯗ 1055 ꯍꯦꯟꯒꯠꯂꯛꯑꯒꯗꯤ, they should give proper clarification ꯑꯣꯔ ꯑꯩꯈꯣꯏꯅ ꯍꯪꯖꯔꯤꯕ ꯀꯣꯏꯁꯟꯁꯦ ꯑꯟꯁꯥꯔ ꯃꯣꯏꯅ ꯄꯤꯐꯝ ꯊꯣꯛꯇ꯭ꯔꯕ ꯃꯣꯏ ꯁꯤ ꯍꯪꯕ ꯍꯥꯏꯅ ꯍꯥꯏꯅꯤꯡꯉꯦꯕ꯫ ꯑꯗꯨꯗꯤ ꯑꯩꯈꯣꯏꯅ ꯍꯧꯖꯤꯛ ꯑꯦꯛꯖꯥꯃꯤꯟ ꯇꯧ ꯇꯥꯔꯒꯗꯤ ꯃꯣꯏꯒꯤ ꯄꯣꯠꯇꯨꯗ ꯃꯈꯣꯏ ꯂꯣ ꯃꯦꯀꯔ ꯉꯥꯛꯇꯅꯤ, ꯂꯦꯖꯤꯁꯂꯦꯇꯤꯞ ꯄꯥꯋꯔ ꯄꯥꯏꯕ ꯉꯥꯛꯇꯅꯤ ꯃꯅꯤꯄꯨꯔ ꯁ꯭ꯇꯦꯠ ꯑꯦꯁꯦꯝꯕ꯭ꯂꯤꯒꯤ ꯃꯅꯨꯡꯗ꯫ ꯑꯗꯨ ꯑꯣꯏꯇꯥꯔꯒꯗꯤ ꯑꯩꯈꯣꯏꯅ ꯍꯧꯖꯤꯛ ꯗꯔꯀꯥꯔ ꯂꯩꯔꯤꯕ what need to examination is ꯍꯥꯏꯗꯤ ꯀꯔꯤꯅꯣ ꯍꯥꯏ ꯀꯥꯟꯗ ꯚꯤꯂꯦꯖ ꯔꯤꯀꯛꯅꯤꯁꯟ ꯔꯦꯀꯣꯔꯠ ꯉꯁꯤ ꯃꯣꯏꯅ ꯄꯨꯊꯣꯛꯀꯗꯕꯅꯤ, census data, land and revenue record, ꯑꯗꯒꯤ ꯑꯩꯈꯣꯏꯅ historical map, satellite imagery map ꯑꯩꯈꯣꯏꯅ ꯂꯧꯕ ꯌꯥꯏ꯫ ꯑꯗꯨꯒ ꯑꯩꯈꯣꯏꯒꯤ ꯃꯥꯏꯒ꯭ꯔꯦꯁꯟ ꯁ꯭ꯇꯗꯤꯁꯁꯦ ꯃꯈꯣꯏꯗ ꯍꯥꯟꯅ ꯇꯧꯕꯤꯌꯣꯅ ꯍꯥꯏꯅꯤꯡꯉꯦꯕ ꯑꯩꯗꯤ꯫ ꯃꯁꯤ ꯇꯧꯗ꯭ꯔꯒꯗꯤ ꯑꯩꯈꯣꯏꯅ ꯉꯁꯥꯏꯒꯤ ꯑꯦꯕꯅꯣꯔꯃꯦꯂꯤꯇꯤ ꯑꯩꯈꯣꯏꯅ ꯉꯁꯤ ꯈꯪꯅꯔꯤꯕꯁꯦ ꯃꯁꯤ ꯑꯣꯄꯤꯅꯤꯌꯟ ꯅꯠꯇꯦꯕ, ꯑꯩꯒꯤ ꯅꯠꯇꯦ, ꯑꯣꯖꯥ ꯄ꯭ꯔꯦꯃꯥꯅꯟꯗ ꯑꯦꯡꯀꯔꯒꯤ ꯅꯠꯇꯦ, ꯑꯗꯨꯒ ꯃꯦꯗꯥꯝꯒꯤ ꯅꯠꯇꯦꯕꯀꯣ꯫ ꯃꯁꯤꯗꯤ ꯚꯤꯖꯤꯕꯜ ꯏꯟ ꯗꯥꯇꯥ, ꯍꯧꯖꯤꯛ ꯎꯔꯕꯅꯤ, ꯑꯩꯈꯣꯏ ꯗꯥꯇꯥ ꯑꯣꯏꯅ ꯄꯨꯊꯣꯔꯛꯑꯕꯅꯦꯕ꯫ 5 ꯗꯦꯀꯦꯠꯀꯤ, ꯑꯗꯨꯅ ꯃꯗꯨꯒꯤ ꯄꯣꯠꯇꯨꯗ ꯌꯥꯝꯅ ꯁꯦꯔꯤꯌꯁ ꯑꯣꯏꯕ ꯀꯩꯅꯣ, ꯉꯁꯥꯏꯒꯤ ꯏꯁꯨ ꯑꯃ ꯁꯤ ꯄꯤꯔꯦ ꯍꯥꯏꯕ ꯂꯩꯔꯤꯁꯦ, ꯁꯤꯒꯤ ꯃꯌꯥꯝ ꯊꯩꯗꯣꯔꯛꯅꯕ, ꯑꯗꯨꯒ ꯉꯁꯤꯒꯤ no NRC, no census, no delimitation before NRC and census ꯇꯧꯔꯛꯄ ꯄꯣꯠꯁꯤꯗ ꯉꯁꯥꯏ ꯃꯈꯣꯏꯅ ꯉꯁꯥꯏ ꯍꯨꯔꯥꯟꯗꯦꯅ ꯇꯧꯔꯛꯄ ꯂꯥꯛꯆꯒꯦ꯫ ꯑꯣꯖꯥ, ꯉꯁꯤꯒꯤ ꯊꯝꯖꯔꯤꯕ ꯇꯣꯄꯤꯛꯁꯤꯒ ꯃꯔꯤ ꯂꯩꯅꯅ ꯑꯩꯈꯣꯏꯒꯤ ꯃꯔꯨꯑꯣꯏꯅ ꯑꯩꯈꯣꯏꯒꯤ ꯉꯁꯥꯏ ꯑꯣꯖꯥꯅꯁꯨ, ꯑꯣꯖꯥ ꯄ꯭ꯔꯦꯃꯥꯅꯟꯗꯅꯁꯨ ꯐꯖꯅ ꯃꯁꯤꯒꯤ ꯀ꯭ꯂꯦꯔꯤꯐꯤꯀꯦꯁꯟ ꯄꯤꯕꯤꯕ, ꯋꯥꯍꯟꯊꯣꯛ ꯄꯤꯕꯤꯕ ꯇꯧꯈ꯭ꯔꯦ꯫ ꯁꯤ ꯃꯈꯥ ꯇꯥꯕꯗ ꯑꯩꯈꯣꯏꯒꯤ ꯄꯣꯄꯨꯂꯔꯅ ꯐꯣꯡꯗꯣꯛꯈꯤꯕ ꯋꯥꯐꯝꯁꯤꯡꯁꯤꯗ ꯌꯥꯎꯔꯤꯁꯤ ꯃꯔꯨꯑꯣꯏꯅ ꯑꯩꯈꯣꯏꯒꯤ ꯀꯨꯀꯤꯒꯤ MLA ꯃꯁꯤꯡ ꯍꯦꯟꯒꯠꯂꯛꯄꯁꯤ ꯏꯂꯤꯒꯦꯜ ꯏꯃꯤꯒ꯭ꯔꯦꯁꯟꯅ ꯃꯔꯝ ꯑꯣꯏꯔꯒ ꯍꯦꯟꯒꯠꯂꯛꯄ ꯅꯠꯇꯦ, ꯃꯤꯌꯥꯝꯅ ꯃꯁꯤ ꯇꯝꯄꯥꯛꯀꯤ ꯄꯋꯥꯔ ꯄꯥꯝꯕ ꯀꯥꯡꯕꯨꯅ ꯑꯩꯈꯣꯏꯒꯤ ꯃꯤꯌꯥꯝꯗ ꯂꯥꯟꯅ ꯑꯩꯈꯣꯏꯒꯤ ꯅꯦꯔꯦꯇꯤꯞꯁ ꯑꯃ ꯁꯥꯒꯠꯂꯒ ꯃꯁꯤ ꯍꯥꯏꯕꯅꯤ, ꯃꯁꯤ ꯏꯂꯤꯒꯦꯜ ꯏꯃꯤꯒ꯭ꯔꯦꯁꯟ ꯑꯣꯏꯍꯟꯕ ꯅꯠꯇꯦ, ꯃꯁꯤ ꯃꯃꯥꯡꯉꯩꯒꯤ ꯑꯩꯈꯣꯏꯒꯤ ꯁꯦꯟꯁꯁꯀꯤ ꯀꯩꯅꯣ ꯃꯌꯥꯝ ꯔꯤꯄ꯭ꯔꯖꯦꯟ ꯇꯧꯕꯒꯤ ꯆꯥꯡ ꯋꯥꯠꯂꯝꯕ ꯑꯗꯨ ꯍꯧꯖꯤꯛꯅ ꯐꯖꯅ ꯃꯑꯣꯡ ꯇꯥꯅ ꯇꯧꯔꯛꯄꯗꯒꯤ ꯇꯧꯔꯛꯈꯤꯕꯅꯤ ꯍꯥꯏꯕꯅꯆꯤꯡꯕ ꯋꯥꯐꯝꯁꯤꯡ ꯃꯌꯥꯝ ꯑꯃ ꯐꯣꯡꯗꯣꯛꯂꯤ꯫ ꯑꯗꯨꯒ ꯀꯨꯀꯤꯁꯤꯡꯒꯤ ꯆꯠꯅꯕꯤꯗ ꯑꯩꯈꯣꯏꯒꯤ ꯆꯤꯞꯀꯤ ꯃꯆꯥꯁꯤꯡꯗ ꯑꯅꯧꯕ ꯚꯤꯂꯦꯖ ꯁꯦꯝꯕ ꯌꯥꯕꯒꯤ ꯆꯠꯅꯕꯤ ꯂꯩꯕꯅ ꯃꯔꯝ ꯑꯣꯏꯔꯀꯥꯟꯗ ꯑꯅꯧꯕ ꯚꯤꯂꯦꯖꯁꯤꯡ ꯍꯦꯟꯒꯠꯂꯛꯄꯁꯤꯁꯨ ꯑꯃꯅꯤ ꯍꯥꯏꯕꯅꯤ꯫ ꯀꯃꯥꯏꯅ ꯌꯦꯡꯕ ꯌꯥꯏ, ꯑꯣꯖꯥ? ꯇꯁꯦꯡꯅ ꯑꯩꯒꯤꯗꯤ ꯄꯥꯎꯅꯩꯂꯥꯟ ꯍꯥꯎꯀꯤꯞꯀꯤꯀꯣ, ꯍꯣꯏ, ꯌꯦꯁ, ꯃꯥ ꯏꯂꯦꯛꯇꯦꯗ MLA ꯑꯃ ꯑꯣꯏꯀꯣ, but I think he is the head of the habitual liars group ꯍꯥꯏꯇꯥꯔꯦꯀꯣ꯫ ꯑꯩꯗꯤ ꯍꯦꯕꯤꯆꯨꯋꯦꯜ ꯂꯥꯏꯌꯔꯁ ꯍꯥꯏꯅ ꯇꯔꯝ ꯇꯧꯋꯦ꯫ ꯑꯩ ꯌꯥꯝ ꯀꯨꯏꯅ ꯁꯤꯖꯤꯟꯅꯔꯗꯕꯅꯤ ꯑꯗꯨꯕꯨ, ꯕꯠ ꯑꯦꯁ ꯄꯥꯔ ꯍꯤꯁ ꯀꯩꯅꯣ ꯍꯥꯏꯇꯥꯔꯦ, ꯐꯦꯁꯕꯨꯛ ꯄꯦꯖꯇꯒꯤ ꯂꯧꯊꯣꯛ ꯉꯁꯤ ꯈꯟꯅꯔꯤꯕ "Increase of the Kuki villages are due to genocide by NSCN-IM" ꯍꯥꯏꯅ ꯄꯥꯎꯅꯩꯂꯥꯟ ꯍꯥꯎꯀꯤꯞꯅ ꯍꯥꯏꯔꯝꯅꯤꯅꯀꯣ꯫ I want to term him also as the habitual liars head, this Mr. Paoneilan Haokip ꯀꯣ, ꯃꯥꯒꯤ ꯆꯨꯔꯆꯥꯟꯄꯨꯔꯒꯤ ꯑꯦꯔꯤꯌꯥ, because ꯆꯨꯝꯃꯦ, ꯗꯤꯁꯄ꯭ꯂꯦꯁꯃꯦꯟ ꯍꯥꯏꯁꯦ ꯔꯥꯏꯑꯣꯠ ꯑꯃ, ꯀꯟꯐ꯭ꯂꯤꯛ ꯑꯃ, ꯀ꯭ꯔꯥꯏꯁꯤꯁ ꯑꯃ ꯊꯣꯛꯄ ꯀꯥꯟꯗ ꯗꯤꯁꯄ꯭ꯂꯦꯁꯃꯦꯟ ꯂꯩꯒꯅꯤ ꯁꯣꯏꯗꯅꯃꯛꯀꯤꯀꯣ꯫ ꯂꯩꯕ ꯃꯇꯝꯗ ꯑꯩꯈꯣꯏ IDPs ꯃꯌꯥꯝ ꯂꯩꯔꯤꯁꯦꯀꯣ꯫ ꯁꯤꯁꯤꯅ ꯑꯩꯈꯣꯏꯒꯤ ꯏꯊꯅꯤꯛ ꯀꯟꯐ꯭ꯂꯤꯛ ꯃꯅꯨꯡꯗ ꯗꯤꯁꯄ꯭ꯂꯦꯁꯃꯦꯟ ꯃꯌꯥꯝ ꯊꯣꯛꯍꯜꯂꯦ ꯍꯥꯏꯕꯁꯤꯗꯤ ꯃꯗꯨꯗꯤ ꯔꯤꯌꯦꯜꯅꯦ, ꯃꯗꯨ ꯀꯛꯄ ꯌꯥꯔꯣꯏꯗꯧꯕ ꯑꯦꯅꯤ ꯃꯥꯂꯦꯝꯒꯤ ꯃꯐꯝ ꯈꯨꯗꯤꯡꯃꯛꯇ ꯂꯩꯕ ꯋꯥꯐꯝ ꯑꯃꯅꯤ꯫ ꯑꯗꯨꯕꯨ ꯃꯄꯥ ꯃꯄꯨ ꯃꯁꯛ ꯈꯪꯗꯕ, ꯍꯧꯔꯛꯐꯝ ꯈꯪꯗꯕ, ꯒ꯭ꯌꯥꯟ ꯃꯦꯟ ꯇꯥꯗꯕ, ꯂꯝꯗꯝꯁꯤꯒꯤ ꯃꯤꯑꯣꯏ ꯅꯠꯇꯕ, ꯉꯁꯤꯅ ꯂꯝꯗꯝꯁꯤꯒꯤ ꯃꯤ ꯁꯥꯔꯒ ꯍꯨꯔꯥꯟꯕ ꯏꯂꯤꯒꯦꯜ ꯏꯃꯤꯒ꯭ꯔꯦꯟ ꯑꯃꯅ ꯉꯁꯤꯗꯤ ꯃꯤꯌꯥꯝꯒꯤ ꯃꯤꯍꯨꯠꯅꯤ, ꯃꯈꯣꯏꯒꯤ ꯑꯗꯨꯒꯨꯝꯕ ꯀꯨꯀꯤ ꯍꯥꯏꯕ ꯃꯥꯏꯈꯨꯝ ꯎꯞꯄ ꯀꯥꯟꯗ ꯑꯝꯕ꯭ꯔꯦꯂꯥ ꯇꯨꯞꯄꯒ ꯂꯩꯕ ꯃꯤꯑꯣꯏ ꯑꯃꯈꯛꯅ ꯇꯁꯦꯡꯅ ꯑꯩꯈꯣꯏꯅ NSCN-IMꯒꯤ ꯖꯦꯅꯣꯁꯥꯏꯠ ꯑꯗꯨ ꯑꯗꯥ ꯑꯩꯈꯣꯏ ꯀꯔꯤꯝꯇ ꯈꯪꯗꯦ, because NSCN-IM is an armed group of the Naga peoples ꯍꯥꯏꯇꯥꯔꯦ, ꯅꯥꯒꯥꯒꯤ ꯑꯝꯕ꯭ꯔꯦꯂꯥ ꯇꯨꯞꯄꯤꯕ ꯀꯥꯡꯕꯨꯒꯤꯀꯣ꯫ ꯑꯣꯏꯖꯁꯅꯣꯕ, ꯃꯥꯒꯤ ꯄꯥꯟꯗꯝ ꯇꯣꯉꯥꯟ ꯇꯣꯉꯥꯟꯕ ꯂꯩꯅꯔꯝꯒꯅꯤ ꯂꯥꯜꯍꯧ ꯂꯨꯞꯁꯤꯡꯒꯤꯀꯣ꯫ ꯑꯗꯨꯕꯨ ꯑꯩꯈꯣꯏꯒꯤ ꯃꯅꯤꯄꯨꯔꯗ ꯑꯩꯈꯣꯏꯒꯤ ꯂꯥꯜꯍꯧꯕ ꯂꯨꯞ ꯑꯔꯤ ꯑꯔꯤꯕꯁꯤꯡ ꯂꯩꯕ ꯃꯇꯝꯗ ꯃꯅꯤꯄꯨꯔꯗ ꯁꯥꯐꯣꯡꯈꯤꯕꯗꯨꯗꯤ 1964ꯗ UNLFꯅ ꯑꯍꯥꯟꯕ ꯁꯥꯐꯣꯡꯕꯅꯤ ꯈꯜꯂꯦ꯫ Then after that 1965, 67, sorry, ꯁ꯭ꯋꯥꯏꯗ PLAꯒꯨꯝꯕ ꯄ꯭ꯔꯤꯄꯥꯛ ꯃꯁꯤ ꯐꯣꯔꯝ ꯇꯧꯈꯤꯕꯅꯦꯅ ꯈꯜꯂꯤ꯫ ꯑꯥꯐꯇꯔ ꯋꯥꯔꯗꯁ ꯃꯊꯪ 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 ꯃꯌꯥꯝ ꯂꯥꯛꯈ꯭ꯔꯦ, ꯍꯧꯖꯤꯛ ꯃꯌꯥꯝ ꯑꯃ ꯂꯩꯌꯦꯕꯀꯣ꯫ ꯁꯤꯒꯤꯁꯤꯅ ꯇꯥꯜꯂꯤꯕ ꯄꯣꯠꯁꯤꯗꯤ ꯄ꯭ꯔꯤ ꯃꯔꯖꯔ ꯁ꯭ꯇꯦꯇꯁꯇꯨ ꯐꯪꯅꯕ ꯁꯣꯚꯔꯤꯟ ꯁ꯭ꯇꯦꯠ ꯑꯃ, ꯄ꯭ꯔꯤꯟꯁꯂꯤ ꯁ꯭ꯇꯦꯠ ꯑꯃ ꯑꯣꯏꯅ ꯁꯥꯎꯠ ꯏꯁ ꯑꯦꯁꯤꯌꯥ ꯃꯅꯨꯡꯗ ꯀꯟꯇ꯭ꯔꯤ ꯑꯃ ꯑꯣꯏꯅ, ꯄ꯭ꯔꯤꯟꯁꯂꯤ ꯁ꯭ꯇꯦꯠ ꯑꯃ ꯑꯣꯏꯅ ꯃꯅꯤꯡ ꯃꯈꯥ ꯇꯝꯅ ꯍꯥꯏ ꯍꯨꯝꯅ ꯄꯥꯜꯂꯝꯕ ꯄꯣꯠꯇꯨ ꯄꯥꯟꯅꯕ ꯍꯣꯠꯅꯕꯗ ꯇꯁꯦꯡꯅ ꯃꯅꯤꯄꯨꯔꯒꯤ ꯏꯟꯇꯤꯒ꯭ꯔꯤꯇꯤ ꯑꯗꯨꯒ ꯃꯅꯤꯄꯨꯔꯒꯤ ꯁꯣꯚꯔꯤꯅꯤꯇꯤ, ꯃꯅꯤꯄꯨꯔꯁꯤ ꯑꯩꯈꯣꯏ ꯅꯤꯡꯈꯥ ꯇꯝꯅ ꯑꯃꯨꯛ ꯍꯤꯡꯖꯕ ꯄꯥꯝꯃꯦꯅ ꯂꯥꯜꯍꯧꯕꯅꯤ ꯑꯄꯨꯟꯕ ꯃꯅꯤꯄꯨꯔꯒꯤ ꯑꯣꯏꯅ ꯍꯥꯏꯅ ꯑꯩꯒꯤ ꯋꯥꯈꯜꯗ ꯎꯏ꯫ ꯑꯗꯨꯒ ꯋꯦꯔꯦꯁ ꯁꯣꯝ ꯅꯥꯀꯟꯗ ꯀꯨꯀꯤꯒꯤ ꯉꯁꯤ ꯃꯥꯏꯈꯨꯝ ꯎꯞꯄꯒ ꯂꯥꯜꯍꯧꯔꯒ ꯅꯠꯇ꯭ꯔꯒ ꯃꯥꯏꯈꯨꯝ ꯎꯞꯄ ꯃꯌꯥꯝꯗꯨꯅ ꯊꯥꯗꯣꯔꯒ ꯉꯁꯤꯗꯤ ꯃꯤꯌꯥꯝꯒꯤ ꯃꯤꯍꯨꯠꯅꯤꯅ ꯂꯦꯖꯤꯁꯂꯦꯇꯤꯞ ꯄꯋꯥꯔ ꯄꯥꯏꯔꯀꯥꯟꯗ ꯂꯣ ꯃꯦꯀꯔ ꯑꯃꯅꯦꯅ ꯆꯣꯡꯊꯣꯔꯛꯏꯕ ꯄꯥꯎꯃꯤ ꯍꯥꯎꯀꯤꯞꯀꯨꯝꯕꯅ ꯄꯤꯔꯛꯏꯕ ꯁ꯭ꯇꯦꯠꯃꯦꯟꯁꯤꯗꯤ ꯃꯈꯣꯏ ꯉꯁꯥꯏꯒꯤ ꯏꯟꯗꯤꯌꯥꯒꯤ ꯑꯗꯨꯒꯨꯝꯕ ꯆꯠꯅꯔꯤꯕ ꯀꯣꯟꯁꯇꯤꯇ꯭ꯌꯨꯁꯟꯒꯤ ꯃꯔꯨꯝꯗ ꯂꯩꯔꯤꯕ ꯆꯠꯅ ꯀꯥꯡꯂꯣꯟ ꯃꯌꯥꯝꯁꯤꯡꯁꯦ, ꯋꯦꯗꯔ ꯑꯩꯈꯣꯏ ꯍꯧꯖꯤꯛ ꯅꯣ NRC, ꯅꯣ ꯁꯦꯟꯁꯁ ꯍꯥꯏꯅ ꯇꯧꯔꯤꯀꯣ, then no NRC, no census, ꯑꯗꯨꯗꯤ no delimitation before NRC or ꯀꯩꯅꯣ ꯉꯁꯥꯏ ꯔꯤꯁꯇꯣꯔꯤꯡ ꯑꯣꯐ ꯉꯁꯥꯏꯒꯤ NRCꯗꯣ ꯑꯞꯗꯦꯠ ꯇꯧꯗ꯭ꯔꯤꯉꯩꯗ ꯅꯠꯇ꯭ꯔꯒ ꯁꯦꯟꯁꯁ ꯇꯧꯗ꯭ꯔꯤꯉꯩꯗ ꯉꯁꯤ ꯗꯤꯂꯤꯃꯤꯇꯦꯁꯟ ꯇꯧꯕ ꯌꯥꯔꯣꯏꯅ ꯃꯌꯥꯝ ꯁꯦꯛꯁꯟ ꯁꯦꯛꯁꯟ ꯈꯨꯗꯤꯡꯃꯛꯀꯤ ꯉꯁꯤ ꯂꯥꯎꯕ ꯃꯇꯝꯗ ꯉꯁꯤ 1951 ꯁꯦꯟꯁꯁꯁꯨ ꯌꯥꯔꯣꯏ ꯍꯥꯏꯕ꯫ Then ꯑꯃꯨꯛꯁꯨ NSCN-IMꯒꯤ ꯖꯦꯅꯣꯁꯥꯏꯠꯇꯒꯤ ꯉꯁꯤꯒꯨꯝꯕ ꯚꯤꯂꯦꯖꯦꯁ ꯃꯌꯥꯝꯁꯦ ꯑꯟꯅꯦꯆꯔꯦꯜ ꯑꯣꯏꯕ ꯒ꯭ꯔꯣꯠ 1111 since Indian ꯌꯨꯅꯤꯌꯟꯗ ꯍꯦꯛ ꯃꯔꯖ ꯇꯧꯈꯤꯕ after getting statehood since from 1972 to 2003 ꯁꯤꯐꯥꯎꯒꯤ ꯃꯅꯨꯡꯒꯤ 5 ꯗꯦꯀꯦꯠꯁꯤꯒꯤꯗ ꯑꯦꯅꯥꯂꯥꯏꯁ ꯇꯧꯔꯒ ꯅꯩꯅꯔꯛꯄ ꯃꯇꯝꯗ ꯐꯪꯕꯁꯦ 1111 ꯚꯤꯂꯦꯖꯅꯦꯕ꯫ ꯀꯨꯀꯤ ꯚꯤꯂꯦꯖ꯫ ꯑꯗꯨ ꯑꯣꯏꯕ ꯇꯥꯔꯒꯗꯤ ꯑꯩꯈꯣꯏꯅ ꯗꯤꯁꯄ꯭ꯂꯦꯁꯃꯦꯟ ꯃꯌꯥꯝ ꯂꯩꯕꯗꯣ, ꯑꯗꯨꯒꯤꯗꯨꯗ ꯏꯟꯀ꯭ꯔꯤꯁ ꯇꯧꯏ ꯃꯌꯥꯝ ꯑꯃ꯫ ꯑꯗꯨꯒꯤ ꯃꯁꯤꯒꯤ ꯗꯤꯁꯄ꯭ꯂꯦꯁꯃꯦꯟ ꯃꯌꯥꯝꯁꯦ ꯀꯃꯥꯏꯅ ꯊꯣꯛꯈꯤꯒꯦ? ꯇꯁꯦꯡꯅ ꯒꯣꯔꯃꯦꯟꯒꯤ ꯑꯣꯏꯕꯒ ꯆꯞ ꯆꯥꯕ ꯒꯦꯖꯦꯠ ꯅꯣꯇꯤꯐꯤꯀꯦꯁꯟ, ꯑꯣꯐꯤꯁꯤꯌꯦꯜ ꯑꯣꯏꯕ ꯅꯣꯇꯤꯁ ꯃꯌꯥꯝ ꯊꯣꯛꯈꯤꯕ꯭ꯔꯥ, ꯀꯔꯝ ꯀꯥꯟꯗ ꯊꯣꯛꯈꯤꯒꯦ ꯍꯥꯏꯕꯁꯦ ꯑꯆꯧꯕ ꯀꯣꯏꯁꯟ ꯑꯃ ꯑꯣꯏꯌꯦꯕ꯫ ꯄꯥꯎꯅꯣꯏꯂꯥꯜ himself should know it better than us because he is holding the legislative power as a lawmaker. ꯑꯗꯨꯒ ꯑꯩꯈꯣꯏꯒꯤ ꯑꯦꯁꯦꯝꯕ꯭ꯂꯤꯗ ꯂꯥꯛꯑꯒ ꯐꯝꯕ ꯉꯝꯈꯤꯗꯕ ꯇꯥꯔꯒꯁꯨ, ꯃꯍꯥꯛꯇꯤ ꯑꯦꯁꯦꯝꯕ꯭ꯂꯤꯗꯨꯒꯤ ꯃꯥꯒꯤ ꯃꯌꯥꯝ ꯄꯤꯔꯤꯕ ꯃꯥꯒꯤ ꯄꯥꯋꯔꯁ, ꯃꯥꯒꯤ ꯗ꯭ꯌꯨꯇꯤꯁ, ꯐꯪꯁꯟ, ꯃꯥꯒꯤ ꯔꯣꯜ, ꯔꯦꯁꯄꯣꯟꯁꯤꯕꯤꯂꯤꯇꯤꯁ ꯃꯌꯥꯝꯗꯨꯗ ꯇꯁꯦꯡꯅ ꯍꯥꯏꯔ, first and foremost duty of an elected ꯁꯤ ꯀꯔꯤꯅꯣ? To protect the dignity of the house, that means to protect life and property of common people ꯍꯥꯏꯕ ꯄꯣꯠꯇꯨꯒꯤ ꯃꯅꯨꯡꯗ ꯃꯣꯏꯗꯤ ꯊꯧꯗꯥꯡ ꯂꯧꯔꯒ ꯃꯅꯤꯄꯨꯔ ꯑꯄꯨꯟꯕꯒꯤ ꯁꯛꯇꯝ ꯀꯥꯏꯕ ꯌꯥꯔꯣꯏꯅ ꯉꯁꯤ ꯂꯥꯜꯍꯧꯕ ꯃꯌꯥꯝꯅ ꯄ꯭ꯔꯤ ꯃꯔꯖꯔ ꯁ꯭ꯇꯦꯇꯁ ꯇꯥꯜꯂꯤꯕ ꯑꯗꯨꯃꯥꯏꯅ ꯃꯈꯣꯏꯗꯤ ꯃꯅꯤꯄꯨꯔꯒꯤ ꯏꯟꯇꯤꯒ꯭ꯔꯤꯇꯤ, ꯃꯅꯤꯄꯨꯔꯒꯤ ꯁꯣꯚꯔꯦꯅꯤꯇꯤ, ꯃꯅꯤꯄꯨꯔꯒꯤ ꯂꯩꯖꯔꯝꯕ ꯀꯜꯆꯔ, ꯃꯅꯤꯄꯨꯔꯒꯤ ꯇ꯭ꯔꯦꯗꯤꯁꯟ ꯃꯌꯥꯝꯁꯤꯡꯁꯦ ꯊꯨꯒꯥꯏꯕ ꯌꯥꯔꯣꯏꯅ ꯂꯦꯞꯀꯗꯧꯕ ꯃꯈꯣꯏꯅ ꯀꯝꯃꯨꯅꯤꯇꯤ ꯄꯣꯂꯤꯇꯤꯛꯁ ꯇꯧꯔꯀꯥꯟꯗ, ꯀꯨꯀꯤꯒꯤ ꯃꯥꯏꯈꯨꯝ ꯎꯞꯁꯜꯂꯀꯥꯟꯗ ꯃꯤꯌꯥꯝꯁꯦ ꯃꯤꯁꯂꯤꯗ ꯇꯧꯅꯕ ꯍꯣꯠꯅꯕ ꯀꯥꯡꯕꯨꯒꯤ ꯈ꯭ꯋꯥꯏꯗꯒꯤ ꯃꯀꯣꯛ ꯆꯦꯡꯕ ꯍꯦꯕꯤꯆꯨꯋꯦꯜ ꯂꯥꯏꯌꯔꯁꯀꯤ ꯍꯦꯠꯅꯦ ꯍꯥꯏꯁꯦ ꯁ꯭ꯋꯥꯏꯗꯅꯦꯕ ꯑꯩꯅ꯫ ꯗꯦꯠ ꯃꯤꯟꯁ ꯀꯩꯅꯣ ꯍꯥꯏꯀꯥꯟꯗ ꯃꯈꯣꯏꯒꯤ ꯇꯣꯉꯥꯟ ꯇꯣꯉꯥꯟ ꯑꯃ ꯂꯩ꯫ ꯑꯩꯈꯣꯏꯅ ꯃꯐꯝ ꯑꯃꯗꯒꯤ ꯃꯐꯝ ꯑꯃ ꯄꯤꯄꯜꯁꯤ ꯁꯦꯇꯜ ꯇꯧꯔꯦ, ꯍꯣꯡꯉꯦ ꯍꯥꯏꯕ ꯇꯥꯔꯒꯗꯤ, ꯑꯣꯇꯣꯃꯦꯇꯤꯀꯦꯂꯤ ꯃꯗꯨꯏꯗꯨꯅ ꯑꯅꯧꯕ ꯂꯤꯒꯦꯜꯂꯤ ꯔꯦꯀꯒꯅꯥꯏꯖ ꯇꯧꯕ ꯚꯤꯂꯦꯖ ꯀ꯭ꯔꯤꯌꯦꯠ ꯇꯧꯕ ꯌꯥꯕ꯭ꯔꯥ ꯍꯥꯏꯕꯁꯦ ꯑꯆꯧꯕ ꯀꯣꯏꯁꯟ ꯑꯃ ꯄꯥꯎꯅꯣꯏ ꯃꯁꯥꯅ ꯈꯪꯒꯗꯧꯅꯦꯕ꯫ ꯑꯗꯨꯒꯨꯝꯕ ꯃꯥꯅ ꯀ꯭ꯔꯤꯌꯦꯠ ꯇꯧꯈ꯭ꯔꯤꯕ ꯚꯤꯂꯦꯖ ꯃꯌꯥꯝꯁꯤꯡꯁꯦ ꯃꯈꯣꯏ ꯚꯣꯠ ꯀꯃꯥꯏꯅ ꯀꯥꯔꯛꯏ, ꯀꯗꯥꯏꯗꯒꯤ ꯆꯦꯟꯁꯤꯜꯂꯛꯏ? ꯃꯈꯣꯏꯁꯦ ꯃ꯭ꯌꯥꯟꯃꯥꯔ ꯅꯦꯁꯅꯦꯂꯤꯁꯁꯤꯡꯗ ꯀꯅꯥ ꯀꯅꯥ ꯌꯥꯎꯔꯤ? ꯏꯚꯟ ꯗꯤꯄꯨꯇꯤ CM ꯅꯤꯝꯆꯥ ꯀꯤꯞꯖꯦꯟꯒꯤ ꯅꯨꯄꯥꯁꯦ ꯃ꯭ꯌꯥꯟꯃꯥꯔ ꯅꯦꯁꯅꯦꯂꯤꯁ, ꯃ꯭ꯌꯥꯟꯃꯥꯔ ꯁꯤꯇꯤꯖꯟꯅꯦ ꯍꯥꯏꯕꯁꯦ ꯃꯌꯥꯝ ꯑꯃ ꯂꯣꯏ ꯍꯥꯏꯅ ꯂꯩꯈ꯭ꯔꯦ꯫ ꯄꯥꯎꯅꯣꯏꯂꯥꯜ ꯍꯥꯎꯀꯤꯞꯀꯤ ꯉꯁꯥꯏ ꯑꯦꯡꯀꯔꯅ ꯊꯝꯈꯤꯕ ꯄꯣꯠꯇ ꯃꯆꯥꯒ ꯃꯥꯒ ꯃꯄꯥ ꯃꯁꯛ ꯈꯪꯗꯕꯒꯤ ꯊꯤ ꯐꯪꯗꯕꯒꯤ ꯄꯣꯠ ꯃꯌꯥꯝ ꯑꯃ꯫ ꯍꯧꯖꯤꯛ SRI ꯃꯥ ꯀꯃꯥꯏꯅ ꯇꯧꯕꯖꯥꯠꯅꯣ? ꯑꯆꯧꯕ ꯀꯣꯏꯁꯟ ꯑꯃ꯫ ꯁꯦꯟꯁꯁꯀꯤ ꯄꯣꯠ ꯇꯣꯛꯈꯤꯁꯦ꯫ ꯑꯩꯈꯣꯏ ꯍꯧꯖꯤꯛ ꯀꯩꯒꯨꯝꯕ ꯗꯤꯂꯤꯃꯤꯇꯦꯁꯟ ꯇꯧꯔꯛꯄ ꯇꯥꯔꯒꯗꯤ ꯑꯩꯈꯣꯏꯒꯤ ꯚꯦꯂꯤꯒꯤ ꯄꯣꯠꯇ ꯁꯨꯃꯥꯏꯅ ꯂꯩꯔꯝꯕ 60 ꯁꯤꯠꯇꯨꯗꯤ ꯉꯁꯥꯏ ꯑꯩꯈꯣꯏ ꯃꯔꯨꯞ ꯏꯃꯥꯟꯅꯕ ꯑꯣꯖꯥ ꯃꯌꯥꯝꯅ ꯐꯖꯅ ꯍꯥꯏꯈ꯭ꯔꯦ꯫ 60 ꯁꯤꯠꯇꯨ ꯁꯨꯡꯃꯥꯡ ꯃꯥꯡꯉꯣꯏ, ꯕꯠ ꯃꯥꯡꯗ ꯇꯥꯔꯒꯁꯨ ꯁꯤꯠꯇꯨꯒꯤ ꯃꯅꯨꯡꯗꯒꯤ ꯑꯃꯨꯛ ꯕꯨꯠ ꯁꯥꯟꯅꯕ ꯍꯥꯏꯇꯥꯔꯦ꯫ ꯃꯣꯏ ꯒꯣꯁ ꯚꯤꯂꯦꯖ ꯍꯥꯏꯁꯦ ꯇꯣꯛꯁꯤꯀꯣ꯫ ꯁ꯭ꯋꯥꯏꯗ ꯕꯨꯠ ꯁꯥꯟꯅꯔꯀꯥꯟꯗ ꯉꯁꯥꯏ ꯗꯤꯂꯤꯃꯤꯇꯦꯁꯟ ꯁꯦꯟꯁꯁꯀꯁꯦ ꯅꯝꯗꯅ ꯁꯦꯜꯐ ꯏꯅꯨꯃꯔꯦꯁꯟꯁꯦ ꯇꯧꯊꯣꯛꯑꯒ ꯑꯁꯤꯗ ꯑꯩꯈꯣꯏꯅ ꯌꯥꯅꯤꯡꯗꯕꯁꯦ, ꯏꯚꯟ ꯕꯣꯠ ꯑꯩꯈꯣꯏꯒꯤ ꯅꯥꯒꯥꯒꯤ ꯀꯩꯅꯣꯗ ꯑꯝꯕ꯭ꯔꯦꯂꯥ ꯇꯨꯞꯄꯒ ꯂꯩꯔꯒꯁꯨ, ꯀꯨꯀꯤꯒꯤ ꯇꯨꯞꯄ ꯂꯩꯔꯒꯁꯨ, ꯆꯤꯡꯒꯤ ꯖꯒꯥꯁꯤꯡꯗ ꯁꯦꯟꯁꯁ ꯇꯧꯍꯟꯕꯒꯤ, ꯁꯦꯜꯐ ꯏꯅꯨꯃꯔꯦꯁꯟ ꯇꯧꯕꯒꯤ, ꯇ꯭ꯔꯦꯅꯤꯡ ꯇꯧꯕꯒꯤ ꯄꯣꯠ ꯃꯌꯥꯝ ꯑꯃ ꯚꯦꯂꯤꯒꯤꯗꯤ ꯂꯣꯏ, ꯚꯦꯂꯤꯒꯤ ꯑꯦꯔꯤꯌꯥ, ꯆꯤꯡꯒꯤ ꯑꯦꯔꯤꯌꯥ ꯈꯥꯏꯗꯣꯛꯄ ꯅꯠꯇ꯭ꯔꯒ ꯉꯁꯤ ꯀꯛꯊꯠꯈ꯭ꯔꯦꯕ꯫ ꯀꯟꯁꯔꯟ DCꯁꯤꯡꯅꯀꯣ, ꯑꯣꯊꯣꯔꯤꯇꯤꯁ, ꯀꯝꯄꯤꯇꯦꯟ ꯑꯣꯊꯣꯔꯤꯇꯤꯁꯤꯡ ꯀꯛꯊꯠꯈ꯭ꯔꯦ꯫ ꯕꯠ ꯁ꯭ꯋꯥꯏꯗ ꯑꯗꯨꯝ ꯇꯧꯍꯟꯕꯒꯤ ꯄꯣꯠ ꯑꯩꯈꯣꯏꯅ ꯎꯕꯗꯨꯗ, ꯑꯩꯈꯣꯏꯒꯤ ꯁ꯭ꯋꯥꯏꯒꯤ ꯗꯤꯚꯥꯏꯠ ꯇꯧꯔꯤꯕ ꯄꯣꯠ, ꯃꯁꯤꯒꯤ ꯄꯣꯠꯁꯤꯡꯁꯦ ꯊꯥꯏꯅ ꯕ꯭ꯔꯤꯇꯤꯁ ꯀꯣꯂꯣꯅꯤꯌꯦꯜ ꯏꯔꯥ ꯃꯇꯝꯗ ꯕ꯭ꯔꯤꯇꯤꯁ ꯑꯦꯗꯃꯤꯅꯤꯁꯇ꯭ꯔꯦꯁꯟ ꯅꯨꯡꯉꯥꯏꯅꯕ, ꯃꯗꯨꯒꯤ 18th ꯁꯦꯟꯆꯨꯔꯤꯒꯤ ꯃꯇꯝꯗ ꯅꯠꯇ꯭ꯔꯒ ꯃꯈꯣꯏꯗ ꯁ꯭ꯋꯥꯏꯗ ꯑꯩꯈꯣꯏ ꯉꯥꯛꯊꯣꯛ ꯉꯥꯛꯁꯤꯟ ꯇꯧꯅ ꯊꯝꯃꯝꯕ ꯑꯩꯈꯣꯏꯒꯤ ꯃꯤꯅꯥꯏ ꯑꯣꯏꯅ ꯄꯨꯔꯛꯈꯤꯕ ꯀꯥꯡꯕꯨ ꯀꯥꯏ ꯍꯥꯏꯕ ꯇꯥꯔꯦꯀꯣ, ꯃꯌꯥꯝꯅ ꯃꯣꯏ ꯏꯔꯝꯕꯗ ꯌꯥꯎꯅ, ꯑꯩꯅ ꯍꯥꯏꯕ ꯅꯠꯇꯦꯀꯣ ꯁꯦ꯫ ꯁꯤꯁꯤꯅ ꯉꯁꯤꯗꯤ ꯃꯄꯨ ꯁꯥꯔꯛꯑꯀꯥꯟꯗ, ꯐꯝꯕ ꯆꯠꯂꯒ ꯍꯤꯞꯄ ꯆꯦꯜꯂꯦ ꯇꯧꯔꯀꯥꯟꯗ, ꯇꯣꯉꯥꯟ ꯇꯣꯉꯥꯟꯕ ꯑꯀꯟꯕ ꯋꯥꯍꯩ ꯋꯥꯇꯥ, ꯃꯤꯑꯣꯏꯕꯅ ꯁꯤꯖꯤꯟꯅꯔꯣꯏꯗꯕ ꯄꯣꯠ ꯃꯌꯥꯝ ꯑꯃ, the term genocide itself ꯀꯣ, ꯁꯤꯖꯤꯟꯅꯔꯀꯥꯟꯗ ꯉꯁꯤꯗꯤ ꯃꯤꯌꯥꯝꯗ ꯂꯥꯟꯅ ꯄꯥꯎ ꯊꯝꯉꯀꯥꯟꯗ ꯉꯁꯤꯗꯤ ꯃꯩꯇꯩꯒꯤ ꯑꯗꯨꯒꯨꯝꯕ ꯃꯤꯑꯣꯏ ꯈꯔꯒ ꯃꯥꯟꯅꯔꯒ ꯑꯩꯈꯣꯏ ꯇꯁꯦꯡꯅ ꯍꯥꯏꯔꯒꯗꯤ ꯃꯁꯤꯒꯤ ꯄꯣꯠꯁꯤ ꯇꯧꯕꯅꯤ ꯀꯥꯏꯅ ꯃꯥꯅ ꯇꯧꯔꯛꯄ ꯄꯣꯠꯁꯦ, ꯀꯩꯅꯣꯗ ꯉꯁꯥꯏꯒꯤ ꯀꯔꯞꯇꯦꯠ ꯑꯣꯐꯤꯁꯤꯌꯦꯜ, ꯑꯗꯨꯒ ꯉꯁꯥꯏꯒꯤ colluding with people who are created ghost village ꯀꯥꯏꯅ ꯉꯁꯥꯏꯒꯤ MNREGSꯀꯤ ꯐꯟꯗꯨ ꯂꯧꯊꯣꯛꯄ ꯌꯥꯅꯕ ꯇꯧꯕꯅꯤ ꯀꯥꯏ ꯍꯥꯏꯕꯁꯦ, it's a very shameful statement from Mr. Pamonla Haokip. ꯑꯗꯨꯒ ꯑꯩꯈꯣꯏꯅ ꯑꯩꯈꯣꯏꯒꯤ ꯚꯤꯂꯦꯖꯀꯤ ꯂꯤꯗꯔꯁ ꯃꯌꯥꯝ ꯑꯃꯅ ꯐꯣꯜꯁ ꯅꯦꯔꯦꯇꯤꯚꯁ ꯃꯌꯥꯝ ꯑꯃ ꯃꯗꯨꯒꯤ ꯁꯤꯖꯤꯟꯅꯔꯀꯥꯟꯗ ꯃꯈꯣꯏꯒꯤ, ꯀꯩꯅꯣ ꯍꯥꯏꯇꯥꯔꯦ, ꯔꯤꯂꯤꯚꯦꯟꯁ ꯍꯥꯏꯇꯥꯔꯦ, ꯐꯪꯅꯕꯩ ꯇꯧꯕꯅꯤ ꯀꯥꯏ ꯍꯥꯏꯕꯁꯦ, ꯃꯥꯒꯤ ꯃꯤꯅꯤꯡꯗꯨ ꯔꯤꯂꯤꯚꯦꯟꯁ ꯍꯥꯏꯇꯥꯔꯒꯗꯤ means how closely connected ꯀꯣ, then useful, importance, ꯑꯗꯨꯒ something is to be current matter, conservation or, ꯀꯩꯅꯣꯅ, ꯀꯟꯚꯔꯁꯟ ꯑꯣꯔ ꯁꯤꯆꯨꯋꯦꯁꯟ, ꯃꯗꯨꯒꯤ ꯄꯣꯠꯇꯨꯗ ꯃꯣꯏꯅ ꯍꯧꯖꯤꯛꯀꯤ ꯄꯤꯔꯤꯕ ꯃꯥꯒꯤ ꯇꯔꯝ ꯑꯃ ꯁꯤꯖꯤꯟꯅꯔꯛꯏ ꯄꯣꯠꯁꯦꯀꯣ꯫ ꯑꯗꯨꯒꯤ ꯏꯝꯄꯣꯔꯇꯦꯟꯁꯇ, why something matter right now is daily life, work or culture. ꯑꯗꯨꯒ ꯑꯃꯨꯛ ꯌꯨꯁꯐꯨꯜꯅꯦ, whether information help solve a problem or answer a question ꯍꯥꯏꯕꯅꯦꯕ꯫ ꯃꯥꯒꯤ ꯑꯗꯨꯒꯤ ꯄꯣꯠꯇꯣ ꯑꯩꯈꯣꯏꯅ ꯂꯤꯗꯔꯁ ꯃꯩꯇꯩꯒꯤ ꯀꯩꯅꯣꯁꯤꯡꯅ ꯐꯣꯜꯁ ꯅꯦꯔꯦꯇꯤꯚ ꯁꯤꯖꯤꯟꯅꯔꯒ ꯔꯤꯒꯦꯟ ꯇꯧꯔ ꯃꯣꯏꯒꯤ ꯐꯪꯅꯕꯅꯦꯅ ꯍꯥꯏꯖꯤꯜꯂꯛꯄꯒꯤ ꯄꯣꯠ ꯇꯥꯝꯅ ꯁꯤꯜꯂꯤꯁꯦ꯫ ꯑꯗꯣ peaceful coexistence require national deliberation and just policy, endangered by will to grow equally ꯑꯅ ꯃꯥꯅꯗꯤ ꯄꯤꯌꯦꯕꯀꯣ꯫ ꯑꯗꯣ ꯃꯈꯣꯏꯗ ꯑꯗꯨꯒꯤ ꯋꯤꯜꯗꯨ ꯂꯩꯕ꯭ꯔꯥ? ꯑꯗꯣ 1992 95ꯀꯤ ꯖꯦꯅꯣꯁꯥꯏꯠ ꯀꯥꯏꯅ ꯍꯥꯏꯕꯗꯨ ꯃꯇꯨꯡꯗ, ꯃꯗꯨꯒꯤ ꯃꯇꯨꯡꯗ ꯑꯥꯐꯇꯔ 2000ꯗꯒꯤ ꯃꯗꯨ ꯃꯣꯏꯅ ꯃꯗꯨ ꯃꯃꯥꯡꯗꯒꯤ ꯍꯧꯔꯦ, 1994 95ꯗꯒꯤ ꯄꯥꯕꯨꯡ ꯔꯤꯁꯥꯡ ꯀꯩꯁꯤꯡꯅ CM ꯑꯣꯏꯔꯤꯉꯩꯗꯒꯤ ꯍꯧꯅ ꯔꯤꯏꯟꯁꯔꯠ ꯇꯧꯅꯕ ꯍꯣꯠꯅꯔꯒ ꯂꯥꯛꯈꯤꯕ, ꯆꯦ ꯏꯔꯒ ꯂꯥꯛꯈꯤꯕ ꯃꯗꯨꯒꯤ ꯄꯣꯠꯇꯣ ꯀꯔꯤꯅꯣ ꯍꯥꯏꯔꯀꯥꯟꯗ ꯑꯦꯅꯤ ꯀꯨꯀꯤ ꯇ꯭ꯔꯥꯏꯕ꯫ ꯑꯩꯈꯣꯏꯅ ꯄꯥꯔꯁꯤ ꯁ꯭ꯇꯦꯠ ꯑꯣꯏꯅ ꯂꯩꯔꯤꯉꯩꯗ, ꯃꯅꯤꯄꯨꯔꯅ ꯏꯟꯗꯤꯌꯟ ꯌꯨꯅꯤꯌꯟꯗ 1949ꯗ ꯃꯔꯖ ꯇꯧꯈꯤꯕ ꯃꯇꯝꯗ, ꯑꯩꯈꯣꯏ ꯄꯥꯔꯁꯤ ꯁ꯭ꯇꯦꯠ ꯑꯣꯏꯅ ꯂꯩꯔꯤꯉꯩ ꯃꯇꯝꯗ 1950ꯗꯒꯤ ꯑꯩꯈꯣꯏ ꯀꯣꯟꯁꯇꯤꯇ꯭ꯌꯨꯁꯟꯒꯤ ꯄ꯭ꯔꯣꯕꯤꯖꯟ ꯑꯃꯒꯤ ꯃꯇꯨꯡ ꯏꯟꯅ ꯑꯦꯅꯤ ꯋꯥꯍꯩ ꯁꯤꯖꯤꯟꯅꯔꯒ any Kuki tribe, any Lushai tribe, ꯑꯗꯨ ꯍꯥꯏꯅ ꯁꯨꯃꯥꯏꯅ ꯁꯤꯖꯤꯟꯅꯔꯝꯕ ꯄꯣꯠꯁꯦ, ꯁꯤꯟꯁ 1956ꯇꯒꯤ ꯀꯛꯊꯠ ꯂꯩꯈ꯭ꯔꯕ ꯄꯣꯠꯁꯦ, ꯑꯗꯨꯝ ꯀꯛꯊꯠꯈꯤꯕꯗ ꯁꯥꯡꯅ ꯂꯥꯛꯈ꯭ꯔꯕ ꯄꯣꯠꯁꯦ, ꯑꯗꯨꯕꯨ ꯅꯥꯒꯥꯒꯤ ꯀꯩꯅꯣ ꯂꯤꯗꯔ ꯍꯥꯏꯕ ꯑꯗꯨꯕꯨ ꯑꯩꯈꯣꯏꯅ ꯇꯥꯡꯈꯨꯜ ꯍꯥꯏꯅꯤꯡꯉꯤꯀꯣ꯫ ꯁꯤ ꯄꯥꯕꯨꯡ ꯔꯤꯁꯥꯡꯅ ꯋꯥꯔꯤ ꯌꯥꯝ ꯁꯥꯡꯅ ꯂꯣꯏꯅꯖꯔꯛꯏ, ꯄꯥꯕꯨꯡ ꯔꯤꯁꯥꯡ ꯍꯣꯏꯀꯣ꯫ ꯁꯤꯟꯁ 1993 ꯇꯨ 2000 ꯑꯩꯈꯣꯏ ꯂꯣꯏꯅꯖꯔꯝꯃꯦ꯫ ꯑꯗꯨꯒꯤ ꯃꯅꯨꯡꯗ ꯃꯍꯥꯛꯅꯁꯨ ꯑꯗꯨꯝ ꯆꯦ ꯏꯔꯝꯃꯦ ꯍꯥꯏ, ꯃꯅꯨꯡꯗ ꯔꯤꯀꯃꯦꯟ ꯇꯧꯅꯕ ꯍꯣꯠꯅꯕ, ꯃꯁꯤ ꯔꯤꯏꯟꯁꯔꯠ ꯇꯧꯅꯕꯁꯦ꯫ ꯑꯗꯨꯗꯤ ꯀꯃꯥꯏꯅ ꯍꯥꯎ? ꯑꯗꯨꯗꯤ whether this is a plan of Government of India, ꯑꯗꯨꯒ who are the directors secretly stationed behind the curtain, ꯀꯅꯥꯅꯣ ꯄꯥꯗꯥꯟ ꯃꯔꯨꯝꯗ, ꯃꯗꯨꯒꯤ ꯐꯤꯖꯪ ꯃꯔꯨꯝꯗ ꯂꯩꯔꯤꯕꯁꯦ ꯍꯥꯏ ꯄꯣꯠ ꯑꯃꯈꯛ ꯂꯥꯛꯑꯦꯕ꯫ ꯑꯗꯨꯒ ꯃꯗꯨꯒꯤ ꯄꯣꯠ ꯍꯣꯠꯅꯔꯛꯄ ꯃꯌꯥꯝꯁꯦ 1990 ꯇꯨ 95ꯀꯤ ꯃꯈꯣꯏꯅ ꯖꯦꯅꯣꯁꯥꯏꯠ, ꯃꯣꯏꯅ ꯈꯠꯅꯍꯧꯕ, ꯃꯩ ꯊꯥꯕ ꯈꯣꯠꯄ, ꯑꯩꯗꯤ ꯇꯥꯡꯈꯨꯜꯒꯤ, ꯑꯣꯔ ꯉꯁꯤꯗꯤ ꯑꯗꯨꯒꯤ ꯑꯩꯈꯣꯏꯅ ꯁꯦ ꯀꯕꯨꯏꯒꯤ ꯍꯥꯏꯅ ꯍꯥꯏꯕꯗꯣ ꯉꯁꯤ ꯅꯥꯒꯥ ꯍꯥꯏꯔꯒꯁꯨꯀꯣ, ꯑꯗꯨꯒꯤ ꯂꯩꯖꯔꯝꯕ ꯇꯣꯉꯥꯟ ꯇꯣꯉꯥꯟ ꯃꯥꯒꯤ ꯁꯕ ꯀ꯭ꯂꯥꯟ ꯇ꯭ꯔꯥꯏꯕ ꯃꯌꯥꯝ ꯂꯩꯖꯔꯝꯕ ꯄꯣꯠꯇꯨꯅ ꯍꯧꯔꯝꯒꯅꯤ ꯊꯥꯖꯗꯦ꯫ ꯃꯔꯝꯗꯤ ꯃꯈꯣꯏ ꯃꯄꯥꯟꯗꯒꯤ ꯂꯥꯛꯄ ꯀꯥꯡꯕꯨꯗꯨꯅ ꯍꯥꯟꯅ ꯂꯩꯕ ꯀꯥꯡꯕꯨꯗꯨ ꯇꯥꯟꯊꯣꯛꯇ꯭ꯔꯒꯗꯤ ꯆꯤꯡꯗꯨ ꯂꯩꯕ ꯌꯥꯗꯕꯅꯤꯅ ꯆꯪꯁꯤꯜꯂꯛꯄ ꯑꯣꯏꯔꯝꯒꯅꯤ ꯈꯜꯂꯤꯀꯣ꯫ ꯁꯤꯗꯩꯁꯤꯗ ꯑꯩꯈꯣꯏꯅ ꯍꯥꯏꯕ ꯇꯣꯉꯥꯟ ꯇꯣꯉꯥꯟꯕ ꯃꯈꯣꯏꯒꯤ ꯍꯧꯖꯤꯛ ꯀꯨꯀꯤ ꯏꯟꯄꯤ, ꯀꯨꯀꯤ ꯖꯧ ꯀꯥꯎꯟꯁꯤꯜ, ITLF, ꯀꯣꯇꯨ, KSO, Kuki women ꯋꯤꯡ, ꯇꯣꯉꯥꯟ ꯇꯣꯉꯥꯟꯕ ꯃꯌꯥꯝ ꯂꯩ꯫ ꯁꯤꯗꯩꯁꯤꯗ ꯇꯣꯉꯥꯟꯕ ꯀꯨꯀꯤꯒꯤ ꯍꯥꯏꯅ ꯂꯥꯛꯄ ꯀꯩꯅꯣꯁꯤꯡꯗ ꯑꯩꯈꯣꯏꯅ ꯁꯨꯝ ꯊꯦꯡꯅ ꯀꯥꯟꯗ ꯊꯥꯗꯧ ꯏꯟꯄꯤꯅ ꯑꯃ ꯂꯩꯕꯁꯦ ꯑꯩꯈꯣꯏꯅ ꯉꯁꯤ ꯑꯩꯈꯣꯏ ꯊꯥꯗꯧꯅꯦꯅ ꯂꯩꯖꯈꯤꯀꯣ, ꯀꯣꯝꯁꯨ ꯀꯣꯝꯅꯦꯅ ꯂꯩꯖꯩ꯫ ꯇꯣꯉꯥꯟ ꯇꯣꯉꯥꯟꯕ ꯈꯔ ꯂꯩꯔꯦ, ꯉꯁꯤ ꯄꯥꯏꯊꯦꯁꯨ ꯄꯥꯏꯊꯦꯅꯦ ꯍꯥꯏꯔꯛꯑꯦ꯫ ꯕꯠ ꯁ꯭ꯋꯥꯏꯗ ꯃꯈꯣꯏꯒꯤ ꯑꯣꯔꯒꯅꯥꯏꯖꯦꯁꯟꯁꯤꯡꯗ ꯇꯣꯉꯥꯟꯅ ꯊꯥꯗꯧ ꯁꯕ ꯇ꯭ꯔꯥꯏꯕꯀ ꯂꯩꯕꯁꯤꯒꯤ ꯁ꯭ꯇꯦꯠꯃꯦꯟꯒ ꯑꯇꯣꯞ ꯑꯇꯣꯞꯄ ꯀꯣꯇꯨꯅ, ITLFꯅ ꯑꯃ ꯑꯃ ꯊꯣꯛꯂꯛꯄ ꯈꯦꯠꯅꯕ ꯌꯥꯝꯅ ꯉꯁꯤꯁꯨ ꯑꯩꯈꯣꯏꯅ ꯎꯔꯤꯁꯦ꯫ ꯁ꯭ꯋꯥꯏꯗ ꯑꯩꯈꯣꯏꯅ ꯁ꯭ꯋꯥꯏ ꯇꯥꯏꯁꯤꯜꯂꯛꯄꯗꯨꯗꯤ ꯃꯗꯨ ꯌꯥꯝ ꯂꯥꯟꯒꯅꯤꯅ ꯈꯜꯂꯤ꯫ ꯃꯥꯅ ꯀꯔꯞ ꯑꯣꯐꯤꯁꯤꯌꯦꯜ ꯑꯗꯨꯗꯣ ꯍꯥꯏꯕꯁꯤꯗꯤ ꯆꯤꯡꯗ ꯇꯥꯔꯤꯕ ꯅꯠꯇ꯭ꯔꯒ ꯃꯈꯣꯏꯒ ꯅꯛꯅꯕ ꯃꯈꯣꯏꯕꯨ ꯚꯣꯠ ꯀꯥꯅꯕ ꯍꯣꯠꯅꯔꯛꯄ ꯃꯌꯥꯝꯗꯨꯅ ꯉꯁꯤ ꯃꯅꯤꯄꯨꯔꯁꯦ ꯁꯤꯟꯁ 3rd of May 2023ꯗ ꯉꯁꯤꯗꯤ ꯄꯣꯛꯈꯥꯏꯔꯛꯄꯅꯦꯅ ꯈꯜꯂꯦꯕ꯫ ꯑꯆꯧꯕ ꯀꯩꯅꯣ, ꯇꯥꯏꯝ ꯕꯣꯝ ꯑꯃ ꯍꯥꯏꯕ ꯇꯥꯔꯦꯀꯣ꯫ ꯀꯃꯥꯏꯅ ꯁꯥꯒꯠꯂꯛꯀꯦ ꯍꯥꯏꯕ ꯀꯥꯟꯗ ꯗꯦꯀꯦꯠꯁꯦ 5, 6, 7 ꯐꯪꯅ ꯁꯥꯒꯠꯂꯛꯄ ꯇꯥꯏꯝ ꯕꯣꯝ ꯑꯃ ꯃꯈꯣꯏꯅ ꯄꯣꯛꯈꯥꯏꯔꯛꯄꯅꯦ ꯂꯧꯋꯦ꯫ ꯃꯇꯥꯡ ꯆꯥꯗꯅ ꯄꯣꯛꯈꯥꯏꯔꯛꯄ ꯍꯥꯏꯕ ꯇꯥꯔꯦꯀꯣ, ꯍꯦꯟꯗꯜ ꯍꯩꯇꯕꯗꯒꯤ꯫ ꯁꯤꯒꯤ ꯄꯣꯠꯁꯤ ꯀꯩꯒꯤꯅꯣ ꯑꯩꯅ ꯍꯥꯏꯖꯅꯤꯡꯉꯤꯁꯦ ꯍꯥꯏꯗ, 1995ꯁꯤ ꯂꯣꯏꯔꯒ ꯃꯊꯪꯒꯤ ꯗꯦꯀꯦꯠ 2000ꯗꯒꯤꯅ 2010 ꯃꯅꯨꯡꯗ ꯃꯣꯏ ꯀꯩꯗꯧꯔꯦ? ꯑꯦꯅꯤ ꯀꯨꯀꯤ ꯇ꯭ꯔꯥꯏꯕ ꯍꯥꯏꯕ ꯄꯣꯠ 1956ꯇꯒꯤ ꯑꯗꯨꯒꯨꯝꯕ ꯀꯣꯟꯁꯇꯤꯇ꯭ꯌꯨꯁꯟꯒꯤ ꯀꯩꯅꯣꯗ ꯂꯧꯊꯣꯛꯈ꯭ꯔꯕ ꯄꯣꯠ ꯑꯃꯗꯣ, ꯄꯥꯔꯂꯥꯃꯦꯟꯗꯒꯤ ꯂꯧꯊꯣꯛꯈ꯭ꯔꯕ ꯄꯣꯠ ꯑꯃꯗꯣ ꯔꯤꯏꯟꯁꯔꯠ ꯇꯧꯁꯜꯂꯀꯥꯟꯗ 2003ꯗ ꯗ꯭ꯌꯨꯔꯤꯡ ꯇꯨ ꯃꯤꯁꯇꯔ ꯑꯣ ꯏꯕꯣꯕꯤꯒꯤ ꯄꯤꯔꯤꯌꯗ ꯍꯥꯏꯇꯥꯔꯦꯀꯣ, ꯁꯤꯗꯩꯁꯤꯗ ꯃꯗꯨ ꯍꯤꯡꯒꯠꯍꯜꯂꯛꯑꯦ꯫ ꯑꯦꯅꯤ ꯀꯨꯀꯤ ꯇ꯭ꯔꯥꯏꯕ ꯍꯦꯛ ꯍꯤꯡꯒꯠꯈꯤꯕꯗ ꯀꯩꯗꯧꯔꯦ? 2005ꯇ, surprisingly, without the consent of state government authorities or officials, home, any ꯀꯅꯥꯝ ꯇꯥꯔꯝꯗꯅ, with the instruction of Minister of Home Affairs ꯅꯠꯇ꯭ꯔꯒ ꯑꯣꯏꯕ ꯇꯥꯏ꯫ ꯃꯔꯝꯗꯤ ꯍꯣꯝꯒ ꯌꯥꯅꯕ ꯑꯣꯏꯕ ꯇꯥꯏ, ꯃꯔꯝꯗꯤ ꯑꯥꯔꯃꯤ ꯑꯁꯥꯝ ꯔꯥꯏꯐꯜꯒ ꯃꯅꯨꯡꯗ secretly ceasefire agreement between UPF, KNO, KNF ꯁꯨ ꯆꯠꯅꯩ ꯀꯥꯡꯕꯨꯁꯤ ꯇꯧꯕ ꯍꯧꯔꯝꯃꯦ꯫ Then 2008ꯇ ꯃꯈꯣꯏꯒꯤ ꯗꯥꯇꯥ ꯐꯥꯛ ꯃꯇꯝꯗ ꯇ꯭ꯔꯤꯄꯥꯔꯇꯥꯏꯠ ꯑꯦꯒ꯭ꯔꯤꯃꯦꯟ ꯁꯥꯏꯟ ꯇꯧꯈ꯭ꯔꯦ꯫ What are the points behind those tripartite agreement? ꯉꯁꯤ ꯑꯩꯈꯣꯏꯅ ꯃꯗꯨ ꯁꯨꯕ ꯆꯠꯅꯕ ꯇꯥꯔꯒꯗꯤ ꯁꯨꯃꯥꯏꯅ ꯇꯧꯒꯗꯕꯅꯤ, ꯒ꯭ꯔꯥꯎꯟꯗ ꯁꯤꯅꯤ, ꯁꯤꯅ ꯁꯤꯅ ꯏꯟꯚꯦꯁ ꯇꯧꯅꯤ, ꯀꯦꯝ ꯃꯅꯨꯡ ꯂꯩꯒꯗꯕꯅꯤ, ꯃꯣꯏ ꯅꯃꯣꯏ ꯁꯨꯃꯥꯏꯅ ꯇꯧꯅꯤ, ꯁꯤꯗ ꯃꯌꯥꯝ ꯄꯤꯔꯒ ꯉꯁꯤ ꯁꯨ ꯆꯠꯅꯗꯅ ꯑꯗꯨꯝ ꯂꯩꯔꯒ ꯊꯝꯃꯦ꯫ ꯁꯤꯒꯤ ꯄꯣꯠꯁꯦ ꯑꯣꯄꯟ ꯑꯣꯏꯅ ꯉꯔꯥꯡ ꯅꯍꯥꯟꯗꯤ ꯈꯔ ꯑꯣꯔꯗꯔ ꯊꯣꯛꯑꯦ, ꯑꯩꯈꯣꯏꯅ ꯎꯔꯦ, ꯀꯟꯁꯔꯟ DCꯁꯤꯡꯅꯀꯣ, ꯁꯤ ꯁꯨꯃꯥꯏꯅ ꯇꯧꯔꯝꯕ, ꯁꯤ ꯇꯧꯔꯝꯕ, ꯁꯤ ꯇꯧꯅꯤ, ꯁꯤ ꯇꯧꯅꯤ, ꯁꯤ ꯌꯥꯔꯣꯏ ꯍꯥꯏꯕ ꯊꯣꯛꯑꯦ꯫ ꯑꯩꯈꯣꯏꯅ ꯑꯩꯈꯣꯏꯒꯤ ꯑꯍꯜ ꯂꯃꯟꯒꯤ ꯃꯇꯨꯡꯗ ꯍꯨꯔꯥꯟꯕ ꯃꯇꯨꯡ ꯃꯩꯔꯤꯡꯕ ꯍꯥꯏꯕꯗꯣ ꯐꯩ, ꯃꯩꯔꯤꯡꯕꯤꯔꯛꯄꯗꯣ, ꯑꯗꯨꯕꯨ ꯃꯗꯨꯒꯤ ꯄꯣꯠ ꯃꯥꯟꯕ ꯑꯃꯈꯛꯇ ꯉꯔꯥꯡ ꯅꯍꯥꯟ ꯊꯣꯛꯑꯦ, ꯌꯥꯝ ꯅꯨꯡꯉꯥꯏꯔꯦ꯫ ꯑꯗꯨꯕꯨ ꯑꯗꯨ ꯑꯣꯏꯕ ꯇꯥꯔꯒꯁꯨ ꯑꯩꯈꯣꯏꯅ ꯍꯧꯖꯤꯛ ꯌꯦꯡꯕꯤꯔꯣ, ꯃꯥꯅ ꯍꯥꯏꯔꯦ ꯁꯤꯒꯤ, ꯑꯗꯨꯗ ꯑꯩꯅ ꯍꯪꯖꯈꯤꯕ ꯉꯁꯥꯏ ꯃꯃꯥꯡꯗ, displacement caused by the ethnic conflictꯇꯨꯗꯤ ꯔꯤꯌꯦꯜꯅꯤ, ꯑꯗꯨꯕꯨ ꯃꯗꯨꯃꯥꯏꯅ ꯊꯣꯛꯈꯤꯕ ꯗꯤꯁꯄ꯭ꯂꯦꯁꯃꯦꯟ ꯏꯠꯁꯦꯜꯐꯇꯨꯅ ꯃꯗꯨ ꯏꯟꯀ꯭ꯔꯤꯁ ꯅꯝꯕꯔ ꯑꯣꯐ ꯚꯤꯂꯦꯖꯇꯨ ꯑꯦꯛꯁꯄ꯭ꯂꯦꯟ ꯇꯧꯕ ꯌꯥꯕ꯭ꯔꯥ ꯍꯥꯏꯕꯗꯣ, ꯌꯥꯏ ꯌꯥꯗꯦꯒꯤ ꯃꯇꯥꯡꯗ ꯉꯁꯤꯗꯤ ꯑꯩꯈꯣꯏꯅ ꯌꯥꯗꯦ ꯍꯥꯏꯕ ꯄꯣꯠꯇꯨꯅꯦꯕ꯫ ꯁꯤꯟꯁ 19 ꯍꯧꯖꯤꯛꯀꯤ ꯑꯦꯅꯤ ꯀꯨꯀꯤ ꯇ꯭ꯔꯥꯏꯕ ꯇꯧꯈ꯭ꯔꯦ, ꯑꯗꯒꯤ ꯇ꯭ꯔꯤꯄꯥꯔꯇꯥꯏꯠ ꯑꯦꯒ꯭ꯔꯤꯃꯦꯟ ꯇꯧꯈ꯭ꯔꯦ, ꯑꯗꯨꯒꯤ ꯃꯇꯨꯡꯗꯒꯤꯗꯤ ꯁꯨ ꯁꯥꯏꯟ ꯆꯠꯅꯈꯤꯕꯗꯗꯤ ꯍꯧꯖꯤꯛ ꯉꯁꯤꯗꯤ ꯏꯚꯟ MLA ꯑꯣꯏꯅ ꯀꯥꯔꯛꯈꯤꯕ ꯃꯤꯅꯤꯁꯇꯔ ꯑꯣꯏꯔꯝꯕ ꯅꯦꯝꯆꯥ ꯀꯤꯞꯖꯦꯟ ꯗꯤꯄꯨꯇꯤ CMꯒꯤ ꯄꯣꯠ ꯌꯧꯈ꯭ꯔꯦꯕ 2023 ꯌꯧꯔꯛꯄꯗꯗꯤ꯫ ꯗꯦꯀꯦꯠ ꯑꯃꯃꯝꯒꯤ ꯌꯥꯜꯂꯛꯄ ꯄꯣꯠ ꯃꯌꯥꯝꯗꯨꯅꯤꯀꯣ ꯑꯩꯅ ꯍꯥꯏꯖꯔꯤ, ꯌꯥꯜꯂꯝꯕ ꯌꯥꯏ, ꯌꯥꯜꯂꯝꯗꯕ ꯌꯥꯏ, ꯑꯩꯈꯣꯏꯒꯤ ꯋꯥꯈꯜꯅ ꯁꯥꯒꯠꯄ, ꯑꯩꯈꯣꯏꯅ ꯎꯕ, ꯑꯩꯈꯣꯏꯒꯤ ꯀꯥꯜꯀꯨꯂꯦꯁꯟ, ꯑꯩꯒꯤ ꯀꯩꯅꯣ ꯍꯥꯏꯇꯥꯔꯦ, ꯑꯩꯒꯤ ꯑꯣꯏꯕ ꯉꯁꯥꯏꯒꯤ ꯅꯦꯔꯦꯇꯤꯞꯁ ꯅꯠꯇ꯭ꯔꯒ ꯍꯥꯏꯒꯦꯔꯥ, ꯅꯠꯇ꯭ꯔꯒ ꯑꯣꯕꯖꯔꯕꯦꯁꯟ ꯍꯥꯏꯒꯦꯔꯥ, ꯁꯤꯗ ꯑꯩꯅ ꯉꯁꯤꯒꯤ ꯇꯣꯄꯤꯛꯁꯤ ꯈꯟꯅꯔꯛꯄꯗ ꯅꯦꯝꯆꯥ ꯀꯤꯞꯖꯦꯟꯁꯤ ꯄꯥꯎꯔꯩꯂꯦꯟ ꯍꯥꯎꯀꯤꯞꯅ ꯊꯥꯡꯗꯣꯔꯛꯑꯦ꯫ ꯀꯔꯤꯒꯤ? ꯑꯩꯒꯤ ꯎꯖꯕ ꯑꯣꯕꯖꯔꯕꯦꯁꯟꯅꯤꯀꯣ ꯑꯩꯅ ꯍꯥꯏꯖꯔꯤꯁꯦ, ꯋꯦꯗꯔ ꯂꯥꯟꯕ ꯌꯥꯏ, ꯆꯨꯝꯕ ꯌꯥꯏ, ꯁꯕꯖꯦꯛ ꯇꯨ ꯀꯔꯦꯛꯁꯟ ꯑꯣꯏꯁꯤ, ꯕꯠ ꯂꯥꯜꯂꯒꯗꯤ ꯂꯥꯜꯂꯦꯅ ꯀꯛꯄꯤꯌꯨ ꯃꯣꯏꯅ꯫ ꯏꯚꯟ ꯑꯩꯈꯣꯏ ꯕꯨꯛ ꯇꯧꯕꯤꯔꯁꯨ ꯀꯩꯁꯨ ꯀꯥꯏꯗꯦꯀꯣ꯫ ꯕꯠ ꯑꯩꯅ ꯊꯝꯖꯔꯤꯕ ꯄꯣꯠꯁꯤꯗꯤ, on the behalf of the people of Manipur, ꯑꯩꯈꯣꯏ ꯑꯦꯁ ꯑꯦꯟ ꯑꯦꯛꯇꯤꯚꯤꯁ ꯑꯩꯈꯣꯏꯅ ꯎꯕ ꯈꯔꯗꯨꯅꯦꯕ꯫ ꯑꯗꯨꯗꯤ ꯃꯥꯅ ꯊꯥꯡꯗꯣꯔꯛꯑꯒ ꯀꯩꯗꯧꯔꯦ? This national highway, ꯑꯩ ꯃꯃꯥꯡꯗ ꯌꯥꯝ ꯍꯥꯏꯖꯈ꯭ꯔꯕꯅꯦꯕꯀꯣ, ꯁꯤꯒꯤꯁꯤ ꯀꯟꯇ꯭ꯔꯣꯜ ꯇꯧꯕ ꯌꯥꯅꯕ ꯉꯁꯥꯏ ꯀꯨꯀꯤ ꯁꯨ ꯆꯠꯅꯔꯤꯕ ꯀꯥꯡꯕꯨꯁꯤꯡꯁꯤꯅ ꯉꯁꯤ ꯏꯝꯐꯥꯜ ꯗꯤꯃꯥꯄꯨꯔ ꯂꯝꯕꯤꯁꯦ, ꯃꯁꯤꯒꯤꯁꯤꯗꯤ ꯉꯁꯥꯏꯒꯤ ꯅꯦꯝꯆꯥ ꯀꯤꯞꯖꯦꯟꯅ ꯀꯥꯡꯄꯣꯛꯄꯤꯗ ꯂꯩꯔꯕꯅꯤꯅ, ꯀꯥꯡꯕꯨ ꯃꯥꯒꯤ ꯅꯨꯄꯥꯗꯨꯅꯁꯨ ꯑꯗꯨꯒꯨꯝꯕ ꯂꯝꯕꯤ ꯂꯣꯏ ꯂꯩꯔꯕꯅꯤꯅ, ꯃꯗꯨꯒꯤ ꯄꯣꯠꯇꯨꯗ ꯉꯁꯤꯗꯤ ꯅꯦꯁꯅꯦꯜ ꯍꯥꯏꯋꯦꯁꯦ ꯁꯥꯟꯅꯔꯛꯄꯅꯦ ꯂꯧꯋꯦ꯫ ꯅꯦꯁꯅꯦꯜ ꯍꯥꯏꯋꯦ ꯁꯥꯟꯅꯔꯛꯄꯁꯦ ꯃꯃꯥꯡꯒꯤ ꯁ꯭ꯔꯤ ꯑꯦꯟ ꯕꯤꯔꯦꯟ ꯁꯤꯡꯒꯤ ꯒꯣꯔꯃꯦꯟꯗ ꯉꯁꯤ ꯕꯤꯔꯦꯟ ꯁꯤꯡꯅ ꯄꯣꯄꯤ ꯀꯜꯇꯤꯚꯦꯁꯟ ꯇꯧꯕ, ꯊꯥꯕ, ꯏꯂꯤꯒꯦꯜ ꯏꯃꯤꯒ꯭ꯔꯦꯟꯠꯁ, ꯕꯥꯏꯑꯣꯃꯦꯇ꯭ꯔꯤꯛ ꯑꯦꯇꯦꯟꯗꯦꯟꯁ ꯑꯗꯨꯗ ꯑꯣꯏꯅ ꯇꯧꯔꯝꯕ ꯃꯌꯥꯝꯗꯨꯅ ꯃꯔꯝ ꯑꯣꯏꯔꯒ ꯑꯦꯟꯇꯤ ꯕꯤꯔꯦꯟꯒꯤ ꯄꯣꯠ ꯑꯃ ꯁꯥꯒꯠꯂꯀꯥꯟꯗ ꯒꯣꯔꯃꯦꯟ ꯊꯨꯒꯥꯏꯈ꯭ꯔꯦ, PR ꯂꯩꯈ꯭ꯔꯦ꯫ ꯆꯍꯤ 1 PR ꯂꯩꯔꯕ ꯃꯇꯨꯡꯗ ꯆꯍꯤ ꯐꯥꯔꯝꯗꯥꯏꯗ ꯅꯨꯃꯤꯠ ꯈꯔꯗ ꯉꯥꯏꯔꯀꯥꯟꯗ ꯃꯤꯁꯇꯔ ꯋꯥꯏ ꯈꯦꯝꯆꯥꯟ ꯂꯥꯛꯈ꯭ꯔꯦꯀꯣ꯫ ꯑꯗꯨ ꯈꯦꯝꯆꯥꯟ ꯃꯇꯝꯗꯗꯤ ꯉꯁꯥꯏ ꯀꯨꯀꯤꯁꯤꯡꯅ welcome ꯇꯧꯔꯀꯥꯟꯗ ꯀꯥꯡꯄꯣꯛꯄꯤ ꯆꯠꯂꯦ, ꯆꯨꯔꯆꯥꯟ, ꯃꯈꯟ ꯃꯈꯟ ꯆꯠꯂꯦꯀꯣ꯫ ꯆꯠꯂ ꯃꯇꯨꯡꯗ ꯅꯍꯥꯟ ꯃꯥꯅ ꯊꯝꯕ ꯋꯥꯐꯝ ꯑꯃꯗ, ꯏꯝꯐꯥꯜ ꯗꯤꯃꯥꯄꯨꯔ ꯂꯝꯕꯤ ꯍꯥꯡꯗꯣꯛꯅꯕ ꯑꯩꯈꯣꯏ ꯈꯟꯅꯔꯦ, ꯁꯦꯝ ꯁꯥꯔꯦ, ꯆꯠꯍꯜꯂꯒꯅꯤ ꯍꯥꯏꯕ ꯇꯧꯕ ꯏꯀꯨꯏ ꯀꯨꯏꯗꯅ ꯍꯞꯇꯥ ꯐꯥꯗꯅ ꯉꯔꯥꯡꯗꯒꯤ ꯆꯠꯅꯕ ꯍꯧꯈ꯭ꯔꯦ꯫ ꯉꯁꯤꯅ ꯑꯃꯨꯛ ꯃꯤ ꯑꯗꯨ ꯊꯨꯡꯉꯦ, ꯉꯔꯥꯡꯅ ꯁꯤ ꯊꯨꯡꯉꯦꯅ ꯎꯠꯂꯛꯑꯦ꯫ ꯑꯍꯥꯟꯕ ꯆꯠꯂꯝꯕ ꯅꯨꯃꯤꯠꯇꯗꯤ ꯑꯩꯈꯣꯏꯅ ꯑꯗꯨꯝ ꯀꯃꯦꯟꯗ ꯐꯥꯒꯤ ꯑꯣꯏ ꯄꯤ, ꯑꯌꯥꯝꯕꯅ BJPꯒꯤ ꯚꯥꯏꯁ ꯄ꯭ꯔꯁꯤꯗꯦꯟ ꯑꯣꯏꯕ, ꯁ꯭ꯄꯣꯛꯁ ꯄꯔꯁꯟ ꯃꯌꯥꯝ ꯌꯥꯎꯋꯦ ꯆꯠꯂꯤꯕ ꯃꯔꯛꯇꯨꯗꯀꯣ꯫ BJPꯒꯤ ꯇꯤꯝ ꯃꯥꯜꯂꯦ ꯀꯥꯏꯅ ꯐꯥꯒꯤ ꯇꯧꯔꯝꯃꯦ꯫ ꯑꯗꯣ ꯉꯁꯤꯗꯤ ꯑꯇꯣꯞ ꯑꯇꯣꯞ ꯃꯌꯥꯝ ꯆꯠꯂꯦ꯫ ꯑꯗꯨꯕꯨ ꯁꯦꯛꯃꯥꯏ ꯌꯧꯔ ꯆꯣꯡꯊꯍꯧꯕꯁꯨ ꯌꯥꯎꯋꯦꯅ ꯈꯕꯔ ꯈꯔꯗꯤ ꯃꯦꯟꯁꯟ ꯇꯧꯕ ꯌꯥꯎꯋꯦ꯫ ꯀꯩꯅꯣꯗ, ꯅ꯭ꯌꯨꯁ ꯈꯔ ꯑꯩꯈꯣꯏꯒꯤ ꯁꯣꯁꯤꯌꯦꯜ ꯃꯤꯗꯤꯌꯥꯗꯀꯣ꯫ ꯑꯣꯏꯔꯝꯕ ꯌꯥꯏ, ꯆꯨꯝꯕ ꯌꯥꯏ꯫ ꯑꯗꯨ ꯑꯣꯏꯇꯥꯔꯒꯗꯤ ꯃꯗꯨꯒꯤ ꯍꯥꯏꯋꯦꯒꯤ ꯄꯣꯠ ꯑꯩꯈꯣꯏꯅ ꯁꯨꯃꯥꯏꯅ ꯁꯨ ꯃꯤꯂꯤꯇꯦꯟ ꯆꯠꯄ, ꯀꯩꯅꯣ, ꯇꯦꯔꯣꯔꯤꯁ ꯀꯥꯡꯕꯨ ꯍꯥꯏꯒꯦ, ꯁꯤꯁꯤꯅ ꯁꯨꯒꯤ ꯅꯃꯥꯗꯨꯗ ꯀꯟꯇ꯭ꯔꯣꯜ ꯇꯧꯔꯦ ꯍꯥꯏꯕꯗꯨꯗꯤ ꯃꯌꯥꯡ ꯃꯆꯥ ꯑꯃꯅ, ꯗ꯭ꯔꯥꯏꯚꯔ ꯑꯃꯅ, ꯇ꯭ꯔꯛ ꯗ꯭ꯔꯥꯏꯚꯔ ꯑꯃꯅ ꯂꯨꯄꯥ 25,000ꯗꯩꯅ 30 ꯐꯥꯎ ꯁꯨꯃꯥꯏꯅ ꯂꯧꯋꯦꯅ ꯇꯧꯕ ꯄꯣꯠ ꯑꯃꯁꯨ ꯂꯩꯈ꯭ꯔꯦꯀꯣ꯫ ꯁꯤꯒꯤ ꯃꯊꯛꯇ ꯉꯁꯤ DC ꯃꯌꯥꯝ ꯑꯃꯅ ꯁꯨ ꯆꯠꯅꯔꯤꯕ ꯀꯥꯡꯕꯨꯅ ꯒ꯭ꯔꯥꯎꯟ ꯔꯨꯜ ꯊꯨꯒꯥꯏꯔꯒꯗꯤ ꯁꯤ ꯇꯧꯔꯒꯅꯤ ꯍꯥꯏꯕ ꯄꯣꯠ ꯑꯃ꯫ Then ꯑꯃꯨꯛ CRPFꯀꯤ ꯀꯣꯕ꯭ꯔꯥ ꯂꯥꯛꯈꯤꯕ ꯃꯇꯝꯗ, ꯀꯣꯕ꯭ꯔꯥꯒꯤꯗ ꯏꯟꯁꯇ꯭ꯔꯛꯁꯟ CRPFꯀꯤ ꯀꯥꯡꯕꯨ ꯃꯅꯨꯡꯗ ꯃꯣꯏꯒꯤ ꯑꯣꯐꯤꯁꯥꯔ ꯑꯃꯅ ꯄꯤꯕ ꯃꯇꯝꯗ, ꯅꯈꯣꯏꯗ ꯄꯤꯔꯤꯕ ꯈꯨꯠꯂꯥꯏ ꯃꯌꯥꯝ, ꯃꯔꯨ ꯃꯌꯥꯝꯁꯤꯡꯁꯦ, ꯃꯁꯤꯒꯤꯁꯦ ꯂꯦꯝꯅ ꯄꯤꯕ ꯅꯠꯇꯦ꯫ ꯑꯎꯕ ꯃꯇꯝꯗ ꯈꯨꯠꯂꯥꯏ ꯄꯥꯏꯕꯁꯤꯡ ꯑꯣꯏꯔꯒꯗꯤ ꯈꯨꯠꯂꯥꯏ ꯌꯥꯎꯔꯝꯃꯗꯤ ꯀꯥꯞꯄꯨ ꯍꯥꯏꯕ ꯄꯣꯠ ꯑꯃ ꯚꯥꯏꯔꯦꯜ ꯑꯣꯏꯈꯤꯑꯕꯀꯣ꯫ ꯁꯤꯒꯤ ꯄꯣꯠꯁꯤ ꯀꯤꯔꯛꯄ꯭ꯔꯥ? ꯀꯣꯕ꯭ꯔꯥꯅ ꯅꯩꯈꯥꯏꯔꯛꯀꯅꯤ ꯀꯤꯔꯛꯄ꯭ꯔꯥ? ꯅꯠꯇ꯭ꯔꯒꯅ ꯈꯦꯝꯆꯥꯟ ꯆꯠꯂꯨꯕꯒꯤ ꯐ꯭ꯔꯨꯠꯐꯨꯜ ꯑꯣꯏꯕ ꯔꯤꯖꯜꯂꯥ? ꯅꯠꯇ꯭ꯔꯒ ꯈꯦꯝꯆꯥꯟꯒꯤ ꯑꯗꯨꯒꯨꯝꯕ ꯃꯥꯒꯤ ꯃꯈꯥꯗ ꯂꯩꯔꯤꯕ ꯃꯥꯒꯤ ꯑꯦꯗꯃꯤꯅꯤꯁꯇ꯭ꯔꯦꯇꯔꯁ ꯃꯌꯥꯝꯁꯤꯡ ꯍꯥꯏꯇꯥꯔꯦꯀꯣ, ꯂꯩꯉꯥꯛꯇ ꯌꯥꯎꯔꯤꯕ ꯃꯥꯒꯤ ꯑꯦꯛꯖꯤꯀ꯭ꯌꯨꯇꯤꯚꯀꯤ, ꯖꯨꯗꯤꯁꯔꯤꯒꯤ, ꯑꯗꯒꯤ ꯑꯦꯅꯤ ꯃꯥꯒꯤ ꯇꯣꯉꯥꯟ ꯇꯣꯉꯥꯟꯕ ꯈꯥꯏꯗꯣꯛꯏꯕ ꯂꯦꯖꯤꯁꯂꯦꯇꯤꯚ ꯄꯋꯥꯔꯒꯤ ꯄꯤꯔꯤꯕ ꯃꯌꯥꯝꯗꯨ ꯈꯥꯏꯗꯣꯛꯄ ꯃꯇꯨꯡꯗ ꯆꯠꯂꯤꯕ ꯑꯦꯗꯃꯤꯅꯤꯁꯇ꯭ꯔꯦꯇꯔ ꯃꯌꯥꯝꯗꯨ ꯊꯣꯛꯏꯕ, DC ꯀꯟꯁꯔꯟꯗ ꯊꯣꯛꯏꯕ ꯒ꯭ꯔꯥꯎꯟ ꯔꯨꯜ ꯊꯨꯒꯥꯏꯔꯝꯃꯒꯗꯤ, ꯅꯠꯇ꯭ꯔ ꯖꯣꯏꯟꯠ ꯁꯦꯀ꯭ꯔꯦꯇꯔꯤ ꯍꯣꯝ ꯑꯣꯏꯔ ꯃꯥꯜꯂꯦ, ꯁꯣꯔꯤ, DC ꯅꯠꯇꯦ꯫ ꯑꯗꯨꯅ ꯁꯦꯀ꯭ꯔꯦꯇꯔꯤꯔ ꯀꯩꯅꯣ ꯊꯣꯛꯄꯗꯨꯅ ꯍꯥꯏꯕ ꯒ꯭ꯔꯥꯎꯟ ꯇꯧꯕꯗꯨ ꯀꯤꯕꯒꯤ ꯍꯟꯗꯣꯔꯛꯏꯕ꯭ꯔꯥ? ꯅꯤꯝꯆꯥ ꯀꯤꯞꯖꯦꯟꯒꯤ ꯃꯥꯏꯊꯣꯡꯗꯨ ꯄꯦꯄꯔꯗꯨ ꯎꯕꯗꯗꯤ ꯌꯥꯝꯅ ꯃꯛꯅ ꯎꯏ꯫ ꯁꯨꯃꯥꯏꯅ ꯆꯠꯅꯍꯟꯕ ꯍꯧꯔꯦꯅ ꯊꯥꯕ ꯍꯧꯕꯩ ꯅꯨꯃꯤꯠꯇꯨꯗ ꯍꯥꯏꯔꯛꯄ ꯄꯣꯠꯇꯨꯗꯤ ꯆꯠꯍꯜꯂꯅꯤ ꯀꯥꯏ ꯍꯥꯏꯕꯗꯣ꯫ ꯕꯠ ꯑꯗꯨꯕꯨ ꯆꯠꯂꯦ, ꯉꯁꯤ ꯅꯤꯅꯤ ꯁꯨꯔꯦ, ꯀꯌꯥꯝ ꯀꯨꯏꯅ ꯆꯠꯀꯅꯤ ꯈꯪꯗꯦꯅ ꯉꯁꯥꯏ ꯑꯩꯈꯣꯏ ꯃꯔꯨꯞ ꯄ꯭ꯔꯦꯃꯥꯅ ꯍꯥꯏꯕꯗꯨꯅꯦ ꯑꯩ ꯊꯝꯖꯅꯤꯡꯉꯤꯅ꯫ ꯑꯗꯨ ꯑꯣꯏꯕ ꯑꯗꯨꯒꯤ ꯃꯌꯥꯝꯗꯨꯃ ꯑꯩꯈꯣꯏꯅ ꯈꯟꯖꯔꯤꯕ ꯀꯥꯜꯀꯨꯂꯦꯁꯟ ꯃꯃꯥꯡꯗ ꯏꯔꯥꯡ ꯊꯣꯛ ꯃꯅꯨꯡꯗꯒꯤ ꯁꯨꯃꯥꯏꯅ ꯁꯤꯅꯤ ꯁꯤꯅꯤ, ꯅꯦꯝꯆꯥꯒꯤꯁꯦ ꯅꯨꯄꯥꯅ KNF, ꯀꯩꯅꯣꯒꯤ, UPFꯀꯤ ꯂꯩꯔꯤꯕ ꯃꯈꯣꯏꯒꯤ ꯑꯝꯕ꯭ꯔꯦꯂꯥ ꯑꯣꯔꯒꯅꯥꯏꯖꯦꯁꯟ 25ꯒꯤ ꯂꯥꯜꯍꯧꯂꯨꯞ 25ꯒꯤ ꯂꯥꯜꯍꯧꯕ ꯃꯌꯥꯝꯗꯨꯒꯤ ꯂꯤꯗꯔꯗꯨꯅ ꯉꯁꯤꯗꯤ ꯃꯥꯏ ꯅꯨꯄꯤꯗꯨ ꯁꯨꯃꯥꯏꯅ ꯄꯨꯊꯣꯔꯛꯄꯅꯦ ꯍꯥꯏꯕꯗ, ꯁꯣꯝꯗ what about ꯀꯤꯝꯌꯥꯎ ꯍꯟꯁꯤꯡ ꯁꯥꯏꯀꯨꯜꯒꯤꯗ ꯃꯥꯒꯤ ꯅꯨꯄꯥ ꯀꯅꯥꯅꯣ? ꯄꯜꯂꯨꯗ꯭ꯔꯁꯨ ꯌꯥꯔꯦꯕꯀꯣ꯫ Then ꯑꯗꯒꯤ ꯁꯣꯝ ꯅꯥꯀꯟꯗ ꯆꯨꯔꯆꯥꯟꯄꯨꯔꯗ ꯉꯁꯤꯗꯤ ꯑꯩꯈꯣꯏꯅ ꯄꯥꯎꯔꯩꯂꯥꯟꯗ ꯍꯥꯎꯀꯤꯞꯁꯤ ꯃꯥꯁꯇꯔ ꯃꯥꯏꯟ ꯑꯣꯐ the ꯀꯟꯐ꯭ꯂꯤꯛꯅ ꯃꯌꯥꯝꯅ ꯍꯥꯏ, ꯑꯩꯅ ꯍꯥꯏꯕ ꯅꯠꯇꯦꯀꯣ꯫ ꯏꯅꯈꯤꯕ ꯃꯌꯥꯝ ꯂꯩꯅꯩ꯫ ꯑꯗꯨꯒ ꯁꯤꯗꯩꯁꯤꯗ ꯂꯦꯁꯃꯥꯡ ꯍꯥꯎꯀꯤꯞ ꯍꯣꯏ ꯃꯈꯣꯏ ꯃꯌꯥꯝꯁꯤꯅ ꯇꯧꯕꯅ ꯀꯃꯥꯏꯅ? ꯑꯗꯩ ꯃꯃꯥꯡꯒꯤ ꯑꯩꯈꯣꯏ ꯆꯨꯔꯆꯥꯟꯄꯨꯔꯗ ꯃꯗꯨꯒꯤ ꯏꯔꯥꯡ ꯊꯣꯛꯇ꯭ꯔꯤꯉꯩ ꯃꯃꯥꯡꯗ 3rd ꯃꯦ ꯌꯧꯗ꯭ꯔꯤꯉꯩ ꯃꯇꯝꯗ 29 ꯑꯦꯄ꯭ꯔꯤꯜꯗ ꯑꯣꯏꯔꯝꯒꯅꯤ ꯃꯗꯨ, ꯁꯕꯖꯦꯛꯇꯨ ꯀꯔꯦꯛꯁꯟ ꯀꯣ, 30ꯔ 29, 29ꯅꯤ ꯑꯩꯅ ꯈꯟꯕꯗ, ꯖꯤꯝ, ꯑꯣꯄꯟ ꯖꯤꯝ ꯀꯔꯤꯒꯤ LM ꯈꯧꯇꯦꯒꯤ ꯃꯩ ꯊꯥꯈꯤꯕꯅꯣ? ꯑꯗꯨꯗꯤ ꯆꯨꯔꯆꯥꯟꯄꯨꯔꯗ ꯃꯣꯏꯒꯤ ꯁꯕ ꯗꯤꯁꯇ꯭ꯔꯤꯛ 11 ꯑꯣꯏꯔꯝꯒꯅꯤ ꯂꯩꯔꯤꯁꯤꯀꯣ꯫ ꯁꯤꯒꯤꯁꯤ 11ꯁꯤ ꯃꯉꯥ ꯑꯃꯒ ꯇꯔꯨꯛ ꯑꯃꯒ ꯗꯤꯁꯇ꯭ꯔꯤꯛ ꯑꯅꯤꯒ ꯊꯣꯛꯄꯤ ꯊꯣꯛꯄꯀꯣ꯫ ꯀꯨꯀꯤ ꯖꯧ ꯀꯥꯡꯕꯨꯒꯤ ꯑꯃ ꯅꯠꯇ꯭ꯔꯒ ꯁꯣꯝ ꯅꯥꯀꯟ ꯀꯥꯡꯕꯨ ꯑꯃ ꯍꯥꯏꯅ꯫ ꯑꯗꯨ ꯑꯣꯏꯇꯥꯔꯒꯗꯤ ꯏꯔꯥꯡꯁꯤ ꯂꯣꯏꯒꯗ꯭ꯔꯥ ꯀꯥꯏ ꯍꯥꯏꯅꯔꯝꯕꯒꯤ ꯋꯥꯐꯝ ꯃꯌꯥꯝ ꯄꯨꯈꯠꯅꯔꯝꯕ ꯋꯥꯔꯤ꯫ ꯑꯗꯨꯗꯤ ꯁꯤꯒꯤ ꯂꯤꯡꯁꯦ ꯑꯃꯒ ꯑꯃꯒ ꯃꯥꯒꯤ ꯄꯋꯥꯔ ꯑꯦꯛꯁꯔꯁꯥꯏꯁ ꯇꯧꯅ ꯍꯣꯠꯅꯔꯛꯄꯗꯗꯤ ꯀꯩꯗꯧꯔꯦ? ꯑꯩꯅ ꯉꯁꯥꯏ ꯂꯥꯛꯆꯒꯦ ꯇꯧꯔꯝꯕ 1972 ꯁ꯭ꯇꯦꯠꯍꯨꯗ ꯐꯪꯕꯗꯒꯤꯅ 2024ꯀꯤ 5 ꯗꯦꯀꯦꯗꯁꯇ ꯗꯤꯁꯇ꯭ꯔꯤꯛꯇ ꯃꯉꯥ ꯈꯛꯇ, ꯗꯤꯁꯇ꯭ꯔꯤꯛ ꯃꯔꯤ ꯈꯛꯇꯪ ꯈꯟꯒꯠꯂꯒ ꯑꯩꯈꯣꯏꯅ ꯌꯦꯡꯕ ꯃꯇꯝꯗ ꯗꯤꯁꯇ꯭ꯔꯤꯛꯁꯤ ꯀꯥꯡꯄꯣꯛꯄꯤꯗ 1972ꯗ 193 ꯚꯤꯂꯦꯖ ꯂꯩꯔꯝꯕꯁꯦ 2023ꯗ 713 ꯚꯤꯂꯦꯖ ꯂꯩꯔꯦ꯫ ꯏꯟꯀ꯭ꯔꯤꯁ ꯇꯧꯔꯤꯕ ꯅꯝꯕꯔ ꯑꯣꯐ ꯚꯤꯂꯦꯖꯁꯦ 520꯫ ꯑꯗꯨ ꯑꯣꯏꯇꯥꯔꯒꯗꯤ 269.43% ꯏꯟꯀ꯭ꯔꯤꯁ ꯇꯧꯔꯦ꯫ ꯆꯨꯔꯆꯥꯟꯄꯨꯔꯗ ꯁꯨꯞꯅꯒꯤ 339 ꯁ꯭ꯇꯦꯠꯍꯨꯗ ꯐꯪꯕ ꯃꯇꯝꯗ ꯂꯩꯔꯝꯕꯗꯣ 2022ꯒꯤ ꯏꯔꯥꯡ ꯍꯧꯔꯛꯄ ꯃꯇꯝ ꯁ꯭ꯋꯥꯏꯗ ꯌꯦꯡꯕ ꯃꯇꯝꯗ 874 ꯚꯤꯂꯦꯖ ꯂꯩꯔꯦ꯫ ꯑꯗꯨ 535 ꯚꯤꯂꯦꯖ ꯍꯦꯜꯂꯦ꯫ ꯑꯗꯨꯗꯤ 157.82 ꯍꯦꯟꯒꯠꯂꯦ꯫ ꯁꯦꯅꯥꯄꯇꯤꯗ 129 ꯂꯩꯔꯝꯕꯗꯨꯅ 166 ꯂꯩꯔꯦ, 37 ꯚꯤꯂꯦꯖ ꯍꯦꯟꯒꯠꯂꯦ꯫ ꯎꯈ꯭ꯔꯨꯜꯗ 93 ꯂꯩꯕꯗꯨꯅ 112 ꯂꯩꯔꯦ, 19 ꯚꯤꯂꯦꯖ ꯍꯦꯟꯒꯠꯂꯦ꯫ ꯑꯗꯨꯅ ꯁꯤꯒꯤ ꯆꯨꯔꯆꯥꯟꯄꯨꯔꯒꯤ ꯃꯥꯒꯤ ꯑꯦꯗ ꯇꯧꯔꯤꯕꯁꯦ 27 times as many as village of Ukhrul ꯑꯣꯏꯔꯦ꯫ Then ꯆꯨꯔꯆꯥꯟꯄꯨꯔꯗꯅ 15 times as many as Churachandpur, Senapati ꯑꯣꯏꯔꯦ꯫ ꯁꯤꯒꯤ ꯄꯣꯠ ꯃꯌꯥꯝꯁꯤ ꯂꯥꯛꯏꯁꯤꯗ ꯉꯁꯥꯏ ꯄꯥꯎꯔꯩꯂꯥꯟꯅ ꯄꯤꯔꯤꯕ ꯁ꯭ꯇꯦꯠꯃꯦꯟꯗꯨꯗ ꯑꯩꯅ ꯍꯥꯏꯕꯅ ꯑꯣꯐꯤꯁꯤꯌꯦꯜꯂꯤ ꯃꯗꯨꯒꯤ ꯄꯣꯠ ꯊꯣꯛꯈꯤꯕ ꯂꯩꯕ꯭ꯔꯥ ꯅꯠꯇ꯭ꯔꯒ ꯂꯩꯇꯕ꯭ꯔꯥ ꯑꯩꯈꯣꯏꯅ ꯍꯪꯉꯤꯕ ꯄꯣꯠꯇꯨꯗ ꯀꯥꯡꯄꯣꯛꯄꯤꯒ ꯍꯧꯖꯤꯛ ꯍꯦꯟꯒꯠꯂꯛꯏꯕ ꯚꯤꯂꯦꯖ ꯏꯟꯀ꯭ꯔꯤꯁ ꯇꯧꯔꯛꯄ ꯃꯇꯝꯗꯨꯗ 1951ꯒꯤ ꯁꯦꯟꯁꯁ, ꯑꯗꯒꯤ ꯑꯩꯈꯣꯏꯅ Manipur State Hill People Administration Regulation 1947, ꯑꯗꯨꯒ the Manipur Village Authority of Hill Area Act 1956 ꯑꯃꯗꯤ the MLR&R Act 1960sꯅ ꯃꯥꯒꯤ ꯁꯦꯛꯁꯟ 2Jꯗ ꯄꯤꯔꯤꯕ officially recorded and verified village along with their respective chiefs and ꯈꯨꯂꯥꯛꯄ ꯍꯥꯏꯔꯤꯕ ꯄꯣꯠꯇꯣ, ꯑꯗꯨꯗ ꯁꯦꯛꯁꯟ 2Jꯗ ꯃꯗꯨ MLR&R 1960ꯗ ꯄꯤꯔꯤꯕ ꯃꯗꯨ ꯗꯤꯐꯥꯏꯟ ꯇꯧꯔꯤꯕ ꯍꯤꯜ ꯑꯦꯔꯤꯌꯥꯗ ꯌꯥꯎꯔꯤꯕ ꯄꯣꯠꯁꯦ ꯄꯥꯎꯅ ꯍꯥꯞꯀꯤ ꯚꯥꯞ ꯇꯥꯗꯕ꯭ꯔꯥ ꯍꯥꯏꯕꯅꯤ ꯑꯩꯅ ꯍꯪꯅꯤꯡꯉꯤꯅ꯫ ꯑꯗꯨꯗ ꯍꯥꯏ ꯀꯩꯅꯣ, as a specific region within the hills tract of Manipur, the administrator officially disclose the hill area through a notification of the official gazette ꯍꯥꯏꯅ ꯄꯤꯔꯤꯕ꯫ ꯁꯤꯒꯤ ꯄꯣꯠꯇꯣ ꯒꯦꯖꯦꯠꯇ ꯑꯣꯐꯤꯁꯤꯌꯦꯜ ꯅꯣꯇꯤꯐꯤꯀꯦꯁꯟ, ꯑꯣꯐꯤꯁꯤꯌꯦꯜ ꯒꯦꯖꯦꯠ ꯊꯣꯛꯈꯤꯕ 1100 ꯚꯤꯂꯦꯖꯇꯣ ꯀꯗꯥꯏ ꯂꯩꯒꯦꯅ ꯑꯩ ꯀꯣꯏꯁꯟ ꯍꯪꯅꯤꯡꯉꯦꯕ꯫ ꯑꯗꯣ out of that 1100 village, Kangpokpi ꯑꯃꯁꯨꯡ ꯆꯨꯔꯆꯥꯟꯄꯨꯔꯅ ꯑꯅꯤꯗꯨ ꯄꯨꯟꯁꯤꯜꯂꯀꯥꯟꯗ together accounted for 1055 village ꯑꯣꯏꯌꯦꯕ, out of 1111꯫ ꯑꯗꯨꯗꯤ nearly 95% of the total increaseꯁꯦ ꯆꯨꯔꯆꯥꯟꯄꯨꯔ ꯑꯃꯗꯤ ꯀꯥꯡꯄꯣꯛꯄꯤꯅꯦꯕ꯫ ꯑꯗꯨꯗꯤ ꯉꯁꯤꯒꯤ ꯁ꯭ꯇꯦꯠꯃꯦꯟ ꯄꯤꯔꯛꯏꯕ increase of the Kuki village due to genocide by NSCN-IM ꯄꯤꯔꯛ ꯄꯥꯎꯂꯣꯏꯅ ꯍꯥꯎꯀꯤꯞ, then ꯑꯩꯈꯣꯏꯒꯤ ꯗꯤꯄꯨꯇꯤ CM ꯍꯧꯖꯤꯛꯅ KNF, KNO, UPFꯀꯤ ꯂꯤꯗꯔ ꯑꯣꯏꯔꯤꯕ ꯃꯥꯒꯤ ꯅꯨꯄꯥꯅ ꯄꯨꯔꯤꯕ ꯗꯤꯄꯨꯇꯤ CMꯒꯤ ꯖꯒꯥ ꯀꯥꯡꯄꯣꯛꯄꯤꯒꯤ ꯑꯅꯤꯁꯦ, ꯁꯤꯅ 95% of the total increase village out of this 1111ꯗ 1055 ꯍꯦꯟꯒꯠꯂꯛꯑꯒꯗꯤ, they should give proper clarification or ꯑꯩꯈꯣꯏꯅ ꯍꯪꯖꯔꯤꯕ ꯀꯣꯏꯁꯟꯁꯦ ꯑꯟꯁꯥꯔ ꯃꯣꯏꯅ ꯄꯤꯐꯝ ꯊꯣꯛꯇ꯭ꯔꯕ ꯃꯣꯏꯁꯦ ꯍꯪꯉꯨ ꯇꯥ ꯍꯥꯏꯅ ꯍꯥꯏꯅꯤꯡꯉꯦꯕ꯫ ꯑꯗꯨꯗꯤ ꯑꯩꯈꯣꯏꯅ ꯍꯧꯖꯤꯛ ꯑꯦꯛꯖꯥꯃꯤꯟ ꯇꯧ ꯇꯥꯔꯒꯗꯤ ꯃꯣꯏꯒꯤ ꯄꯣꯠꯇꯨꯗ ꯃꯈꯣꯏ ꯂꯣ ꯃꯦꯀꯔ ꯉꯥꯛꯇꯅꯤ, ꯂꯦꯖꯤꯁꯂꯦꯇꯤꯚ ꯄꯥꯋꯔ ꯄꯥꯏꯕ ꯉꯥꯛꯇꯅꯤ ꯃꯅꯤꯄꯨꯔ ꯁ꯭ꯇꯦꯠ ꯑꯦꯁꯦꯝꯕ꯭ꯂꯤꯒꯤ ꯃꯅꯨꯡꯗ꯫ ꯑꯗꯨ ꯑꯣꯏꯇꯥꯔꯒꯗꯤ ꯑꯩꯈꯣꯏꯅ ꯍꯧꯖꯤꯛ ꯗꯔꯀꯥꯔ ꯂꯩꯔꯤꯕ what need to examination is ꯍꯥꯏꯗꯤ ꯀꯔꯤꯅꯣ ꯍꯥꯏ ꯀꯥꯟꯗ ꯚꯤꯂꯦꯖ ꯔꯤꯀꯒꯅꯤꯁꯟ ꯔꯦꯀꯣꯔꯠ ꯉꯁꯤ ꯃꯣꯏꯅ ꯄꯨꯊꯣꯛꯀꯗꯕꯅꯤ, census data, land and revenue record, ꯑꯗꯒꯤ ꯑꯩꯈꯣꯏꯅ historical map, satellite imagery map ꯑꯩꯈꯣꯏꯅ ꯂꯧꯕ ꯌꯥꯏ꯫ ꯑꯗꯨꯒ ꯑꯩꯈꯣꯏꯒꯤ ꯃꯥꯏꯒ꯭ꯔꯦꯁꯟ ꯁ꯭ꯇꯗꯤꯁꯁꯦ ꯃꯈꯣꯏꯗ ꯍꯥꯟꯅ ꯇꯧꯕꯤꯌꯣꯅ ꯍꯥꯏꯅꯤꯡꯉꯦꯕ ꯑꯩꯗꯤ꯫ ꯃꯁꯤ ꯇꯧꯗ꯭ꯔꯒꯗꯤ ꯑꯩꯈꯣꯏꯅ ꯉꯁꯥꯏꯒꯤ ꯑꯦꯕꯅꯣꯔꯃꯦꯂꯤꯇꯤ ꯑꯩꯈꯣꯏꯅ ꯉꯁꯤ ꯈꯪꯅꯔꯤꯕꯁꯦ ꯃꯁꯤ ꯑꯣꯄꯤꯅꯤꯌꯟ ꯅꯠꯇꯦꯕ, ꯑꯩꯒꯤ ꯅꯠꯇꯦ, ꯑꯣꯖꯥ ꯄ꯭ꯔꯦꯃꯥꯅꯟꯗ ꯑꯦꯡꯀꯔꯒꯤ ꯅꯠꯇꯦ, ꯑꯗꯨꯒ ꯃꯦꯗꯥꯝꯒꯤ ꯅꯠꯇꯦꯕꯀꯣ꯫ ꯃꯁꯤꯗꯤ ꯚꯤꯖꯤꯕꯜ ꯏꯟ ꯗꯥꯇꯥ, ꯍꯧꯖꯤꯛ ꯎꯔꯕꯅꯦ, ꯑꯩꯈꯣꯏ ꯗꯥꯇꯥ ꯑꯣꯏꯅ ꯄꯨꯊꯣꯔꯛꯑꯕꯅꯦꯕ 5 ꯗꯦꯀꯦꯠꯀꯤ꯫ ꯑꯗꯨꯅ ꯃꯗꯨꯒꯤ ꯄꯣꯠꯇꯨꯗ ꯌꯥꯝꯅ ꯁꯦꯔꯤꯌꯁ ꯑꯣꯏꯕ ꯀꯩꯅꯣ ꯉꯁꯥꯏꯒꯤ ꯏꯁꯨ ꯑꯃ ꯁꯤ ꯄꯤꯔꯦ ꯍꯥꯏꯕ ꯂꯩꯔꯤꯁꯦ, ꯁꯤꯒꯤ ꯃꯌꯥꯝ ꯊꯩꯗꯣꯔꯛꯅꯕ, ꯑꯗꯨꯒ ꯉꯁꯤꯒꯤ no NRC, no census, no delimitation before NRC and census ꯇꯧꯔꯛꯄ ꯄꯣꯠꯁꯤꯗ ꯉꯁꯥꯏ ꯃꯈꯣꯏꯅ ꯉꯁꯥꯏ ꯍꯨꯔꯥꯟꯗꯦꯅ ꯇꯧꯔꯝꯕꯗꯣ, "ꯍꯨꯔꯥꯟꯕ ꯅꯀꯣꯛꯇ ꯅꯥꯄꯤ ꯄꯩꯅꯩ" ꯍꯥꯏ ꯀꯥꯟꯗ ꯃꯌꯥꯝ ꯂꯩꯃꯤꯟꯅꯔꯒ ꯃꯀꯣꯛꯇ ꯇꯥꯞ ꯄꯥꯏꯌꯦꯅ ꯑꯍꯜ ꯂꯃꯟꯅ ꯍꯥꯏꯕꯗꯣ, ꯑꯗꯨꯃꯥꯏꯅ ꯉꯁꯥꯏꯒꯤ ꯑꯆꯥꯛꯄ ꯃꯩꯗꯨꯗꯤ ꯌꯥꯝꯅ ꯀꯨꯏꯅ ꯃꯇꯝ ꯁꯥꯡꯅ ꯎꯠꯅ ꯋꯥꯏꯅ ꯐꯤꯅ ꯀꯨꯞꯁꯤꯜꯂ ꯊꯝꯕ ꯌꯥꯗꯦ, ꯑꯗꯨꯝ ꯆꯥꯛꯈꯠꯂꯛꯑꯦ ꯍꯥꯏꯕꯗꯣ, ꯑꯗꯨꯃꯥꯏꯅ ꯄꯥꯎꯅꯣꯂꯦꯅ ꯍꯥꯎꯀꯤꯞꯀꯤ ꯋꯥꯍꯩꯁꯤꯅ ꯃꯍꯥꯛ ꯃꯁꯥꯁꯦ ꯍꯨꯔꯥꯟꯕꯅꯤ, "I am habitual liars, I am the head of this conflict crisis", ꯑꯗꯨꯒ ꯁꯤꯒꯨꯝꯕ ꯂꯥꯟꯅ ꯃꯌꯥꯝꯗ, ꯀꯩꯅꯣꯗ ꯑꯦꯁꯀꯦꯂꯦꯠ ꯇꯧꯅꯕ ꯍꯣꯠꯅꯕꯗ ꯃꯌꯥꯝ ꯁꯟꯗꯣꯛꯄ, ꯑꯣꯔꯒꯅꯥꯏꯖ ꯑꯣꯏꯕ ꯀ꯭ꯔꯥꯏꯝ ꯃꯌꯥꯝ ꯁꯟꯗꯣꯛꯄꯁꯦ, ꯏꯟꯀ꯭ꯂꯨꯗꯤꯡ ꯑꯋꯥꯔ ꯁꯣ ꯀꯣꯜ, ꯀꯩ ꯍꯥꯏꯇꯥꯔꯦ, ꯉꯁꯥꯏꯒꯤ ꯃꯣꯏ ꯑꯩꯈꯣꯏꯒꯤ ꯀꯨꯀꯤꯒꯤ ꯃꯥꯏꯈꯨꯝ ꯎꯞꯄꯒ ꯂꯩꯔꯤꯕ ꯑꯣꯔꯒꯅꯥꯏꯖꯦꯁꯟ ꯃꯌꯥꯝ, ꯃꯦꯟꯂꯤ ꯉꯁꯥꯏ ꯀꯣꯇꯨ, ITLF, ꯀꯨꯀꯤ ꯖꯧ ꯀꯥꯎꯟꯁꯤꯜ, ꯀꯨꯀꯤ ꯏꯟꯄꯤ, ꯑꯩ ꯂꯣꯏ ꯍꯥꯏꯖꯔꯦꯀꯣ, ꯂꯣꯏꯅꯃꯛ KSO ꯅꯨꯡꯁꯨ ꯂꯩꯔꯤꯕ ꯃꯌꯥꯝ, ꯑꯗꯒꯤ ꯃꯣꯏꯗꯤ ꯋꯥꯔꯜ ꯀꯨꯀꯤ ꯏꯟꯇꯦꯂꯦꯛꯆꯨꯋꯦꯜ ꯀꯥꯎꯟꯁꯤꯜ ꯌꯥꯝ ꯂꯩꯕꯅꯤ, ꯃꯈꯟ ꯃꯈꯟ꯫ ꯑꯗꯨꯅ ꯁꯨꯝꯕ ꯄꯣꯠ ꯃꯌꯥꯝꯁꯤꯡꯁꯤꯒ ꯄꯨꯟꯁꯤꯜꯂꯒ ꯉꯁꯤꯗꯤ ꯃꯈꯣꯏꯅ ꯇꯧꯔꯤꯕ ꯌꯥꯠꯂꯤꯕ ꯃꯌꯥꯝꯁꯤꯡꯗꯣ ꯌꯥꯔꯛꯇꯕ ꯄꯣꯠꯇꯨꯗ ꯉꯁꯥꯏꯒꯤ ꯍꯨꯔꯥꯟꯕ ꯅꯀꯣꯛ ꯅꯥꯄꯤ ꯄꯥꯏꯅ ꯃꯄꯥꯟ ꯊꯣꯛꯂꯛꯄꯅꯤ ꯂꯧꯏ꯫ ꯑꯗꯨꯅ ꯁꯤꯒꯤꯁꯤꯗꯤ ꯌꯥꯝꯅ ꯌꯨꯝꯐꯝ ꯌꯥꯎꯗꯕ, ꯂꯩꯕꯥꯛ ꯃꯆꯥ ꯇꯥꯗꯕ, ꯃꯤꯌꯥꯝꯒꯤ ꯃꯤꯍꯨꯠ ꯑꯣꯏꯔꯒꯁꯨ ꯃꯤꯍꯨꯠ ꯅꯠꯇꯕ ꯑꯃꯅ ꯉꯥꯡꯒꯗꯕ, ꯂꯥꯏꯔꯤꯛ ꯂꯥꯏꯁꯨ ꯍꯩꯇꯕ, ꯋꯥꯈꯜ ꯌꯥꯎꯗꯕ ꯑꯃꯅ ꯉꯥꯡꯒꯗꯕ ꯄꯣꯠꯅꯤ꯫ ꯑꯗꯨꯅ ꯍꯧꯔꯛꯐꯝ ꯈꯪꯗꯕ, ꯃꯄꯥ ꯃꯄꯥ ꯃꯁꯛ ꯈꯪꯗꯕ, ꯑꯗꯨꯒ ꯏꯂꯦꯛꯁꯟ ꯚꯣꯇꯔ ꯂꯤꯁꯇ ꯅꯠꯇ꯭ꯔꯒ ꯀꯩꯅꯣꯗ ꯆꯟꯗꯕ ꯃꯤ ꯑꯃꯅ ꯉꯁꯤꯗꯤ ꯏꯂꯦꯛꯁꯟ ꯂꯦꯞꯄꯀꯥꯟꯗ, ꯈꯪꯂꯦꯞ ꯂꯦꯞꯄꯒ ꯃꯤꯍꯨꯠ ꯑꯣꯏꯔꯛꯑꯀꯥꯟꯗ ꯉꯥꯎꯗꯅꯀꯣ, ꯑꯎ ꯑꯎꯕ ꯆꯤꯛꯄ ꯇꯥꯏꯅꯕ ꯍꯨꯏ ꯑꯉꯥꯎꯕꯅ ꯂꯝꯕꯤ ꯊꯣꯛꯂꯒ ꯆꯤꯛꯄꯗ ꯍꯨꯏꯕꯨ ꯊꯤꯔꯛꯑꯦꯕ, ꯑꯗꯨꯃꯥꯏꯅ ꯊꯤꯔꯛꯄꯗ ꯃꯥꯒꯤ ꯍꯨꯏ ꯃꯄꯨꯁꯦ ꯃ꯭ꯌꯥꯟꯃꯥꯔꯗ ꯂꯩꯔꯦ ꯍꯥꯏꯕꯁꯦ ꯉꯁꯤꯗꯤ ꯒꯚꯔꯟꯃꯦꯟꯠꯅ ꯈꯪꯕ ꯍꯧꯔꯕꯅꯦꯕ꯫ ꯑꯗꯨꯕꯨ why the government is still not taking up any effective, ꯀꯔꯤ ꯍꯥꯏꯇꯥꯔꯦ, actions against Paonalena Haokip and their followers ꯅꯠꯇ꯭ꯔꯒ their, ꯀꯔꯤ ꯍꯥꯏꯇꯥꯔꯦ, ꯀꯔꯤ ꯍꯥꯏꯇꯥꯔꯦ, ꯃꯈꯣꯏ ꯆꯠꯃꯤꯟꯅꯕ ꯃꯁꯥ ꯃꯔꯦꯡ ꯃꯌꯥꯝ ꯀꯔꯤꯒꯤ ꯊꯥꯗ꯭ꯔꯤꯅꯣ ꯍꯥꯏꯕꯁꯦ, it's a big question now. ꯑꯗꯨꯅ ꯑꯣꯅꯔꯦꯕꯜ CMꯁꯨ ꯁꯣꯏꯗꯅ ꯈꯪꯉꯝꯒꯅꯤ꯫ ꯈꯪꯕꯗꯣ ꯄꯥꯎꯅꯣꯂꯦꯅ ꯍꯥꯎꯀꯤꯞꯀꯤ ꯃꯇꯥꯡꯗ ꯍꯧꯖꯤꯛ SRI ꯇꯧꯔꯛꯏꯕ, ꯁꯦꯟꯁꯁꯀꯤ ꯇꯧꯔꯛꯏꯕ, NRCꯒꯤ ꯇꯧꯔꯛꯄ ꯃꯇꯝꯁꯦ, ꯁ꯭ꯋꯥꯏꯗ who is Mr. Paonalena Haokip, who is Mr. Lejmang, and who is Mr. ꯀꯩꯅꯣ, the husband of this ꯀꯩꯅꯣ, ꯑꯩꯈꯣꯏꯒꯤ ꯅꯦꯝꯆꯥ ꯀꯤꯞꯖꯦꯟ ꯀꯅꯥꯅꯣ, ꯑꯗꯒꯤ ꯀꯩꯅꯣꯁꯦ ꯂꯣꯏ ꯊꯣꯛꯂꯛꯀꯅꯤ꯫ ꯑꯗꯨꯅ ꯂꯥꯜꯍꯧꯕꯁꯤꯡꯁꯦ, ꯇꯦꯔꯣꯔꯤꯁꯁꯤꯡꯁꯦ ꯏꯟꯗꯤꯌꯥꯒꯤ ꯀꯣꯟꯁꯇꯤꯇ꯭ꯌꯨꯁꯟꯗ ꯋꯥꯔꯤ ꯁꯥꯟꯅꯒꯗꯕꯅꯤ ꯍꯥꯏꯕ ꯀꯩꯁꯨ ꯂꯩꯇꯦ꯫ ꯃꯈꯣꯏꯗꯤ ꯏꯚꯟ ꯏꯟꯗꯤꯌꯥꯒꯤ ꯇꯣꯉꯥꯟ ꯇꯣꯉꯥꯟꯕ ꯇꯦꯔꯣꯔꯤꯁ ꯅꯝꯊꯅꯕ, ꯑꯗꯒꯤ ꯑꯟꯂꯣꯐꯨꯜ ꯑꯣꯏꯕ ꯃꯥꯒꯤ ꯄ꯭ꯔꯤꯚꯦꯟꯇꯤꯞ ꯃꯦꯖꯔꯁ ꯃꯌꯥꯝ ꯑꯃ ꯂꯧꯈꯠꯅꯕ ꯂꯩꯔꯤꯕ ꯑꯦꯛ ꯃꯌꯥꯝꯁꯤꯗꯗꯤꯀꯣ, ꯋꯥꯔꯤ ꯁꯥꯟꯅꯕꯒꯤ ꯀꯝꯄ꯭ꯔꯣꯃꯥꯏꯁ ꯇꯧꯕꯒꯤ ꯔꯨꯝ ꯀꯩꯁꯨ ꯂꯩꯇꯕꯅꯤꯅꯀꯣ, ꯃꯈꯣꯏꯒꯨꯝꯕ ꯃꯌꯥꯝꯁꯦ ꯑꯩ ꯋꯥꯈꯜꯗꯗꯤ ꯃꯈꯣꯏꯒꯤ ꯂꯣ ꯊꯨꯒꯥꯏꯔꯛꯄ, ꯑꯗꯨꯒ ꯏꯟꯗꯤꯌꯥꯒꯤ ꯀꯣꯟꯁꯇꯤꯇ꯭ꯌꯨꯁꯟꯕꯨ ꯈꯣꯡꯒꯥꯎꯅꯕ, ꯃꯤꯌꯥꯝꯕꯨ ꯋꯥꯍꯟꯕ, ꯃꯤꯌꯥꯝꯒꯤ ꯂꯥꯏꯐ ꯑꯦꯟ ꯄ꯭ꯔꯣꯄꯔꯇꯤ ꯃꯥꯡꯍꯟꯕ ꯊ꯭ꯔꯦꯠ ꯇꯧꯕ ꯇꯦꯔꯣꯔ ꯑꯦꯛꯇ ꯃꯌꯥꯝ ꯆꯠꯊꯔꯤꯕ ꯀꯥꯡꯕꯨꯁꯤꯡꯁꯦ, ꯃꯁꯤꯗꯗꯤ ꯑꯩ ꯋꯥꯔꯤ ꯁꯥꯟꯅꯅꯤꯡꯉꯥꯏꯒꯤ ꯅꯠꯇ꯭ꯔꯒ ꯒꯣꯔꯃꯦꯟꯅ ꯃꯇꯝ ꯁꯥꯡꯅ ꯌꯦꯡꯕꯒꯤ ꯃꯊꯧ ꯇꯥꯗꯦ꯫ ꯑꯊꯨꯕ ꯃꯇꯝꯗ ꯆꯞ ꯆꯥꯕ ꯑꯦꯛꯁꯟ ꯂꯧꯈꯠꯄꯤꯌꯨꯅ ꯑꯩ ꯁꯨꯃꯥꯏꯅ ꯍꯧꯖꯤꯛ ꯂꯩꯔꯤꯕ ꯐꯤꯕꯝꯁꯤꯗ ꯄꯥꯎꯂꯥꯟꯅ ꯐꯣꯡꯗꯣꯛꯂꯤꯕ ꯋꯥꯐꯝꯁꯤꯡꯁꯤꯅ ꯃꯍꯥꯛꯁꯤ ꯀꯅꯥꯅꯣ ꯍꯥꯏꯕꯁꯤꯁꯨ ꯑꯆꯧꯕ ꯋꯥꯍꯪ ꯑꯃ ꯍꯧꯖꯤꯛ ꯑꯣꯏꯔꯤ꯫ ꯒꯣꯔꯃꯦꯟꯅ ꯃꯥꯒꯤ ꯃꯊꯛꯇ ꯇꯧꯕ ꯌꯥꯕ ꯑꯦꯛꯁꯟꯁꯤꯡ ꯂꯧꯈꯠꯄ ꯇꯉꯥꯏ ꯐꯗꯦ ꯍꯥꯏꯕ ꯋꯥꯐꯝꯗꯨꯅꯤ꯫ ꯃꯈꯥ ꯇꯥꯕꯁꯤ ꯑꯣꯖꯥ ꯂꯥꯛꯆꯒꯦ꯫ ꯑꯣꯖꯥ, ꯍꯧꯖꯤꯛ ꯑꯣꯖꯥ ꯄ꯭ꯔꯦꯃꯥꯅꯟꯗꯅ ꯗꯇꯥ ꯃꯌꯥꯝ ꯑꯃ ꯄꯨꯊꯣꯛꯂꯀꯥꯟꯗ ꯏꯂꯤꯒꯦꯜ ꯏꯃꯤꯒ꯭ꯔꯦꯟ ꯃꯌꯥꯝ ꯑꯃ ꯃꯅꯤꯄꯨꯔꯗ ꯂꯩꯈꯤꯕꯒꯤ ꯃꯃꯥꯡ ꯃꯃꯥꯡ ꯆꯍꯤꯁꯤꯡꯗ ꯂꯩꯈꯤꯕꯒꯤ ꯗꯇꯥ ꯃꯌꯥꯝ ꯑꯃꯁꯨ ꯑꯩꯈꯣꯏ ꯄꯨꯊꯣꯛꯇꯨꯅ ꯎꯠꯄꯤꯔꯦ, ꯑꯗꯨꯒ ꯃꯌꯥꯝꯅꯁꯨ ꯑꯗꯨꯝ ꯍꯥꯏꯅꯔꯦ꯫ ꯑꯗꯣ ꯑꯩꯈꯣꯏꯒꯤ ꯄꯥꯎꯂꯣꯟ ꯍꯥꯎꯀꯤꯞꯅꯗꯤ ꯏꯂꯤꯒꯦꯜ ꯏꯃꯤꯒ꯭ꯔꯦꯁꯟꯁꯤ ꯃꯅꯤꯄꯨꯔꯗ ꯂꯩꯈꯤꯗꯦ ꯍꯥꯏꯕꯒꯤ ꯋꯥꯐꯝ ꯑꯣꯏꯅ ꯐꯣꯡꯗꯣꯛꯈꯤ ꯍꯥꯏꯕ ꯇꯥꯔꯦ꯫ ꯑꯗꯨ ꯀꯃꯥꯏꯅ ꯌꯦꯡꯕꯤ? ꯀꯩꯅꯣꯅꯦ, ꯃꯣꯏꯗꯤ ꯂꯩꯇꯦꯅ ꯍꯥꯏꯔꯛꯀꯅꯤꯌꯦ꯫ ꯃꯔꯝꯗꯤ ꯀꯩꯒꯤꯅꯣꯗ ꯑꯩꯅ ꯉꯁꯥꯏ ꯃꯃꯥꯡꯗ ꯇꯔꯝ ꯇꯧꯖꯈꯤꯕꯅꯦꯕ, ꯍꯦꯕꯤꯆꯨꯋꯦꯜ ꯂꯥꯏꯌꯔꯁꯦꯅꯀꯣ꯫ ꯃꯔꯝꯗꯤ ꯀꯩꯒꯤꯅꯣ ꯍꯥꯏꯀꯥꯟꯗ ꯑꯩꯈꯣꯏꯅ ꯇꯁꯦꯡꯅ ꯐꯣꯔꯦꯟ ꯅꯦꯁꯅꯦꯂꯤꯁꯁꯤꯡ ꯃꯌꯥꯝ ꯑꯃꯅ ꯁꯦ ꯆꯪꯁꯤꯜꯂꯒ ꯂꯩꯔꯦ, ꯑꯟꯔꯤꯀꯛꯅꯥꯏꯖ ꯑꯣꯏꯕ ꯐꯣꯔꯦꯁ, ꯀꯩꯅꯣꯒꯤ, ꯚꯤꯂꯦꯖꯦꯁ ꯃꯌꯥꯝ ꯑꯃ, ꯑꯟꯅꯦꯆꯔꯦꯜ ꯒ꯭ꯔꯣꯠ ꯃꯌꯥꯝ ꯑꯃ ꯂꯩꯔꯦ ꯍꯥꯏꯕ ꯄꯣꯠ ꯃꯌꯥꯝ ꯑꯁꯦ 1111 ꯚꯤꯂꯦꯖ ꯍꯥꯏꯁꯦ ꯐꯥꯒꯤ ꯅꯠꯇꯦꯕ꯫ ꯑꯥꯎꯠ ꯑꯣꯐ ꯗꯦꯠ 1055ꯁꯦ ꯀꯥꯡꯄꯣꯛꯄꯤ ꯑꯦꯟ ꯆꯨꯔꯆꯥꯟꯄꯨꯔ ꯈꯛꯇꯅꯅꯤ꯫ ꯑꯗꯨ 95% ꯑꯣꯐ the ꯑꯟꯅꯦꯆꯔꯦꯜ ꯒ꯭ꯔꯣꯠꯁꯦ ꯃꯣꯏꯗ ꯂꯩꯌꯦꯅ ꯍꯥꯏꯕꯗꯨꯅꯦꯕ ꯑꯩ ꯉꯁꯥꯏ ꯚꯤꯂꯦꯖ ꯔꯤꯀꯣꯒꯅꯤꯁꯟ ꯔꯦꯀꯣꯔꯠ, ꯑꯗꯒꯤ ꯁꯦꯟꯁꯁ ꯗꯇꯥ, ꯑꯗꯒꯤ ꯂꯦꯟ ꯑꯦꯟ ꯔꯦꯚꯦꯅ꯭ꯌꯨ ꯔꯦꯀꯣꯔꯠ, ꯑꯗꯒꯤ ꯑꯩꯈꯣꯏꯅ historical map, migration study, satellite ꯀꯩꯅꯣꯒꯤ ꯏꯃꯦꯖꯔꯤ ꯗꯔꯀꯥꯔ ꯂꯩꯌꯦꯅ ꯑꯩꯅ ꯉꯥꯏ ꯍꯥꯏꯗꯣ꯫ ꯑꯗꯨꯅ ꯉꯁꯥꯏꯒꯤ ꯃꯌꯥꯝꯁꯤꯡꯗꯨ ꯀꯔꯤꯒꯤ ꯄꯨꯊꯣꯛꯇ꯭ꯔꯤꯅꯣ, ꯀꯔꯤꯒꯤ ꯄꯨꯊꯣꯛꯑꯣꯏꯗꯣꯏꯅꯣ ꯍꯥꯏꯕ ꯄꯣꯠ ꯀꯣꯏꯁꯟꯗꯨ, they are the having the legislative power, law maker. So ꯃꯈꯣꯏꯗ ꯍꯪꯗ꯭ꯔꯗꯤ ꯀꯅꯥꯗ ꯍꯪꯒꯅꯤ? ꯑꯗꯨꯗꯤ ꯑꯩꯈꯣꯏꯅ ꯃꯗꯨꯒꯤ ꯄꯥꯎꯈꯨꯝꯗꯣ ꯑꯩꯈꯣꯏꯅ ꯉꯁꯥꯏ ꯑꯩꯅ ꯍꯪꯖꯈꯤꯕ ꯄꯣꯠꯇꯣ ꯀꯣꯏꯁꯟ ꯑꯃ ꯍꯪꯅꯤꯡꯉꯦꯕ꯫ Do the official record actually support that claim? If so, show the village wise evidence ꯍꯥꯏꯅ ꯑꯩ ꯃꯈꯣꯏꯗ ꯍꯪꯅꯤꯡꯒꯦꯕ, ꯍꯪꯖꯅꯤꯡꯉꯦꯕꯀꯣ꯫ ꯍꯥꯏꯕꯗꯤ ꯑꯩꯅ ꯍꯧꯖꯤꯛ ꯍꯥꯏꯖꯈꯤꯕ ꯄꯣꯠꯁꯤꯡꯗꯣ꯫ ꯑꯗꯨꯅ ꯑꯩꯈꯣꯏꯅ ꯇꯁꯦꯡꯅ ꯍꯥꯏꯔꯒꯗꯤ ꯑꯩꯈꯣꯏ ꯃꯁꯤꯗ ꯑꯩꯈꯣꯏꯅ ꯄꯥꯎꯂꯣꯟ ꯍꯥꯎꯀꯤꯞꯀꯤ ꯑꯗꯨꯒꯤ ꯃꯌꯥꯝꯒꯤ ꯄꯣꯠꯁꯤꯗ ꯑꯩꯈꯣꯏꯅ ꯁꯨꯝ ꯍꯥꯏꯅꯔꯛꯄ ꯄꯣꯠꯇ ꯌꯥꯝꯅ ꯅꯣꯛꯅꯤꯡꯕ ꯅꯣꯇꯤꯐꯤꯀꯦꯁꯟ ꯑꯃꯈꯛ ꯀꯨꯀꯤ ꯏꯟꯄꯤ ꯃꯅꯤꯄꯨꯔ ꯗꯤꯄꯥꯔꯠꯃꯦꯟ ꯑꯣꯐ ꯄꯣꯂꯤꯇꯤꯀꯦꯜ ꯑꯦꯐꯤꯌꯔꯁꯅ ꯂꯝꯀꯥ ꯁꯣꯡꯄꯤꯅ ꯇꯧꯔꯒ 17 ꯑꯦꯄ꯭ꯔꯤꯜ 24ꯗ ꯑꯃꯈꯛ ꯊꯣꯛꯈꯤꯑꯕ, ꯕꯤꯐꯣꯔ MP election. ꯀꯩꯅꯣꯗ, election directives to Kuki to vote for Congress Partyꯅ ꯇꯧꯔꯒ ꯑꯗꯨꯝ ꯊꯣꯛꯈꯤꯕꯅꯤꯀꯣ꯫ ꯌꯥꯝ ꯅꯣꯛꯅꯤꯡꯕꯅꯤ ꯁꯤ ꯄꯣꯠꯁꯦ꯫ ꯋꯦꯗꯔ ꯆꯨꯝꯕ ꯅꯠꯇ꯭ꯔ ꯂꯥꯟꯕ ꯄꯣꯠ ꯑꯃꯅꯤ꯫ ꯃꯁꯤꯁꯦ ꯒꯚꯔꯟꯃꯦꯟꯠꯒꯤ ꯑꯣꯐꯤꯁꯤꯌꯦꯜꯁꯤꯡ ꯅꯠꯇ꯭ꯔꯒ ꯍꯥꯟꯅ ꯃꯃꯥꯡ ꯄꯥꯏꯔꯕ ꯂꯩꯉꯥꯛ ꯌꯥꯎꯔꯝꯕ MLA ꯀꯌꯥ ꯃꯌꯥꯝꯅ ꯑꯩꯈꯣꯏꯗ ꯁꯤꯌꯔ ꯇꯧꯕꯤꯔꯛꯈꯤꯕꯅꯤ ꯃꯇꯝꯗꯨꯗꯀꯣ꯫ ꯑꯩ ꯉꯁꯤ ꯑꯩꯉꯣꯟꯗ ꯂꯩ꯫ ꯑꯗꯩꯗ ꯀꯔꯤ ꯌꯥꯎꯏ ꯍꯥꯏ ꯀꯥꯟꯗ, ꯆꯤꯟ Kin, Zomi, Mizo tribeꯁꯦ, ꯁꯤ if ꯀꯔꯤꯒꯨꯝꯕ any Kuki tribes removed from the ST list of Manipur will instead delete all the existing Chin, Zomi, Mizo tribeꯁꯦ ꯑꯣꯏꯒꯅꯤ ꯍꯥꯏꯅ꯫ ꯑꯗꯨꯅ ꯀꯣꯡꯒ꯭ꯔꯦꯁ ꯄꯥꯔꯇꯤꯗ ꯁꯦꯜ ꯄ꯭ꯔꯣꯇꯦꯛ ꯀꯨꯀꯤ, AKTꯁꯦ ꯇꯧꯕꯤꯔꯛꯀꯅꯤ, ꯃꯣꯏꯗ ꯄꯤꯒꯗꯕꯅꯦꯅ ꯗꯥꯏꯔꯦꯛꯇꯤꯞ ꯁꯣꯛꯏꯅꯦ꯫ ꯃꯗꯨ ꯀꯅꯥ ꯀꯅꯥ ꯌꯥꯎꯏ ꯍꯥꯏ ꯀꯥꯟꯗꯀꯣ, ꯁꯤ ꯀꯃꯥꯏꯅ ꯁꯦꯝꯃꯤ ꯍꯥꯏ ꯀꯥꯟꯗ, ꯃꯣꯏ ꯃꯔꯛꯇꯨꯗ ꯀꯃꯥꯏꯅ ꯌꯥꯎꯏ, ꯍꯧꯖꯤꯛꯀꯤ ꯗꯤꯄꯥꯔꯠꯃꯦꯟ ꯑꯣꯐ ꯄꯣꯂꯤꯇꯤꯀꯦꯜ ꯑꯦꯐꯤꯌꯔꯁꯀꯤ ꯄꯣꯠꯇꯨꯅ ꯊꯣꯛꯏꯗꯣ, issue by Department of Political Affairs, Kuki Inpi Manipur, authorized by ꯍꯥꯏꯅ ꯑꯃ ꯌꯥꯎꯔꯤꯕ, the collective leadership of KNO, KIM, Kuki Inpi Manipur ꯀꯣ, and KSO General Headquarter ꯍꯥꯏꯅ ꯇꯧꯔꯒ ꯊꯣꯛꯄꯅꯦꯕꯀꯣ꯫ ꯀꯔꯤ ꯌꯥꯎꯏ? This directive is issued as a follow-up action of the recent meeting held at the office of the Kuki Inpi at Tuibong, which was participated by Kuki leaders from KNO, Kuki Inpi, KSO and Kuki MLAs ꯍꯥꯏꯅ ꯌꯥꯎꯋꯦꯕ꯫ ꯁꯤꯒꯤ ꯄꯣꯠꯁꯤꯗ, which was expressed as a part of the plan for creating a separate administration for the Kukis, where there will be a separate chief minister, a separate chief secretary and separate DGP ꯍꯥꯏꯅ ꯍꯥꯏꯌꯦꯕ꯫ ꯑꯗ ꯁꯤꯗ ꯀꯨꯀꯤ MLAꯁꯤꯗ ꯄꯥꯔꯇꯤꯁꯤꯄꯦꯠ ꯇꯧꯈꯤ ꯂꯤꯗꯔ ꯃꯌꯥꯝ, ꯍꯥꯏꯗꯤ MLAꯁꯤ ꯀꯅꯥ ꯀꯅꯥꯅꯣ ꯌꯥꯎꯈꯤꯁꯦ ꯍꯥꯏ ꯃꯇꯝꯗ, ꯁꯥꯏꯀꯣꯠꯀꯤ MLA ꯑꯣꯏꯔꯤꯕ ꯍꯧꯖꯤꯛ ꯑꯩꯈꯣꯏꯅ ꯀꯟꯅ ꯉꯁꯤ ꯈꯟꯅꯔꯤꯕ ꯄꯥꯎꯂꯩꯂꯦꯟ ꯍꯥꯎꯀꯤꯞ ꯀꯣ, ꯁꯤꯡꯉꯥꯠꯀꯤ MLA ꯆꯤꯡꯅꯨꯡꯊꯥꯡ ꯖꯧ ꯑꯃꯗꯤ ꯍꯦꯡꯂꯦꯞꯀꯤ MLA ꯂꯦꯁꯃꯥꯡꯁꯤ ꯌꯥꯎꯏ ꯍꯥꯏꯅ ꯃꯣꯏ ꯍꯧꯖꯤꯛꯀꯤ ꯅꯣꯇꯤꯐꯤꯀꯦꯁꯟꯗꯨꯗ ꯌꯥꯎꯔꯤꯅꯦꯕ꯫ ꯑꯗꯨꯗ ꯑꯩꯈꯣꯏꯅ ꯀꯔꯤꯒꯤ ꯉꯁꯤꯗꯤ ꯃꯈꯣꯏꯅ ꯁꯤꯒꯤ ꯄꯣꯠ ꯃꯌꯥꯝꯁꯦ ꯉꯁꯤ ꯀꯟꯅ ꯑꯣꯏꯔꯣꯏꯗꯧꯕ ꯄꯣꯠꯇꯁꯨ ꯉꯁꯤ ꯇꯛꯏꯕꯅꯣ ꯍꯥꯏꯕꯒꯤ ꯀꯣꯏꯁꯟ ꯑꯃ ꯂꯥꯛꯏꯁꯦ꯫ ꯀꯩꯅꯣꯗ, ꯉꯁꯥꯏ ꯀꯩꯅꯣꯅ, ꯄꯥꯎꯅꯤꯂꯥꯟꯅ ꯃꯥꯒꯤ ꯍꯧꯖꯤꯛꯀꯤ ꯄꯣꯠꯇꯨꯗ ꯑꯃ ꯌꯥꯎꯕꯅꯦ, "Don't trust people who, without understanding what is NRC applies, advocates to it to fools the, ꯀꯩꯅꯣꯗ, masses to regain rebellion and power with malice towards none" ꯍꯥꯏꯅ ꯑꯃ ꯌꯥꯎꯕꯅꯦꯕ, ꯂꯥꯏꯟ ꯑꯃꯈꯛꯀꯣ꯫ ꯁꯤꯒꯤ ꯄꯣꯠꯁꯤ ꯀꯔꯤꯒꯤꯅꯣ ꯃꯥ ꯍꯥꯏꯅ, ꯃꯥ ꯃꯁꯥꯗꯣ NRCꯗꯨ ꯀꯩꯅꯣꯗꯣ ꯃꯥ ꯈꯪꯉꯛꯑꯕꯅꯤꯅ, NRCꯁꯦ ꯂꯥꯟꯅ ꯃꯤꯁꯏꯟꯇꯔꯄ꯭ꯔꯤꯠ ꯇꯧꯅꯕ ꯄꯣꯠꯇ ꯉꯁꯥꯏ ꯄꯣꯠ ꯃꯌꯥꯝ ꯌꯥꯎꯔꯛꯄꯅꯤ, ꯁꯤꯁꯨ ꯍꯥꯏꯕꯅꯤ, ꯍꯥꯏꯅꯤꯡꯕꯅꯤꯀꯣ ꯑꯩꯅ꯫ ꯕꯠ ꯃꯈꯣꯏꯗꯤ ꯏꯟꯗꯤꯌꯥꯗꯗꯤ ꯔꯤꯐ꯭ꯌꯨꯖꯤꯒꯤ ꯖꯒꯥ ꯂꯩꯇꯦ ꯑꯁꯦꯡꯕꯗꯤꯀꯣ꯫ ꯑꯗꯨꯕꯨ ꯄꯨꯛꯆꯦꯜ ꯆꯥꯎꯕ ꯑꯩꯈꯣꯏꯒꯤ ꯃꯇꯝ ꯃꯇꯝꯒꯤ ꯂꯩꯉꯥꯛ ꯁꯥꯁꯟ ꯄꯥꯏꯔꯝꯕꯁꯤꯡꯅ ꯀꯨꯀꯤꯒꯤ ꯋꯥ ꯅꯠꯇꯅ ꯔꯤꯐ꯭ꯌꯨꯖꯤꯁꯤꯡꯒꯤ ꯆꯪꯖꯐꯝ ꯄꯤꯔꯝꯕꯒꯤ ꯄꯣꯠ ꯑꯃꯈꯛ ꯑꯩꯈꯣꯏ ꯃꯌꯥꯝ ꯑꯃ ꯀꯨꯀꯤꯒꯤ, ꯀꯩꯅꯣ, ꯐꯦꯃꯤꯂꯤ 1500 ꯆꯪꯖꯐꯝ ꯄꯤꯈꯤꯕꯒꯤ ꯃꯇꯥꯡ, ꯉꯁꯥꯏ ꯑꯩꯈꯣꯏ ꯃꯔꯨꯞ ꯄ꯭ꯔꯃꯥꯟꯅ ꯄꯟꯕ ꯍꯧꯔꯛꯄ ꯃꯇꯝꯗ, ꯉꯁꯥꯏꯒꯤ ꯃꯣꯏꯒꯤ ꯀꯃꯤꯇꯤ ꯑꯃ ꯁꯦꯝꯕ ꯃꯇꯝꯗ, ꯉꯁꯥꯏꯒꯤ ꯑꯩꯈꯣꯏꯒꯤ ꯀꯔꯤꯒꯤ, ꯑꯩꯈꯣꯏꯒꯤ ꯇꯦꯡꯅꯧꯄꯜꯒꯤ MLAꯗꯨ ꯀꯔꯤꯕꯣ? ꯇꯦꯡꯅꯧꯄꯜꯒꯤꯗꯣ, MLAꯗꯣ, ꯂꯦꯠꯄꯥꯎ꯫ ꯂꯦꯠꯄꯥꯎ ꯍꯥꯎꯀꯤꯞꯅ ꯆꯤꯌꯥꯔꯃꯦꯟ ꯑꯣꯏꯔꯒ ꯁꯦꯝꯕꯗ ꯆꯨꯔꯆꯥꯟꯄꯨꯔ ꯆꯠꯄ ꯃꯇꯝꯗ ꯃꯈꯣꯏ ꯁꯨꯃꯥꯏꯅ ꯃꯌꯥꯝ ꯑꯃ ꯊꯦꯡꯅꯔꯦ꯫ ꯁꯤꯒꯨꯝꯕ ꯏꯂꯤꯒꯦꯜ ꯏꯃꯤꯒ꯭ꯔꯦꯟꯠꯁ ꯃꯌꯥꯝ ꯑꯃ ꯂꯩꯔꯦ, ꯃꯈꯣꯏꯁꯤꯡꯁꯤꯒꯤ ꯇꯣꯉꯥꯟꯕ ꯁꯨꯃꯥꯏꯅ ꯀꯩꯅꯣ ꯑꯃ ꯁꯥꯔꯒꯅꯤ, ꯃꯐꯝ ꯂꯩꯐꯝ ꯑꯃ, ꯑꯗꯨꯒ ꯃꯈꯣꯏꯁꯦ ꯖꯦꯅꯔꯦꯜ ꯄꯤꯄꯜ ꯃꯔꯛꯇ ꯂꯩꯍꯜꯂꯣꯏ ꯀꯥꯏ ꯍꯥꯏꯕ ꯄꯣꯠꯁꯦ ꯊꯣꯛꯂꯛꯑꯝꯃꯦꯕ ꯁꯤ ꯃꯃꯥꯡꯗꯀꯣ꯫ ꯑꯗꯨ ꯐꯔꯦ, ꯑꯗꯨꯕꯨ ꯑꯗꯨꯅ ꯄꯣꯠ ꯑꯃ ꯑꯣꯏꯔꯀꯥꯟꯗ ꯑꯩꯈꯣꯏꯅ ꯁ꯭ꯋꯥꯏꯗ ꯅꯤꯡꯁꯤꯡꯕ ꯌꯥꯏ, Refugee Convention 1951, Refugee Protocol 1967ꯁꯦ is a key international treaty regarding refugeesꯅꯦꯕ꯫ ꯁꯤ ꯏꯟꯗꯤꯌꯥ ꯏꯁ ꯅꯟ ꯁꯤꯒꯅꯦꯇꯔꯤꯅꯦꯕ꯫ ꯅꯟ ꯁꯤꯒꯅꯦꯇꯔꯤ ꯑꯣꯏꯕ ꯄꯣꯠ ꯑꯃ ꯔꯤꯐ꯭ꯌꯨꯖꯤ ꯄ꯭ꯔꯣꯇꯣꯀꯣꯜꯗꯣ, ꯃꯗꯨꯒꯤ ꯄꯣꯠ ꯃꯌꯥꯝ ꯌꯥꯎꯔꯤꯕ ꯄꯣꯠꯇꯨ, ꯃꯗꯨꯒꯤ ꯔꯤꯐ꯭ꯌꯨꯖꯤ ꯀꯟꯚꯦꯟꯁꯟꯒꯤ ꯄꯣꯠꯇꯨꯒꯤ ꯃꯔꯨꯝꯗ ꯃꯈꯣꯏꯅ ꯉꯁꯤꯗꯤ ꯃꯇꯦꯡ ꯂꯧꯅꯕ, ꯊꯨꯒꯥꯏꯅꯕ, ꯇꯥꯅꯕ ꯍꯣꯠꯅꯔꯤ ꯃꯌꯥꯝꯁꯦ ꯑꯣꯏꯊꯣꯛꯇ꯭ꯔꯒꯁꯨ ꯑꯣꯏꯊꯣꯛꯀꯅꯤꯅ ꯃꯣꯏꯅ ꯈꯟꯖꯔꯤꯅꯦ꯫ ꯀꯩꯅꯣꯗ ꯃꯈꯣꯏ ꯃꯁꯥꯅ ꯀ꯭ꯂꯦꯝ ꯇꯧꯖꯩ꯫ ꯀꯩꯒꯤꯅꯣꯗ, if India is not a non-signatory of that Refugee Convention 1951 and Refugee Protocol 1967, ꯑꯩꯈꯣꯏꯗꯤ we are the descendant of Israel ꯍꯥꯏꯅ ꯃꯣꯏꯅ ꯍꯥꯏꯕꯅꯦꯕ꯫ ꯑꯗꯨꯅ ꯃꯣꯏꯅ ꯏꯟꯇꯔꯅꯦꯁꯅꯦꯜꯒꯤ ꯀꯩꯅꯣꯗ ꯑꯩꯈꯣꯏꯒꯤ ꯀꯩꯅꯣꯁꯦ, ꯖꯒꯥ ꯄ꯭ꯂꯦꯠꯐꯣꯝꯁꯤꯡꯗ ꯃꯣꯏ ꯇꯣꯉꯥꯟ ꯇꯣꯉꯥꯟꯕ ꯅꯦꯔꯦꯇꯤꯞꯁ ꯃꯌꯥꯝ ꯑꯃ ꯄꯤꯅꯕ ꯍꯣꯠꯅꯔꯝꯕ ꯉꯁꯤꯗꯤ ꯇꯞꯅ ꯇꯞꯅ ꯉꯁꯤ ꯇꯠꯊꯔꯛꯏꯗꯅꯀꯣ꯫ ꯇꯠꯊꯔꯛꯏ ꯄꯣꯠ ꯃꯌꯥꯝꯁꯤ ꯀꯔꯤꯒꯤꯅꯣ ꯍꯥꯏ ꯀꯥꯟꯗ ꯑꯩꯈꯣꯏꯅ ꯇꯁꯦꯡꯅ ꯃꯁꯤꯒꯤ ꯄꯣꯠꯁꯦ ꯃꯈꯣꯏꯅ ꯂꯥꯟꯅ ꯉꯁꯥꯏꯒꯤ ꯃꯈꯣꯏ ꯑꯩꯅ ꯍꯦꯕꯤꯆꯨꯑꯦꯜ ꯂꯥꯏꯌꯔꯁꯦ ꯑꯩ ꯁ꯭ꯋꯥꯏꯗꯅꯤꯀꯣ, ꯁꯤꯒꯤ ꯄꯣꯠꯇꯨꯅꯤ꯫ ꯑꯗꯨꯅ ꯑꯩꯈꯣꯏꯅ ꯍꯧꯖꯤꯛ ꯍꯪꯖꯅꯤꯡꯕ ꯋꯥꯍꯪꯗꯤ ꯀꯨꯀꯤꯒꯤ ꯗꯤꯃꯥꯟꯁꯦ ꯂꯦꯖꯤꯇꯤꯃꯦꯠ ꯑꯣꯏꯕ꯭ꯔꯥ ꯑꯣꯏꯗꯕ꯭ꯔꯥ ꯍꯥꯏꯕꯁꯦ ꯑꯍꯥꯟꯕ ꯀꯣꯏꯁꯟꯅꯤ꯫ ꯑꯅꯤꯁꯨꯕꯗ ꯃꯈꯣꯏ ꯀꯅꯥꯅꯣ? ꯑꯩꯒꯤ ꯑꯣꯄꯤꯅꯤꯌꯟꯗ ꯍꯦꯕꯤꯆꯨꯑꯦꯜ ꯂꯥꯏꯌꯔꯁꯅꯤ, ꯄꯦꯔꯥꯁꯥꯏꯠꯅꯤꯅ ꯍꯥꯏꯈ꯭ꯔꯦꯀꯣ꯫ ꯑꯗꯨꯒ ꯑꯍꯨꯝꯁꯨꯕꯗ, can we as a bona fide citizen accept ꯇꯧꯕ ꯌꯥꯕ꯭ꯔꯥꯕ ꯑꯩꯈꯣꯏꯒꯤ partition of this tiny state, ꯑꯩꯈꯣꯏꯒꯤ ꯃꯈꯥ ꯇꯥꯅ ꯃꯇꯨꯡ ꯇꯥꯅ ꯊꯨꯒꯥꯏꯅꯕ ꯍꯣꯠꯅꯕꯗ ꯇꯥꯏꯅꯤ ꯁ꯭ꯇꯦꯠꯁꯦ ꯑꯩꯈꯣꯏ ꯃꯆꯦꯠ ꯃꯆꯦꯠ ꯈꯥꯏꯗꯣꯛꯅꯕ ꯍꯣꯠꯅꯕꯗ ꯌꯥꯕ꯭ꯔꯥ ꯍꯥꯏꯕ ꯀꯣꯏꯁꯟꯁꯦ ꯍꯪꯅꯤꯡꯉꯦꯕ ꯉꯁꯤ ꯏꯂꯦꯛꯇꯦꯠ ꯃꯌꯥꯝꯗ꯫ ꯑꯩꯒꯤ ꯑꯣꯏꯅꯗꯤ ꯅꯣꯅꯦꯕ, ꯌꯥꯔꯣꯏ ꯍꯥꯏꯕ ꯄꯣꯠꯅꯦꯕ꯫ ꯁꯨꯃꯥꯏꯅ ꯉꯁꯤꯒꯤ ꯃꯤꯌꯥꯝꯒꯤ ꯃꯤꯍꯨꯠ ꯑꯣꯏꯕꯁꯤꯡꯅ ꯌꯥꯗꯦ, ꯌꯥꯔꯣꯏ, ꯑꯦꯛꯁꯇꯔꯅꯦꯜ ꯑꯦꯒ꯭ꯔꯦꯁꯟ, ꯏꯟꯇꯔꯅꯦꯜ ꯗꯤꯁꯇꯔꯕꯦꯟꯁ ꯊꯣꯛꯍꯟꯗꯅ ꯀꯣꯟꯁꯇꯤꯇ꯭ꯌꯨꯁꯟꯒꯤ ꯏꯃꯔꯖꯦꯟꯁꯤ ꯄ꯭ꯔꯣꯚꯤꯖꯟ ꯑꯥꯔꯇꯤꯀꯜ 152ꯗꯒꯤꯅ ꯀꯩꯅꯣꯒꯤ, ꯀꯩꯅꯣ, 360 ꯐꯥꯎꯗ ꯂꯩꯔꯤꯁꯦ꯫ ꯑꯥꯔꯇꯤꯀꯜ ꯍꯧꯖꯤꯛꯁꯦ ꯀꯩꯅꯣꯁꯦ, 56ꯁꯦ ꯆꯠꯅꯗ꯭ꯔꯒ 355ꯁꯦ ꯁ꯭ꯇꯤꯜ ꯑꯦꯛꯖꯤꯁ ꯑꯣꯏꯔꯦꯅ ꯃꯌꯥꯝꯅ ꯄ꯭ꯔꯁꯤꯗꯦꯟꯠ, ꯀꯩꯅꯣꯁꯦ, ꯂꯩꯔꯦꯅ ꯃꯌꯥꯝꯅ ꯂꯧꯅꯔꯤꯅꯤꯀꯣ꯫ 355 ꯍꯤꯡꯉꯦꯅ꯫ ꯑꯗꯨꯅ 352ꯗꯒꯤꯅ ꯀꯩꯅꯣꯗꯒꯤ 360 ꯐꯥꯎꯗ ꯂꯩꯔꯤꯕ ꯏꯃꯔꯖꯦꯟꯁꯤ ꯄ꯭ꯔꯣꯚꯤꯖꯟꯁꯤꯡꯁꯦ, ꯁꯤꯒꯤ 350ꯗꯒꯤꯅ ꯀꯩꯅꯣꯐꯥꯎ ꯂꯩꯔꯤꯕꯁꯤꯡꯁꯦ ꯑꯩꯈꯣꯏꯅ ꯉꯁꯤ ꯆꯠꯅ ꯆꯠꯅꯗꯕꯁꯨ ꯋꯥꯐꯝ ꯑꯃ ꯊꯝꯃꯀꯥꯟꯗ ꯑꯩꯈꯣꯏꯒꯤ ꯁꯦꯀ꯭ꯔꯦꯠ ꯑꯣꯏꯕ, ꯑꯔꯖꯦꯟ ꯑꯣꯏꯕ ꯄꯣꯠ ꯑꯃꯈꯛ Government of India, Ministry of Home Affairs, Foreign Divisionꯅ 28 September 2023ꯗ to the Chief Secretary, Government of Manipur ꯊꯥꯔꯛꯈꯤꯕ ꯆꯦ ꯑꯃꯈꯛ ꯂꯩꯌꯦꯕ꯫ ꯀꯩꯅꯣ ꯍꯥꯏꯀꯥꯟꯗ, Capturing of Biographic and Biometric Details of Illegal Immigrants in the State of Manipur Regarding ꯍꯥꯏꯅ ꯇꯧꯕ ꯄꯣꯠ ꯑꯃꯒ꯫ ꯁꯤꯒꯤ ꯄꯣꯠꯁꯤ ꯀꯔꯤꯒꯤꯅꯣ? Capturing of biometric, biographic details of illegal immigrants ꯍꯥꯏꯅ ꯄꯜꯂꯛꯏꯕꯅꯤꯅ, ꯏꯂꯤꯒꯦꯜ ꯏꯃꯤꯒ꯭ꯔꯦꯟꯁꯦ ꯂꯩꯇ꯭ꯔꯒꯗꯤ ꯁꯤ ꯇꯧ ꯍꯥꯏꯔꯛꯑꯣꯏ꯫ ꯑꯗꯨꯅ ꯑꯗꯨꯒꯤ ꯄꯣꯠꯁꯦ 30/9/23ꯗꯒꯤ ꯍꯧꯔꯒ 31/3/24ꯗ ꯂꯣꯏꯁꯤꯜꯂꯨ ꯍꯥꯏꯅ ꯃꯣꯏꯅ ꯗꯥꯏꯔꯦꯛꯇꯤꯚ ꯃꯃꯥꯡ ꯄꯤꯔꯛꯈꯤꯕ ꯂꯩꯕꯁꯦ, ꯇꯥꯏꯝꯁꯦ ꯑꯦꯛꯁꯇꯦꯟ ꯇꯧꯈꯤ꯫ ꯀꯔꯤꯒꯤꯅꯣ? Accordingly, State Government of Manipur is requested to take appropriate necessary action to complete the exercise within the revised time period, that is up to 31/3/2024 ꯐꯥꯎꯗ ꯇꯧꯒꯅꯤ ꯍꯥꯏꯕ ꯄꯣꯠꯇꯣ, ꯁꯤꯗꯩꯁꯤꯗ 30/9/23ꯗ ꯂꯣꯏꯁꯤꯜꯂꯨ ꯍꯥꯏꯔꯝꯕ ꯄꯣꯠꯁꯦ 31/3/24 ꯐꯥꯎ ꯂꯣꯏꯁꯤꯟꯒꯦꯅ ꯁꯨꯃꯥꯏꯅ ꯄꯤꯈꯤꯕ ꯄꯣꯠꯀꯤ ꯃꯅꯨꯡ ꯄꯤꯕ ꯂꯩꯈꯤꯑꯕ꯫ ꯁꯤꯒꯤ ꯄꯣꯠꯇꯨꯒꯤ ꯃꯅꯨꯡꯗꯅꯤ ꯉꯁꯥꯏꯒꯤ ꯃꯁꯤꯒꯤ ꯄꯣꯠꯁꯦ ꯄꯤꯔꯛꯄꯗꯨ, ꯃꯁꯤꯒꯤ ꯔꯤꯚꯥꯏꯁ ꯄꯤꯔꯛꯏꯁꯦ ꯀꯩꯒꯤꯅꯣ? ꯕꯥꯏ ꯀꯅꯥꯅ ꯄꯤꯔꯛꯏ? ꯁꯨꯔꯦꯟꯗ꯭ꯔ ꯀꯨꯃꯥꯔ, ꯗꯥꯏꯔꯦꯛꯇꯔ ꯐꯣꯔꯦꯅꯔꯁ ꯍꯥꯏꯅ ꯃꯥꯏ ꯐꯣꯟ ꯅꯝꯕꯔꯁꯨ ꯌꯥꯎꯏ꯫ ꯃꯗꯨꯗ 23077508 ꯑꯅ ꯄꯤꯌꯦꯕꯀꯣ꯫ ꯑꯗꯨꯗ ꯁ꯭ꯋꯥꯏ ꯃꯅꯨꯡ ꯇꯧꯅꯩ ꯃꯅꯨꯡꯁꯤꯗ ꯑꯩꯈꯣꯏꯒꯤ W ꯀꯁꯔ ꯀꯧꯕ ꯅꯨꯄꯥ ꯑꯃꯅꯀꯣ, ꯃꯥꯅ ꯀꯩꯅꯣꯝꯈꯛ ꯏꯔꯝꯃꯦꯕ꯫ ꯃꯥꯅ "Manipur in crisis, where are the Nagas MLAs?" ꯍꯥꯏꯅ ꯁ꯭ꯋꯥꯏꯗ ꯍꯪꯕ ꯍꯧꯔꯝꯃꯦꯕꯀꯣ꯫ ꯁꯤꯒꯤ ꯇꯥꯏꯃꯤꯡ ꯃꯅꯨꯡꯗꯨꯗ "Stand up for your people to step aside or step aside" ꯍꯥꯏꯕ꯫ ꯅꯪꯒꯤ ꯄ꯭ꯔꯖꯥꯒꯤꯗꯃꯛꯇ ꯂꯦꯞꯄꯣ, ꯅꯠꯇ꯭ꯔꯒ ꯃꯇꯥꯏꯗ ꯂꯦꯞꯈ꯭ꯔꯣ, ꯅꯣꯏ ꯔꯤꯖꯥꯏꯟ ꯇꯧꯈ꯭ꯔꯣ ꯍꯥꯏꯕꯒꯨꯝꯕꯅꯤꯀꯣ꯫ ꯑꯗ ꯃꯥꯅ ꯍꯥꯏ, "Our silence today will betray our people tomorrow" ꯍꯥꯏꯅ ꯌꯥꯝ ꯐꯖꯕ ꯋꯥꯍꯩ ꯑꯃ W ꯀꯁꯔꯅ ꯏꯕ ꯄꯣꯠ ꯑꯃꯁꯨ ꯑꯩ ꯁ꯭ꯋꯥꯏꯗ ꯀꯣꯠ ꯇꯧꯖꯅꯤꯡꯉꯤ꯫ ꯀꯩꯅꯣꯗ, ꯃꯇꯝꯗꯨꯗ ꯑꯩꯈꯣꯏꯅ ꯍꯥꯏꯖꯅꯤꯡꯉꯦ, ꯑꯩꯈꯣꯏꯁꯨ ꯍꯧꯖꯤꯛꯄꯨꯗꯤ ꯃꯌꯥꯝ ꯍꯧ ꯍꯧ ꯇꯧꯗꯅ ꯅꯥꯒꯥꯒꯤꯗ ꯑꯃꯨꯛ ꯊꯥꯏꯅ 1992-95ꯀꯤ ꯄꯣꯠꯇꯣ ꯍꯜꯂꯛꯄꯒꯤ ꯐꯤꯕꯝ ꯂꯥꯛꯄꯗ ꯅꯥꯒꯥꯒꯤ MLA, ꯅꯥꯒꯥꯒꯤ CSO ꯃꯌꯥꯝ ꯊꯣꯛꯂꯛꯑꯦ꯫ ꯃꯇꯝꯗꯨꯗ ꯍꯧꯔꯛꯄ ꯁꯤꯟꯁ 2023ꯒꯤ ꯃꯦ 3ꯗꯒꯤꯅ 2024 ꯑꯗꯨꯋꯥꯏꯗꯨꯗꯤ, ꯇꯁꯦꯡꯅ ꯃꯥꯔꯆ, ꯑꯦꯄ꯭ꯔꯤꯜ, ꯃꯦ ꯑꯗꯨꯋꯥꯏꯐꯥꯎꯗꯤ ꯀꯅꯥꯝꯇ ꯁꯨꯃꯥꯏꯅ ꯁꯥꯏꯂꯦꯟ ꯂꯩꯈꯤꯕ ꯃꯇꯝꯗ, ꯑꯩꯈꯣꯏꯒꯤ ꯀꯁꯥꯔꯅ ꯏꯔꯛꯈꯤꯕ ꯄꯣꯠꯁꯦ, W ꯀꯁꯥꯔ ꯀꯧꯕ ꯏꯔꯛꯈꯤꯕ ꯄꯣꯠꯇꯣ ꯁꯨꯃꯥꯏꯅ ꯊꯦꯡꯅꯕꯁꯦ ꯑꯩꯈꯣꯏꯅ ꯁꯨꯃꯥꯏꯅ ꯊꯦꯡꯅꯈꯤꯕ꯫ ꯑꯗꯨꯅ ꯁꯤꯒꯤ ꯄꯣꯠ ꯃꯌꯥꯝꯁꯤꯡꯁꯤꯗꯤ ꯗꯤꯁꯄ꯭ꯂꯦꯁꯃꯦꯟ ꯂꯩꯕ ꯇꯥꯔꯒꯗꯤ ꯑꯩꯈꯣꯏꯅ ꯉꯁꯥꯏꯒꯤ ꯃꯈꯣꯏꯅ ꯂꯩ ꯂꯩꯇꯦꯅ ꯇꯧꯅꯕ ꯄꯣꯠꯇꯨꯗꯗꯤ "Do official record actually support the claim" ꯍꯥꯏꯕ ꯄꯣꯠꯇꯣ, ꯃꯣꯏꯗ ꯂꯩꯇꯦ ꯍꯥꯏꯔꯤꯕ ꯄꯣꯠꯇꯣ ꯃꯗꯨ ꯁꯞꯄꯣꯔꯠ ꯇꯧꯕ ꯂꯩꯕ꯭ꯔꯥ ꯍꯥꯏꯕ ꯀꯣꯏꯁꯟ ꯍꯪꯅꯤꯡꯉꯦ꯫ ꯍꯧꯖꯤꯛꯇꯤ ꯑꯩꯈꯣꯏꯅ "If so, village wise evidence" ꯄꯤꯌꯨꯅ ꯍꯥꯏꯔꯤꯕ ꯄꯣꯠꯇꯨꯅꯦꯕ꯫ ꯑꯗꯨꯅ ꯗꯤꯁꯄ꯭ꯂꯦꯁꯃꯦꯟꯗꯨꯗꯤ ꯑꯩꯈꯣꯏꯅ ꯀꯟꯐ꯭ꯂꯤꯛꯅ, ꯏꯊꯅꯤꯛ ꯀꯟꯐ꯭ꯂꯤꯛꯅ ꯃꯗꯨꯗꯤ ꯊꯣꯛꯍꯜꯂꯤ ꯍꯥꯏꯕ ꯄꯣꯠꯇꯨꯗꯤ ꯃꯗꯨ ꯔꯤꯌꯦꯜ ꯑꯣꯏꯁꯦ ꯑꯩꯈꯣꯏ ꯃꯥꯡꯗ, ꯑꯦꯡꯀꯔ ꯃꯥꯡꯗ, ꯑꯩꯈꯣꯏ ꯃꯥꯡ ꯇꯥ ꯂꯩꯔꯦꯀꯣ꯫ ꯑꯗꯨꯅ ꯑꯩꯈꯣꯏ ꯁꯤꯒꯤ ꯄꯣꯠꯁꯤ ꯁꯨꯃꯥꯏꯅ ꯇꯧꯅꯤꯡꯉꯤ꯫ ꯑꯗꯨꯅ ꯍꯦꯕꯤꯆꯨꯋꯦꯜ ꯂꯥꯏꯌꯔꯁ ꯃꯌꯥꯝꯒꯤ ꯋꯥ ꯃꯌꯥꯝꯁꯦ ꯑꯩꯈꯣꯏꯅ ꯇꯥꯕ ꯍꯧꯅꯗꯦ꯫ ꯑꯗꯣ ꯑꯩꯈꯣꯏꯒꯤ ꯑꯣꯏꯅꯗꯤ ꯑꯄꯤꯛꯄ ꯑꯩꯈꯣꯏꯒꯤ ꯏꯔꯝꯗꯝ ꯏꯐꯨꯔꯨꯞ ꯏꯖꯥꯇꯤꯁꯦ ꯊꯨꯒꯥꯏꯕꯗ, ꯑꯩꯈꯣꯏ ꯃꯈꯥ ꯇꯥꯅ ꯄꯥꯔꯇꯤꯁꯟ ꯈꯥꯏꯗꯣꯛꯄꯗ, ꯃꯈꯣꯏꯅ ꯁꯦꯄꯔꯦꯠ ꯑꯦꯗꯃꯤꯅꯤꯁꯇ꯭ꯔꯦꯁꯟ ꯅꯠꯇ꯭ꯔꯒ ꯑꯦꯅꯤ ꯄꯣꯠ ꯍꯥꯏꯁꯅꯨ, ꯃꯣꯏꯗꯤ ꯗꯤꯃꯥꯟꯁꯦ ꯃꯈꯜ ꯃꯈꯜ ꯃꯇꯝ ꯃꯇꯝꯒꯤ ꯍꯣꯡꯉꯤꯀꯣ꯫ ꯑꯍꯥꯟꯕꯗ ꯀꯨꯀꯤ ꯁ꯭ꯇꯦꯠ ꯗꯤꯃꯥꯟ ꯀꯃꯤꯇꯤ ꯀꯥꯏꯅ ꯂꯩꯔꯝꯕꯅꯦ꯫ ꯃꯁꯤ ꯀꯨꯀꯤ ꯏꯟꯄꯤꯅ ꯇꯧꯔꯒ ꯃꯁꯨ ꯀꯩꯅꯣꯗ ꯐꯝꯗꯅ, ꯗꯤꯜꯂꯤꯒꯤ ꯍꯣꯇꯦꯜ ꯑꯁꯣꯀꯥꯗꯒ ꯐꯝꯗꯅ ꯇꯧꯈꯤꯕꯒꯤ ꯄꯣꯠ ꯋꯥꯔꯤ ꯌꯥꯝ ꯂꯩꯌꯦꯕ꯫ ꯃꯣꯏ ꯑꯍꯥꯟꯕꯗ KNO ꯀꯩꯀꯥ ꯃꯣꯏ ꯑꯗꯨꯝ ꯃꯣꯏ ꯃꯌꯥꯝꯁꯦ ꯂꯣꯏ ꯌꯥꯎꯋꯦꯕꯀꯣ꯫ ꯑꯗꯨꯅ ꯁꯤꯒꯤ ꯄꯣꯠ ꯃꯌꯥꯝ ꯂꯩ꯫ ꯑꯗꯨꯅ ꯑꯩꯈꯣꯏꯅ ꯑꯦꯁ ꯑꯦ ꯁꯤꯇꯤꯖꯟ ꯑꯩꯈꯣꯏ ꯃꯗꯨ ꯑꯦꯛꯁꯦꯞ ꯇꯧꯒꯗ꯭ꯔꯥ ꯇꯧꯔꯣꯏꯗ꯭ꯔꯥ ꯄꯥꯔꯇꯤꯁꯟ ꯑꯗ ꯑꯩꯒꯤ ꯑꯣꯏꯅ ꯇꯧꯔꯣꯏ ꯍꯥꯏꯖꯈ꯭ꯔꯦꯀꯣ꯫ ꯃꯈꯣꯏ ꯀꯅꯥꯅꯣ ꯑꯩ ꯍꯥꯏꯖꯈ꯭ꯔꯦ꯫ ꯀꯨꯀꯤ ꯗꯤꯃꯥꯟ ꯂꯦꯖꯤꯇꯤꯃꯦꯠ ꯑꯣꯏꯕ꯭ꯔꯥ ꯑꯣꯏꯗꯕ꯭ꯔꯥ ꯍꯥꯏꯕꯁꯤ ꯂꯣꯒꯤ ꯃꯇꯨꯡ ꯏꯟꯅ ꯀꯣꯟꯁꯇꯤꯇ꯭ꯌꯨꯁꯟꯒꯤ ꯄꯦꯖ ꯑꯃꯠꯇꯗ ꯃꯈꯣꯏꯁꯤ ꯂꯦꯖꯤꯇꯤꯃꯦꯠ ꯑꯣꯏꯅ ꯐꯪꯒꯗꯧꯁꯨ ꯃꯥꯟꯗꯦ, ꯑꯣꯏꯁꯨ ꯑꯣꯏꯗꯦꯅ ꯈꯜꯂꯤ꯫ ꯑꯗꯨꯅ ꯃꯔꯨꯑꯣꯏꯅ ꯃꯈꯣꯏꯅ ꯑꯣꯟꯁꯤꯜꯂꯛꯀꯦ ꯑꯣꯏꯅ ꯍꯪꯉꯛꯏꯕ ꯋꯥꯍꯪꯗꯨꯒꯤ ꯄꯥꯎꯈꯨꯝ ꯑꯣꯏꯅ ꯑꯩꯈꯣꯏꯅ ꯑꯦꯛꯖꯥꯃꯤꯅꯦꯁꯟ ꯗꯔꯀꯥꯔ ꯑꯣꯏꯅ ꯍꯥꯏꯖꯔꯤꯕ village recognition record, census data, land and revenue records, ꯑꯗꯨꯒ ꯉꯁꯥꯏꯒꯤ ꯍꯤꯁꯇꯣꯔꯤꯀꯦꯜ ꯃꯦꯞ, ꯑꯗꯨꯒ ꯉꯁꯥꯏꯒꯤ ꯏꯃꯤꯒ꯭ꯔꯦꯁꯟ ꯁ꯭ꯇꯗꯤꯁꯁꯤꯡ ꯇꯧꯕ ꯃꯊꯧ ꯇꯥꯏꯌꯦꯅ ꯑꯩꯈꯣꯏꯅ ꯍꯦꯕꯤꯆꯨꯋꯦꯜ ꯂꯥꯌꯔꯁꯤꯡꯁꯤꯒꯤ ꯃꯊꯛꯇ ꯍꯥꯏꯔꯤꯕ ꯄꯣꯠꯁꯦ ꯑꯊꯨꯕ ꯃꯇꯝꯗ ꯉꯁꯤꯒꯤ ꯂꯩꯉꯥꯛ ꯁꯥꯁꯟ ꯌꯥꯎꯕꯤꯔꯤꯕꯁꯤꯡꯁꯤꯅ ꯇꯧꯕꯤꯌꯨ꯫ ꯑꯗꯨꯕꯨ ꯅꯨꯡꯉꯥꯏꯕ ꯑꯃꯅ ꯉꯁꯤ, ꯉꯔꯥꯡꯗꯒꯤ ꯉꯁꯤ ꯐꯥꯎꯕꯗ ꯑꯩꯈꯣꯏꯒꯤ ꯑꯅꯧꯕ ꯗꯦꯕꯂꯞꯃꯦꯟ, ꯅꯍꯥꯟ ꯁ꯭ꯔꯤ ꯌꯨꯝꯅꯥꯝ ꯈꯦꯝꯆꯥꯟ ꯑꯣꯅꯔꯦꯕꯜ CM ꯃꯅꯤꯄꯨꯔꯅ ꯉꯁꯤꯒꯤ ꯏꯝꯐꯥꯜ ꯗꯤꯃꯥꯄꯨꯔ ꯂꯝꯕꯤ ꯆꯠꯍꯜꯂꯅꯤ ꯆꯠꯄ ꯍꯧꯔꯛꯄꯁꯦ, ꯃꯁꯤ ꯌꯥꯝ ꯅꯨꯡꯉꯥꯏꯕ ꯐꯥꯎꯏ꯫ ꯇꯨꯡ ꯀꯣꯏꯅ ꯆꯠꯅꯕ ꯍꯣꯠꯅꯕꯗ, ꯃꯇꯝ ꯁꯥꯡ ꯆꯠꯅꯕ ꯍꯣꯠꯅꯕꯗ ꯃꯁꯤꯁꯨ ꯆꯠꯅꯕ ꯍꯣꯠꯅꯍꯟꯕꯤꯌꯨ꯫ ꯑꯗꯣ ꯉꯥꯏꯍꯥꯛꯇꯪꯒꯤ ꯑꯣꯏꯅ ꯉꯁꯥꯏꯒꯤ ꯃꯅꯨꯡꯗ ꯀꯔꯤ ꯌꯥꯅꯔꯤꯅꯣ ꯈꯪꯗꯕꯗ ꯅꯦꯝꯆꯥ ꯀꯤꯞꯖꯦꯟ ꯍꯣꯏꯒꯤ ꯋꯥꯈꯜꯂꯣꯟꯗ ꯍꯥꯏꯇꯥꯔꯦꯀꯣ, ꯅꯠꯇ꯭ꯔ ꯃꯥꯏ ꯅꯨꯄꯥꯒꯤ ꯑꯗꯨꯒꯨꯝꯕ ꯁꯨꯒꯤ ꯂꯩꯔꯤꯕ ꯀꯥꯡꯕꯨꯁꯤꯡꯁꯤꯒꯤ ꯄꯣꯠꯁꯤꯗ ꯂꯣꯏꯅꯃꯛ ꯀꯣꯇꯨ ꯅꯨꯡꯗꯨꯒꯁꯦ ꯇꯨꯃꯤꯟ ꯂꯩꯈ꯭ꯔꯦꯕ ꯍꯧꯖꯤꯛꯁꯦꯀꯣ꯫ ꯑꯗꯨꯅ ꯁꯤꯒꯤ ꯄꯣꯠ ꯃꯌꯥꯝ ꯇꯨꯃꯤꯟ ꯂꯩꯍꯟꯕ ꯄꯣꯠꯁꯤꯗꯤ ꯃꯣꯏꯗ ꯑꯗꯨꯝ ꯂꯩꯔꯝꯃꯒꯗꯤ ꯅꯍꯥꯟ ꯑꯁꯨꯛ ꯁꯥꯡꯅ ꯉꯁꯤ ꯅꯦꯝꯆꯥ ꯀꯤꯞꯖꯦꯟ ꯍꯣꯏꯅ ꯃꯥꯏ ꯅꯨꯄꯥ ꯍꯣꯏꯅ ꯁꯨꯗ ꯆꯠꯅꯕꯁꯦ ꯒꯣꯔꯃꯦꯟꯗ ꯑꯩꯈꯣꯏ ꯁꯔꯦꯟꯗꯔ ꯇꯧꯕꯒꯨꯝꯕꯅꯦꯕ꯫ ꯑꯩꯈꯣꯏꯁꯦ ꯃꯦꯟ ꯁ꯭ꯇ꯭ꯔꯤꯝꯗ ꯆꯠꯆꯔꯒꯦ ꯑꯩꯈꯣꯏ, ꯑꯗꯨꯒ ꯇꯁꯦꯡꯅ ꯇꯦꯔꯣꯔꯤꯁꯀꯤ ꯑꯣꯏꯕ ꯊꯕꯛ ꯊꯧꯔꯝ ꯃꯌꯥꯝ ꯆꯠꯊꯖꯔꯔꯣꯏ꯫ ꯑꯩꯈꯣꯏ ꯈꯨꯠꯂꯥꯏꯁꯤꯡꯁꯦ ꯊꯥꯗꯣꯛꯑꯒ ꯃꯦꯟꯒꯤ ꯑꯗꯨꯒꯨꯝꯕ, ꯀꯩꯅꯣ, ꯃꯦꯟꯂꯦꯟ ꯏꯟꯗꯤꯌꯥꯒꯤ ꯆꯠꯂꯤꯕ ꯂꯣꯁꯤ ꯃꯇꯨꯡ ꯏꯟꯅ ꯑꯩꯈꯣꯏ ꯂꯣ ꯑꯦꯕꯥꯏꯗꯤꯡ ꯁꯤꯇꯤꯖꯟ ꯑꯃ ꯑꯣꯏꯅ ꯆꯠꯆꯒꯦ꯫ ꯏꯟꯗꯤꯌꯥ ꯅꯠꯇ꯭ꯔꯁꯨ ꯃꯣꯏ ꯀ꯭ꯂꯦꯝ ꯇꯧꯔꯕꯅꯤ ꯏꯟꯗꯤꯌꯥ ꯁꯥꯔꯒꯀꯣ꯫ ꯑꯗꯨꯒꯤ ꯄꯣꯠꯇꯨꯒꯤ ꯄꯣꯠ ꯉꯁꯤꯐꯥꯎ ꯉꯝꯗꯅ ꯂꯥꯛꯑꯒ ꯈꯨꯗꯛꯇ ꯁꯨꯃꯥꯏꯅ ꯍꯟꯖꯟ ꯍꯟꯖꯟ ꯈꯦꯝꯆꯥꯟ ꯆꯠꯄ ꯃꯌꯥꯝꯗ ꯃꯌꯥꯝ ꯑꯣꯕꯖꯦꯛꯁꯟ ꯑꯣꯛꯄ ꯌꯥꯎꯏ, ꯃꯌꯥꯝ ꯇꯧꯅꯔꯒꯁꯨ ꯉꯁꯤꯗꯤ ꯌꯥꯔꯛꯏꯕ ꯄꯣꯠꯇ ꯉꯁꯤꯗꯤ ꯃꯈꯣꯏ ꯀꯨꯀꯤꯒꯤ MLA ꯀꯥꯡꯕꯨꯅ ꯄꯥꯔꯇꯤꯁꯟ ꯇꯧꯅꯕ ꯍꯣꯠꯅꯕ, ꯀꯝꯃꯨꯅꯤꯇꯤ ꯄꯣꯂꯤꯇꯤꯛꯁ ꯁꯥꯟꯅꯅꯕ ꯍꯣꯠꯅꯕ, ꯑꯗꯨꯒ ꯃꯅꯤꯄꯨꯔ ꯑꯄꯨꯟꯕꯒꯤ ꯃꯈꯣꯏꯁꯤ ꯃꯤꯍꯨꯠꯅꯤ ꯀꯥꯎꯈꯤꯗꯅ ꯀꯨꯀꯤ ꯐꯨꯔꯨꯞ ꯈꯛꯇꯪꯒꯤ ꯅꯠꯇ꯭ꯔꯒ ꯇꯣꯉꯥꯟꯅ ꯀꯨꯀꯤ ꯍꯥꯏꯕꯒꯤ ꯃꯤꯡꯊꯣꯟꯗꯨ ꯂꯧꯔꯒ ꯀꯨꯀꯤꯒꯤ ꯇꯣꯉꯥꯟ ꯇꯣꯉꯥꯟꯕ ꯁꯪꯁꯊꯥꯟ, NGO organisation ꯑꯣꯔꯒꯅꯥꯏꯖꯦꯁꯟ ꯃꯌꯥꯝ ꯑꯃ, CSO ꯃꯌꯥꯝ ꯁꯦꯝꯖꯤꯜꯂꯀꯥꯟꯗ ꯃꯗꯨꯅ ꯈꯣꯜꯂꯥꯎ ꯍꯦꯜꯂꯒ ꯄꯕ꯭ꯂꯤꯛ ꯁꯄꯣꯔꯠ ꯂꯩ ꯍꯥꯏꯅ ꯇꯧꯔꯒ ꯃꯗꯨꯗ ꯅꯣꯡꯃꯩ ꯕꯦꯔꯦꯜ ꯃꯇꯣꯜꯅ ꯃꯌꯥꯝꯕꯨ ꯀꯤꯍꯜꯂꯀꯥꯟꯗ ꯃꯃꯥꯏ ꯂꯩꯔꯒ ꯆꯠꯀꯅꯤꯅ ꯈꯜꯂꯤꯕ ꯀꯨꯀꯤꯒꯤ so called electeds or leaders or Kuki ꯇꯦꯔꯣꯔꯤꯁꯀꯤ head ꯃꯌꯥꯝꯅ ꯇꯧꯔꯤꯕ ꯄꯣꯠ ꯃꯌꯥꯝꯁꯤꯡꯁꯦ ꯑꯁꯦꯡꯕ ꯔꯤꯌꯦꯂꯤꯇꯤ ꯉꯁꯤ ꯃꯄꯥꯟ ꯊꯣꯛꯂꯛꯏꯕ ꯄꯣꯠꯁꯤ ꯑꯟꯗꯔꯁꯇꯦꯟ ꯇꯧꯕꯤꯔꯒ ꯉꯁꯤꯒꯤ ꯂꯩꯉꯥꯛ ꯁꯥꯁꯟ ꯌꯥꯎꯕꯤꯕ ꯄꯨꯝꯅꯃꯛꯅ ꯅꯈꯣꯏ ꯇꯧꯈꯤꯒꯦ ꯍꯥꯏꯕ꯭ꯔꯥ, ꯅꯠꯇ꯭ꯔꯒ ꯅꯈꯣꯏ ꯇꯁꯦꯡꯅ ꯄꯨꯟꯅ ꯃꯤꯌꯥꯝꯒꯤ, ꯂꯩꯕꯥꯛꯁꯤꯒꯤ, ꯃꯅꯤꯄꯨꯔꯒꯤ ꯇꯧꯔꯀꯥꯟꯗ ꯉꯁꯤꯒꯤ no NRC, no census support ꯇꯧꯒꯦ ꯍꯥꯏꯕ꯭ꯔꯥ, no delimitation before NRC censusꯁꯤ ꯇꯧꯁꯤ ꯍꯥꯏꯕ꯭ꯔꯥ? ꯑꯗꯨꯒ ꯃꯤꯌꯥꯝ ꯃꯅꯤꯄꯨꯔꯒꯤ ꯈꯣꯜꯂꯥꯎꯁꯦ, voice of the people, voice of God ꯍꯥꯏꯅ ꯃꯌꯥꯝꯅ ꯍꯥꯏꯅꯔꯤꯁꯦ, ꯁꯤꯒꯤ ꯄꯣꯠꯁꯦ ꯑꯩꯈꯣꯏ ꯏꯂꯦꯛꯇꯦꯠ ꯑꯃ ꯑꯣꯏꯅ, ꯃꯤꯌꯥꯝꯒꯤ ꯃꯤꯍꯨꯠ ꯑꯃ ꯑꯣꯏꯅ, ꯃꯤꯌꯥꯝꯒꯤ ꯊꯧꯗꯥꯡ ꯂꯧꯕ ꯄꯥꯈꯣꯜꯂꯣꯏꯁꯤꯡ ꯑꯣꯏꯅ ꯑꯩꯈꯣꯏ ꯁꯄꯣꯔꯠ ꯇꯧꯁꯤ ꯍꯥꯏꯕ꯭ꯔꯥ ꯍꯥꯏꯕꯁꯦ, ꯃꯁꯤ ꯃꯈꯣꯏꯗ ꯑꯣꯟꯁꯤꯜꯂꯒ ꯂꯩꯉꯥꯛ ꯃꯁꯦꯟ ꯑꯣꯏꯔꯒꯁꯨ ꯍꯪꯕꯤꯌꯨ꯫ ꯑꯗꯨꯒ ꯇꯁꯦꯡꯅ ꯂꯩꯕꯥꯛ ꯃꯤꯌꯥꯝꯒꯤ ꯇꯨꯡꯒꯤ ꯐ꯭ꯌꯨꯆꯔ ꯖꯦꯅꯦꯔꯦꯁꯟꯁꯤꯡꯒꯤꯗꯃꯛꯇ ꯊꯕꯛ ꯇꯧꯅꯕ ꯍꯣꯠꯅꯕ ꯏꯟꯗꯤꯕꯤꯖꯨꯋꯦꯜ ꯁ꯭ꯇꯦꯛꯍꯣꯜꯗꯔꯁ ꯃꯌꯥꯝ, ꯅꯠꯇ꯭ꯔꯒ ꯑꯦꯛꯇꯤꯚꯤꯁ, ꯅꯠꯇ꯭ꯔꯒ ꯁꯣꯁꯤꯌꯦꯜ ꯋꯥꯔꯀꯔꯁ ꯃꯌꯥꯝ, ꯅꯠꯇ꯭ꯔꯒ ꯏꯂꯦꯛꯇꯦꯠ ꯃꯔꯛꯇ ꯌꯥꯎꯕ ꯃꯌꯥꯝꯁꯤ ꯃꯤ ꯇꯁꯦꯡꯅ ꯍꯥꯏꯔꯒꯗꯤ ꯕꯂꯤꯒꯤ ꯍꯥꯃꯦꯡ ꯇꯥꯅꯕ ꯍꯣꯠꯅꯕ, ꯑꯗꯨꯒ ꯇꯁꯦꯡꯅ ꯑꯋꯥꯐꯝꯗ ꯇꯥꯅꯕ ꯍꯣꯠꯅꯕꯒꯤ ꯄꯣꯠ ꯇꯥꯍꯟꯅꯕ ꯍꯣꯠꯅꯕꯗꯤ ꯍꯣꯠꯅꯕꯤꯒꯅꯨꯅ ꯑꯩ ꯁꯨꯃꯥꯏꯅ ꯑꯔꯣꯏꯕ ꯑꯄꯤꯜ ꯑꯣꯏꯅ ꯉꯁꯤꯒꯤ ꯄ꯭ꯔꯦꯖꯦꯟꯠ ꯒꯚꯔꯟꯃꯦꯟꯠꯀꯤ ꯃꯊꯛꯇ ꯉꯁꯤꯒꯤ ꯄꯥꯎꯔꯩꯂꯥꯜ ꯍꯥꯎꯀꯤꯞꯅ ꯊꯝꯃꯛꯏꯕ "Increase of the Kuki villages are due to genocide by the NSCN-IM" ꯍꯥꯏꯕ ꯇꯣꯄꯤꯛꯇ ꯉꯁꯤ ꯈꯟꯅꯔꯤꯕ ꯄꯣꯠꯁꯤꯒꯤ ꯑꯔꯣꯏꯕ ꯋꯥꯍꯩ ꯑꯣꯏꯅ ꯑꯩ ꯁꯨꯃꯥꯏꯅ ꯊꯝꯖꯒꯦ꯫ ꯌꯥꯝ ꯐꯖꯕ ꯋꯥꯐꯝꯅꯤ꯫ ꯍꯧꯖꯤꯛ ꯂꯩꯔꯤꯕ ꯐꯤꯕꯝꯁꯤꯗ ꯃꯅꯤꯄꯨꯔꯒꯤ ꯑꯔꯨ ꯑꯔꯨꯕ ꯏꯁꯨ ꯃꯌꯥꯝꯗ ꯑꯩꯈꯣꯏꯒꯤ ꯄꯥꯎꯔꯩꯂꯣꯟ ꯍꯥꯎꯀꯤꯞꯅ ꯃꯃꯥꯡꯗ ꯃꯅꯤꯄꯨꯔ ꯀꯥꯏꯕ ꯌꯥꯕ ꯋꯥꯐꯝ ꯀꯌꯥ ꯑꯃ ꯐꯣꯡꯗꯣꯛꯈ꯭ꯔꯕꯁꯨ, ꯍꯧꯖꯤꯛ ꯃꯈꯥ ꯇꯥꯅ ꯁꯥꯟꯇꯤ ꯂꯥꯛꯄꯒꯤ ꯐꯤꯕꯝꯗ ꯆꯪꯕ ꯌꯥꯔꯝꯗꯕ, ꯆꯠꯄ ꯌꯥꯔꯝꯗꯕ ꯃꯐꯝꯁꯤꯡ ꯍꯟꯖꯤꯜꯂꯛꯑꯕꯁꯨ, ꯑꯩꯈꯣꯏ ꯅꯦꯁꯅꯦꯜ ꯍꯥꯏꯋꯦꯁꯤꯡꯗ ꯉꯔꯥꯡꯗꯒꯤ ꯆꯠꯇꯨꯅ ꯑꯩꯈꯣꯏ ꯅꯣꯔꯃꯦꯜꯁꯤꯒꯤ ꯐꯤꯕꯝ ꯑꯃꯗ ꯂꯥꯛꯂꯕꯁꯨ, ꯃꯍꯥꯛꯅ ꯍꯥꯏꯔꯤꯕ, ꯐꯣꯡꯗꯣꯛꯂꯤꯕ ꯋꯥꯐꯝꯁꯤꯡ ꯑꯁꯤꯗꯤ ꯃꯤꯌꯥꯝꯗ ꯑꯩꯈꯣꯏꯒꯤ ꯂꯥꯟꯅ ꯂꯝꯖꯤꯡꯕ ꯑꯗꯨꯒꯨꯝꯕ ꯌꯥꯕ ꯋꯥꯐꯝꯁꯤꯡ, ꯑꯩꯈꯣꯏꯒꯤ ꯏꯂꯤꯒꯦꯜ ꯏꯃꯤꯒ꯭ꯔꯦꯁꯟ ꯂꯩ ꯍꯥꯏꯕꯒꯤ ꯄ꯭ꯔꯨꯐ ꯃꯌꯥꯝ ꯑꯃ ꯃꯃꯥꯡꯗ ꯂꯩꯈ꯭ꯔꯕꯁꯤ ꯍꯧꯖꯤꯛ ꯂꯩꯇꯦ ꯍꯥꯏꯕꯅꯆꯤꯡꯕ ꯋꯥꯐꯝꯁꯤꯡ ꯐꯣꯡꯗꯣꯛꯂꯤꯕ, ꯃꯤꯅꯝꯕ ꯃꯌꯥꯝ ꯑꯃ ꯊꯝꯍꯜꯂꯕ ꯑꯗꯨꯒꯨꯝꯕ ꯋꯥꯐꯝ ꯃꯌꯥꯝ ꯐꯣꯡꯗꯣꯛꯂꯤꯕꯁꯤ ꯃꯅꯤꯄꯨꯔ ꯂꯩꯉꯥꯛꯅ ꯃꯥꯒꯤ ꯃꯊꯛꯇ ꯂꯧꯈꯠꯐꯝ ꯊꯣꯛꯄ ꯑꯦꯛꯁꯟꯁꯤꯡ ꯂꯧꯈꯠꯄ ꯇꯉꯥꯏ ꯐꯗꯦ ꯍꯥꯏꯕꯗꯨꯅꯤ꯫